ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯃꯔꯨꯞ ꯃꯉꯥ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯃꯔꯨꯞ ꯃꯉꯥ꯫ ꯑꯌꯨꯛ ꯌꯦꯟꯗꯥ ꯉꯟꯅ ꯍꯧꯒꯠꯇꯨꯅ ꯉꯥꯟꯕ ꯃꯥꯒꯤ ꯃꯍꯧꯁꯥꯒꯤ ꯃꯍꯧꯁꯥ ꯃꯔꯨꯞ ꯃꯄꯥꯡꯁꯤꯡꯒ ꯆꯤꯡꯗ ꯀꯥꯗꯨꯅ ꯁꯤꯡ ꯆꯟꯕ ꯂꯥꯛꯂꯤ꯫ ꯅꯥꯎꯕꯅ, "ꯚꯥꯏ, ꯁꯤꯡꯒꯁꯦ ꯂꯩꯁꯤꯜꯂꯛꯇ꯭ꯔꯦꯗ ꯑꯩꯈꯣꯏꯅ ꯆꯟꯃꯟꯗꯅ꯫" ꯃꯥꯂꯦꯝꯅ, "ꯁꯣꯝꯗ ꯑꯣꯏꯅ ꯆꯠꯁꯤꯜꯂꯛꯎ, ꯈꯔ ꯂꯩꯔꯝꯗꯧ ꯃꯥꯜꯂꯤ꯫" ꯊꯦꯝꯕꯅ, "ꯏꯁ, ꯅꯪꯒꯤ ꯅꯥꯇꯣꯟ ꯆꯔꯥꯏꯗꯗ ꯈꯛ ꯅꯠꯇꯦꯅꯦ ꯐꯔꯤꯁꯦ, ꯍꯥ? ꯁꯤꯡ ꯆꯟꯕꯗꯁꯨ ꯐꯩꯅꯦ꯫" ꯃꯥꯂꯦꯝꯅ, "ꯌꯥꯔꯦ, ꯅꯃꯤꯠ ꯑꯔꯥꯎꯕꯗꯣ ꯌꯦꯡꯕ ꯉꯝꯗ꯭ꯔꯣ?" ꯊꯦꯝꯕꯅ, "ꯑꯩꯒꯤ ꯑꯔꯥꯎꯕ ꯃꯤꯠꯁꯤꯗꯒꯤꯗꯤꯅꯦ, ꯅꯪꯒꯤ ꯑꯆꯧꯕ ꯅꯥꯇꯣꯟꯗꯨꯅꯅꯦ ꯍꯦꯜꯂꯤꯅꯦ ꯀꯥꯟꯅꯕꯁꯦ꯫" ꯉꯥꯟꯕꯅ, "ꯌꯥꯔꯦ, ꯌꯥꯔꯦ, ꯂꯦꯞꯄꯣ꯫ ꯂꯥꯛꯏꯕ ꯊꯕꯛꯁꯤꯒꯅꯦ ꯅꯕꯥꯅꯤꯅ ꯇꯧꯔꯛꯏꯗꯣ ꯃꯇꯥꯡ ꯌꯥꯝ ꯆꯥꯗꯦ꯫" ꯁꯨꯝꯅ ꯂꯥꯛꯏꯕ ꯃꯌꯥꯝꯗꯨ ꯁꯤꯡ ꯈꯔ ꯆꯟꯅꯔꯒ ꯂꯦꯝꯕꯅ, "ꯚꯥꯏ, ꯉꯁꯤꯗꯤ ꯁꯤꯅ ꯂꯣꯏꯁꯤꯜꯂꯁꯤ꯫ ꯃꯇꯝꯁꯤꯁꯨ ꯊꯦꯡꯖꯤꯜꯂꯛꯂꯦ꯫ ꯑꯩ ꯌꯨꯝꯗꯁꯨ ꯊꯕꯛ ꯑꯃ ꯂꯩꯍꯧꯋꯤ ꯉꯁꯤꯗꯤ꯫" ꯉꯥꯟꯕꯅ, "ꯍꯣꯏ, ꯑꯗꯣ ꯈꯔꯁꯨ ꯉꯟꯅ ꯂꯣꯏꯁꯤꯜꯂꯕꯅꯤꯅꯅꯦ, ꯍꯣꯔꯦꯟ ꯅꯨꯃꯤꯗꯥꯡ ꯋꯥꯏꯔꯝꯗꯣ ꯂꯝꯄꯥꯛꯇ ꯉꯥꯏꯍꯥꯛ ꯊꯣꯛꯅꯔꯛꯑꯣ꯫ ꯀꯨꯏꯔꯦ ꯐꯖꯅꯒ ꯑꯗꯨꯃꯥꯏꯅꯒ ꯐꯝꯗꯕ꯫" ꯅꯥꯎꯕꯅ, "ꯊꯣꯛꯂꯛꯀꯦ, ꯊꯣꯛꯂꯛꯀꯦ꯫" ꯁꯤ ꯍꯥꯏꯅꯗꯨꯅ ꯃꯔꯨꯞ ꯃꯉꯥ ꯑꯗꯨ ꯆꯤꯡꯗꯒꯤ ꯀꯨꯝꯊꯔꯛꯂꯤ꯫ ꯑꯁꯨꯝꯅ ꯃꯈꯣꯏꯁꯤꯡꯗꯨ ꯃꯥꯒꯤ ꯃꯥꯒꯤ ꯃꯌꯨꯝ ꯇꯝꯅ ꯆꯠꯅꯈ꯭ꯔꯦ꯫ ꯉꯥꯟꯕꯁꯨ ꯃꯌꯨꯝ ꯌꯧꯔꯗꯨꯅ ꯄꯨꯔꯛꯂꯤꯕ ꯁꯤꯡꯕꯨꯜ ꯑꯗꯨ ꯅꯤꯡꯊꯤꯅ ꯊꯝꯂꯒ ꯏꯔꯨꯖꯕ ꯆꯪꯈ꯭ꯔꯦ꯫ ꯅꯨꯃꯤꯗꯥꯡ ꯋꯥꯏꯔꯝꯒꯤ ꯄꯨꯡ 5ꯃꯨꯛ ꯇꯥꯔꯛꯄ ꯑꯗꯨꯋꯥꯏꯗꯅꯤ ꯃꯔꯨꯞ ꯃꯉꯥ ꯑꯗꯨ ꯂꯝꯄꯥꯛꯇꯨꯗ ꯄꯨꯟꯅ ꯅꯨꯡꯉꯥꯏꯔꯕ ꯋꯥꯔꯤ ꯀꯌꯥ ꯁꯥꯗꯨꯅ ꯐꯝꯂꯤ꯫ ꯅꯨꯃꯤꯠ ꯈꯨꯗꯤꯡꯒꯤ ꯊꯦꯡꯅꯩ ꯍꯥꯏꯖꯕꯒꯤ ꯋꯥꯅꯤ꯫ ꯑꯁꯨꯝꯅ ꯅꯨꯡꯉꯥꯏꯅ ꯄꯨꯟꯕ ꯐꯪꯗꯕꯗꯤ ꯀꯨꯏꯔꯕꯅꯤ꯫ ꯊꯕꯛ ꯁꯨꯔꯨꯕꯒꯤ ꯋꯥꯕꯅ ꯃꯔꯨꯞꯁꯤꯡꯗꯨ ꯅꯣꯡꯃꯇ ꯄꯨꯟꯅ ꯊꯕꯛ ꯁꯨꯔꯕꯁꯨ ꯁꯨꯝꯅ ꯋꯥꯈꯜ ꯅꯨꯡꯉꯥꯏꯕ ꯉꯝꯗꯦ꯫ ꯉꯥꯟꯕꯅ, "ꯏꯇꯥꯎ ꯃꯌꯥꯝ, ꯑꯩ ꯀꯩꯅꯣꯝꯇ ꯍꯥꯏꯒꯦꯅꯦ꯫" ꯃꯥꯂꯦꯝꯅ, "ꯀꯔꯤꯅꯣ ꯅꯪꯅ ꯑꯃꯨꯛ ꯇꯧꯔꯛꯏꯁꯤꯅ? ꯍꯥꯏꯒꯦꯗꯅ ꯑꯃꯨꯛ ꯇꯧꯗ꯭ꯔꯁꯨ ꯍꯥꯏꯗꯧꯗꯨ ꯗꯣꯡ ꯗꯣꯡ ꯍꯥꯏꯌꯨꯗꯅ꯫" ꯉꯥꯟꯕꯅ, ꯑꯩꯈꯣꯏꯁꯦ ꯁꯨꯃꯥꯏꯅ ꯅꯣꯡꯃꯒꯤ ꯁꯤꯡ ꯈꯔ ꯈꯔ ꯆꯟ ꯑꯐꯪ ꯑꯐꯪ ꯁꯨꯕꯁꯤꯅꯗꯤ ꯑꯩꯈꯣꯏꯗꯧ ꯃꯥꯟꯗꯦ꯫" ꯅꯥꯎꯕꯅ, "ꯁꯨꯃꯥꯏꯅ ꯑꯐꯪ ꯑꯐꯪ ꯁꯨꯗ꯭ꯔꯗꯤ ꯑꯩꯈꯣꯏ ꯈꯨꯜꯁꯤꯗ ꯀꯔꯤ ꯊꯕꯛꯄꯨ ꯂꯩꯒꯦ ꯏꯇꯥꯎ?" ꯊꯦꯝꯕꯅ, "ꯍꯣꯏ, ꯑꯩꯗꯤ ꯌꯨꯝꯒꯤ ꯃꯤꯅ ꯐꯥꯎꯕ ꯁꯨꯝꯅ ꯍꯤꯡꯕ ꯌꯥꯔꯣꯏꯗꯅ ꯉꯥꯡꯕꯗ ꯂꯣꯏꯔꯕꯅꯤ꯫ ꯁꯨꯐꯝ ꯂꯩꯇꯕ ꯑꯩ ꯈꯥꯡꯉꯕꯅꯤ꯫" ꯂꯦꯝꯕꯅ, "ꯑꯗꯣ ꯃꯇꯥꯡ ꯆꯥꯔꯤꯉꯩꯗ ꯋꯥ ꯑꯃꯇꯪ ꯍꯧꯗꯣꯛꯀꯦꯗꯅ꯫" ꯅꯥꯎꯕꯅ, "ꯍꯦꯔꯥ ꯅꯥꯕ, ꯅꯪꯁꯨ ꯑꯃꯨꯛ ꯇꯧꯔꯛꯑꯕ? ꯍꯥꯏꯗꯧꯗꯣ ꯗꯣꯡ ꯗꯣꯡ ꯍꯥꯏꯌꯨꯅꯦ꯫" "ꯅꯠꯇꯦ, ꯂꯩꯔꯤꯕꯁꯤꯗ ꯅꯪꯒꯤ ꯅꯇꯨꯒ ꯌꯥꯎꯕ꯭ꯔꯕ? ꯅꯠꯇ꯭ꯔꯒꯅ ꯀꯅꯥ ꯌꯥꯎꯒꯦ?" ꯂꯦꯝꯕꯅ, "ꯑꯩꯈꯣꯏꯒꯤ ꯈꯨꯜꯁꯤꯗꯗꯤ ꯑꯇꯣꯞꯄ ꯄꯩꯁꯥ ꯊꯣꯛꯄ ꯌꯥꯕ ꯊꯕꯛꯁꯨ ꯑꯃꯠꯇ ꯂꯩꯇꯦ꯫ ꯑꯗꯨꯅ ꯊꯪꯅꯕ ꯈꯨꯜꯁꯤꯡꯁꯤꯗꯅꯦ ꯑꯣꯏꯅ ꯆꯠꯇꯅ ꯊꯕꯛ ꯊꯤꯔꯨꯁꯤꯔꯣ?" ꯉꯥꯟꯕꯅ, "ꯅꯪꯅ ꯍꯥꯏꯗꯣ ꯌꯥꯕꯨꯗꯤ ꯌꯥꯏ, ꯑꯗꯨꯕꯨ ꯅꯨꯃꯤꯠ ꯈꯨꯗꯤꯡꯒꯤ ꯊꯪꯅꯕ ꯈꯨꯜ ꯇꯝꯅ ꯀꯔꯝꯅ ꯈꯣꯡꯅ ꯆꯠꯀꯗꯧꯔꯤꯕꯅꯣ ꯑꯩꯈꯣꯏꯗꯤ?" ꯅꯥꯎꯕꯅ, "ꯂꯦꯝꯕ, ꯅꯪꯒꯤ ꯋꯥꯈꯜꯂꯣꯟꯗꯨ ꯌꯥꯝ ꯐꯖꯩ, ꯑꯗꯨꯕꯨ ꯑꯩꯈꯣꯏꯒꯤꯗꯤ ꯁꯟ ꯒꯥꯔꯤ ꯑꯃ ꯐꯥꯎ ꯂꯩꯕ ꯅꯠꯇꯦ꯫ ꯑꯗꯨꯒꯤꯁꯨ ꯃꯊꯛꯇ ꯊꯪꯅꯕ ꯈꯨꯜ ꯇꯝꯅ ꯆꯠꯄ ꯍꯥꯏꯁꯦ ꯑꯔꯥꯏꯕ ꯅꯠꯇꯦꯅꯦ꯫" ꯃꯥꯂꯦꯝꯅ, "ꯑꯗꯨ ꯑꯣꯏꯔꯒꯅ ꯎ ꯌꯥꯟꯕ ꯑꯣꯏꯅ ꯆꯠꯂꯁꯤꯔꯣ?" ꯊꯦꯝꯕꯅ, "ꯑꯗꯨꯁꯨ ꯌꯥꯏꯅꯦ, ꯄꯩꯁꯥꯁꯨ ꯊꯣꯛꯀꯅꯤ꯫" ꯉꯥꯟꯕꯅ, "ꯑꯗꯨꯗꯤ ꯀꯔꯝꯕ ꯆꯤꯡꯗ ꯆꯠꯇꯣꯏꯕ?" ꯊꯦꯝꯕꯅ, "ꯑꯩꯈꯣꯏ ꯑꯋꯥꯡ ꯊꯪꯕꯗ ꯂꯩꯕ ꯆꯤꯡꯁꯦ ꯃꯤ ꯀꯅꯥꯁꯨ ꯆꯠꯅꯗꯦ꯫ ꯆꯤꯡꯈꯣꯡꯗꯒꯤ ꯌꯦꯡꯕꯗ ꯎ ꯑꯆꯧ ꯑꯆꯧꯕꯁꯨ ꯌꯥꯝꯅ ꯍꯧꯋꯦꯅ ꯍꯥꯏꯅꯩ꯫" ꯅꯥꯎꯕꯅ, "ꯑꯗꯨꯅ ꯐꯔꯅꯤ, ꯑꯗꯨꯃꯥꯏꯅ ꯇꯧꯔꯁꯤ꯫" ꯉꯥꯟꯕꯅ, "ꯑꯩꯈꯣꯏꯒꯤꯁꯦ ꯆꯠꯄ ꯇꯥꯔꯕꯁꯨ ꯁꯟ ꯒꯥꯔꯤ ꯑꯃꯗꯤ ꯆꯪꯅꯤ, ꯀꯃꯥꯏꯅ ꯇꯧꯗꯣꯏꯅꯣ?" ꯃꯥꯂꯦꯝꯅ, "ꯑꯗꯨꯒꯤꯗꯤ ꯋꯥꯔꯨꯔꯅꯨ, ꯑꯩꯈꯣꯏ ꯕꯥꯆꯧ ꯍꯣꯏꯒꯤꯗꯨ ꯋꯥꯏꯔꯛꯂꯒꯦ, ꯍꯜꯂꯛꯂꯒ ꯑꯋꯥꯃꯟ ꯄꯤꯒꯦ ꯍꯥꯏꯔꯒ ꯂꯣꯏꯔꯦ꯫" ꯁꯨꯝꯅ ꯃꯔꯨꯞ ꯃꯉꯥꯗꯨ ꯊꯕꯛꯁꯤ ꯍꯌꯦꯡꯗꯒꯤ ꯍꯧꯔꯁꯤ ꯍꯥꯏꯅꯗꯨꯅ ꯃꯌꯨꯝ ꯃꯌꯨꯝ ꯆꯪꯅꯈ꯭ꯔꯦ꯫ ꯅꯨꯃꯤꯗꯥꯡꯒꯤ ꯃꯇꯝꯅꯤ꯫ ꯉꯥꯟꯕ ꯃꯃꯥꯗ ꯊꯕꯛ ꯆꯠꯅꯕ ꯍꯥꯏꯔꯤ꯫ ꯉꯥꯟꯕꯅ, "ꯏꯃꯥ, ꯑꯩ ꯍꯌꯦꯡꯗꯒꯤ ꯊꯕꯛ ꯆꯠꯂꯒꯦꯗꯅ ꯈꯜꯂꯤ꯫" ꯏꯕꯦꯝꯍꯜꯅ, "ꯍꯣꯏ, ꯍꯣꯏ, ꯀꯔꯤꯗꯤ ꯎꯄꯥꯏ ꯂꯩ, ꯁꯨꯕ ꯇꯥꯕꯅꯤ꯫ ꯂꯥꯏꯔꯕ ꯑꯩꯈꯣꯏꯗꯤ ꯁꯨꯕ ꯂꯦꯞꯄ ꯌꯥꯗꯦꯀꯣ꯫" ꯉꯥꯟꯕꯅ, "ꯑꯗꯣ ꯏꯃꯥ, ꯈꯔꯗꯤ ꯀꯨꯏꯔꯛꯀꯅꯤ꯫" ꯏꯕꯦꯝꯍꯜꯅ, "ꯀꯌꯥꯝ ꯀꯨꯏꯗꯧꯔꯤꯕꯅꯣꯅꯦ?" ꯉꯥꯟꯕꯅ, "ꯏꯃꯥ, ꯃꯐꯝꯗꯨ ꯍꯥꯟꯅꯁꯨ ꯑꯃꯨꯛ ꯐꯥꯎ ꯆꯠꯇ꯭ꯔꯤ꯫ ꯑꯗꯨꯅ ꯃꯐꯝ ꯑꯗꯨ ꯐꯥꯎ ꯆꯠꯄꯗ ꯅꯨꯃꯤꯠ ꯑꯃꯅꯤꯗꯤ ꯆꯪꯒꯅꯤ꯫ ꯑꯗꯨꯒ ꯂꯩꯐꯝ ꯆꯥꯐꯝ ꯌꯦꯡꯂꯤꯉꯩ ꯃꯇꯝꯗꯗꯤ ꯑꯗꯨꯝ ꯆꯪꯗꯧꯔꯤ ꯄꯣꯠꯅꯤꯗ꯫" ꯏꯕꯦꯝꯍꯜꯅ, "ꯍꯣꯏꯅꯦ, ꯅꯣꯏꯅ ꯑꯃꯨꯛ ꯐꯥꯎꯕ ꯆꯠꯇ꯭ꯔꯤꯕ ꯃꯐꯝ ꯍꯥꯏꯔꯤꯁꯤꯕꯨ ꯀꯔꯥꯏꯗꯅꯣꯅꯦ?" ꯉꯥꯟꯕꯅ, "ꯑꯩꯈꯣꯏꯒꯤ ꯑꯋꯥꯡ ꯊꯪꯕꯗ ꯂꯩꯔꯤꯕ ꯆꯤꯡꯁꯤꯗꯅꯤ, ꯏꯃꯥ꯫" ꯏꯕꯦꯝꯍꯜꯅ, "ꯑꯣ, ꯑꯗꯨ ꯀꯨꯏꯗꯤ ꯀꯨꯏꯔꯛꯀꯅꯨꯀꯣ, ꯏꯃꯥꯁꯨ ꯌꯨꯝꯁꯤꯗ ꯏꯆꯥꯒꯤ ꯃꯁꯛ ꯎꯗꯅ ꯂꯩꯕꯗꯨ ꯅꯨꯡꯉꯥꯏꯇꯦ꯫" ꯉꯥꯟꯕꯅ, "ꯀꯨꯏꯔꯣꯏꯗ ꯏꯃꯥ, ꯑꯩꯈꯣꯏꯁꯨ ꯁꯦꯜ ꯈꯔ ꯄꯥꯏꯔꯒꯗꯕꯅꯤ ꯁꯤꯗꯩꯗꯤ꯫ ꯏꯕꯦꯝꯍꯜꯗꯣ ꯃꯆꯥꯒꯤ ꯋꯥ ꯑꯗꯨꯗ ꯃꯣꯃꯣꯟ ꯃꯤꯅꯣꯛ ꯑꯃ ꯇꯧꯖꯩ꯫" ꯑꯁꯨꯝꯅ ꯅꯨꯃꯤꯗꯥꯡꯗꯨꯃꯁꯨ ꯍꯧꯈ꯭ꯔꯦ꯫ ꯃꯊꯪꯒꯤ ꯅꯨꯃꯤꯠ ꯑꯉꯥꯟꯕ ꯑꯃꯗꯤ ꯃꯥꯒꯤ ꯃꯔꯨꯞꯁꯤꯡ ꯑꯗꯨ ꯃꯌꯨꯝ ꯃꯌꯨꯝ ꯃꯤꯑꯣꯏꯁꯤꯡꯗ ꯍꯥꯏꯔꯝꯗꯨꯅ ꯆꯤꯡꯗꯨ ꯆꯠꯅꯅꯕꯒꯤꯗꯃꯛ ꯈꯣꯡꯁꯥꯜꯂꯛꯂꯤ꯫ ꯂꯦꯝꯕꯅ, "ꯑꯩꯗꯤ ꯈꯜꯂꯨ ꯈꯜꯂꯨꯔꯒ ꯋꯥꯈꯜꯁꯦ ꯌꯥꯝ ꯅꯨꯡꯉꯥꯏꯗ꯫" ꯅꯥꯎꯕꯅ, "ꯁꯤꯌꯥ, ꯀꯔꯤꯒꯤꯅꯣ ꯅꯪꯅ ꯑꯗꯨꯛ ꯌꯥꯝꯅ ꯍꯔꯥꯎꯔꯤꯗꯨꯅ?" ꯂꯦꯝꯕꯅ, "ꯑꯩꯈꯣꯏꯁꯨ ꯄꯩꯁꯥ ꯄꯥꯏꯔꯅꯤꯗꯅ꯫" ꯊꯦꯝꯕꯅ, "ꯋꯥꯈꯜꯒꯗꯤ ꯌꯥꯏꯍꯦ ꯏꯕꯣ꯫" ꯃꯥꯂꯦꯝꯅ, "ꯉꯥꯏꯈꯣꯀꯣ ꯑꯃꯨꯛꯇ, ꯊꯕꯛ ꯐꯥꯎꯕ ꯍꯧꯗ꯭ꯔꯤ, ꯑꯗꯨꯒ ꯋꯥꯔꯤꯒꯗꯤ?" ꯉꯥꯟꯕꯅ, "ꯑꯩꯈꯣꯏꯒꯤꯁꯦ ꯀꯌꯥꯝ ꯋꯥꯠꯂꯤꯕꯖꯥꯠꯅꯣ?" ꯅꯥꯎꯕꯅ, "ꯌꯧꯗꯧꯔꯦ, ꯌꯧꯗꯧꯔꯦ, ꯉꯥꯏꯍꯥꯛ ꯇꯨꯝꯃꯨ꯫" ꯑꯁꯨꯝꯅ ꯃꯔꯨꯞ ꯃꯉꯥꯗꯨ ꯆꯤꯡꯗꯨꯒꯤ ꯆꯤꯡꯈꯣꯡ ꯌꯧꯁꯤꯜꯂꯛꯂꯤ꯫ ꯉꯥꯟꯕꯅ, "ꯁ꯭ꯋꯥꯏꯁꯤꯗꯤ ꯃꯤꯁꯨ ꯑꯃꯠꯇ ꯂꯩꯕ ꯎꯗꯦ꯫ ꯑꯩꯈꯣꯏꯗꯤ ꯀꯔꯣꯝꯗꯩ ꯀꯥꯒꯅꯤ? ꯆꯤꯡꯁꯤꯗ ꯁꯟ ꯒꯥꯔꯤꯁꯤꯁꯨ ꯁ꯭ꯋꯥꯏꯗ ꯊꯝꯃꯝꯕ ꯌꯥꯔꯣꯏ, ꯃꯤꯅ ꯑꯃꯨꯛ ꯍꯨꯔꯥꯟꯈ꯭ꯔꯗꯤ?" ꯅꯥꯎꯕꯅ, "ꯁꯣꯝꯗ ꯂꯝꯕꯤ ꯑꯃꯗꯤ ꯂꯩꯕ ꯃꯥꯜꯂꯤꯗ꯫" ꯑꯁꯨꯝꯅ ꯃꯣꯏꯅ ꯍꯥꯏꯅꯔꯤꯉꯩ ꯑꯍꯜ ꯅꯨꯄꯥ ꯑꯅꯤꯈꯛ ꯁꯥꯏꯀꯜ ꯑꯅꯤꯗ ꯆꯤꯡꯗꯨꯒꯤ ꯂꯝꯕꯤꯗꯤ ꯅꯠꯇꯕ ꯂꯧꯕꯨꯛ ꯇꯥꯕ ꯂꯝꯕꯤꯔꯣꯝꯗ ꯆꯠꯂꯤꯕꯗꯨ ꯎꯕꯗ ꯉꯥꯟꯕꯅ, "ꯑꯣ ꯏꯄꯨ, ꯑꯃꯨꯛꯇ ꯉꯥꯏꯕꯤꯈꯣꯕ꯫" ꯑꯍꯜ ꯑꯅꯤꯗꯨꯁꯨ ꯇꯥꯗꯨꯅ ꯀꯧꯔꯛꯂꯤꯕ ꯃꯥꯏꯀꯩ ꯑꯗꯣꯝꯗ ꯌꯦꯡꯂꯛꯂꯤ꯫ ꯉꯥꯟꯕꯁꯨ ꯑꯍꯜ ꯑꯅꯤꯗꯨꯒꯤ ꯃꯅꯥꯛꯇ ꯆꯦꯟꯁꯤꯜꯂꯛꯂꯤ꯫ ꯉꯥꯟꯕꯅ, "ꯏꯄꯨ, ꯁꯤꯒꯤ ꯆꯤꯡꯁꯤꯕꯨ ꯀꯔꯥꯏꯋꯥꯏꯗꯒꯤ ꯀꯥꯒꯦ?" ꯑꯍꯜ ꯑꯅꯤꯗꯨ ꯑꯃꯒ ꯑꯃꯒ ꯌꯦꯡꯅꯩ꯫ ꯑꯍꯜ ꯑꯃꯅ, "ꯏꯕꯨꯡꯉꯣ, ꯅꯈꯣꯏꯗꯤ ꯀꯔꯥꯏꯗꯒꯤꯅꯣ?" ꯉꯥꯟꯕꯅ, "ꯏꯄꯨ, ꯑꯩꯈꯣꯏꯁꯦ ꯊꯪꯅꯕ ꯈꯨꯜꯁꯤꯗꯒꯤꯅꯤ꯫" ꯑꯍꯜ ꯑꯃꯅ, "ꯅꯈꯣꯏꯗꯤ ꯀꯩꯗꯧꯕ ꯂꯥꯛꯄ ꯃꯐꯝꯁꯤꯗ?" "ꯏꯄꯨ, ꯑꯩꯈꯣꯏꯁꯦ ꯎ ꯌꯥꯟꯕ ꯂꯥꯛꯆꯕꯅꯤ꯫" ꯑꯍꯟꯗꯨꯅ, "ꯑꯗꯨ ꯏꯕꯨꯡꯉꯣ, ꯅꯈꯣꯏꯅ ꯂꯥꯛꯄꯗ ꯅꯈꯣꯏ ꯈꯨꯜꯗꯨꯒꯤ ꯑꯍꯟꯒꯗꯤ ꯑꯃꯠꯇ ꯍꯥꯏꯔꯝꯗꯕ꯭ꯔꯥ?" "ꯍꯥꯏꯖꯔꯝꯃꯤ ꯏꯄꯨ, ꯏꯃꯨꯡ ꯃꯅꯨꯡꯒꯤ ꯃꯤ ꯈꯨꯗꯤꯡꯗ ꯍꯥꯏꯔꯝꯗꯨꯅ ꯂꯥꯛꯆꯕꯅꯤ꯫" ꯑꯍꯜꯗꯨꯅ, "ꯏꯁ, ꯑꯣꯟꯊꯣꯛꯄꯅꯤꯗ꯫" ꯉꯥꯟꯕꯅ, "ꯀꯩꯗꯧꯔꯒꯦ ꯏꯄꯨ, ꯆꯤꯡꯁꯤꯕꯨ ꯈꯣꯡ ꯂꯝꯕꯤꯒ ꯑꯃꯠꯇ ꯂꯩꯇ꯭ꯔꯕ꯭ꯔꯣ?" ꯑꯍꯟꯗꯨꯅ, "ꯏꯕꯨꯡꯉꯣ, ꯅꯈꯣꯏ ꯆꯤꯡꯁꯤꯗ ꯀꯥꯗꯨꯅ ꯎ ꯌꯥꯟꯕ ꯍꯥꯏꯕꯗꯨ ꯌꯥꯝꯅ ꯅꯨꯡꯉꯥꯏꯔꯣꯏꯗ꯫ ꯆꯤꯡꯁꯤ ꯃꯤꯑꯣꯏ ꯀꯅꯥꯅꯁꯨ ꯀꯥꯟꯅꯗ꯭ꯔꯕꯅꯤꯅ ꯃꯐꯝꯁꯤ ꯀꯔꯤꯅꯣꯃꯗꯤ ꯇꯧꯕꯅꯤ꯫ ꯃꯃꯥꯡꯗꯁꯨ ꯃꯤꯑꯣꯏ ꯀꯌꯥ ꯑꯃ ꯂꯥꯛꯑꯝꯃꯤ ꯆꯤꯡꯁꯤꯗ, ꯑꯗꯨꯕꯨ ꯈꯨꯗꯣꯡꯊꯤꯕ ꯇꯥꯕ ꯅꯠꯇꯅ ꯑꯇꯣꯞꯄ ꯀꯔꯤꯁꯨ ꯀꯥꯟꯅꯕ ꯐꯪꯕꯗꯤ ꯂꯩꯈꯤꯗꯦꯗꯣ꯫ ꯑꯗꯨꯅꯅꯦ, ꯅꯈꯣꯏꯁꯨ ꯍꯜꯂꯣꯀꯣ꯫" ꯁꯤ ꯍꯥꯏꯔꯒ ꯑꯍꯜ ꯑꯅꯤꯗꯨ ꯆꯠꯈꯤꯒꯦ ꯇꯧꯏ꯫ ꯉꯥꯟꯕꯅ, "ꯏꯄꯨ, ꯑꯗꯨꯃꯛ ꯍꯥꯏꯕꯤꯔꯝꯃꯨ꯫ ꯑꯩꯈꯣꯏ ꯊꯣꯛꯂꯛꯄ ꯈꯨꯗꯤꯡꯃꯛ ꯊꯦꯡꯅꯖꯔꯒꯦ꯫" ꯑꯍꯜ ꯑꯅꯤꯗꯨꯁꯨ ꯇꯧꯅꯨ ꯇꯧꯅꯨ ꯍꯥꯏꯗꯅ ꯐꯅ ꯀꯟꯅ ꯍꯥꯏꯖꯩ꯫ ꯑꯗꯨꯕꯨ ꯉꯥꯟꯕꯅ ꯍꯦꯛ ꯉꯝꯗꯅ ꯑꯍꯜ ꯑꯅꯤꯗꯨ ꯂꯝꯕꯤ ꯇꯥꯛꯂꯛꯂꯤ꯫ ꯀꯔꯤꯒꯨꯝꯕ ꯑꯃꯗꯤ ꯊꯣꯛꯂꯅꯤ ꯍꯥꯏꯕꯗꯤ ꯃꯄꯨꯛꯅꯤꯡꯗ ꯆꯤꯡꯅꯔꯕꯅꯤ꯫ ꯑꯗꯨꯕꯨ ꯀꯔꯤꯗꯤ ꯎꯄꯥꯏ ꯂꯩ, ꯍꯥꯏꯔꯕꯁꯨ ꯌꯥꯗ꯭ꯔꯕꯅꯤꯅ꯫ ꯑꯁꯨꯝꯅ ꯉꯥꯟꯕꯁꯨ ꯃꯇꯥꯎ ꯃꯌꯥꯝ ꯂꯩꯔꯤꯕꯗꯨ ꯌꯧꯔꯛꯇꯨꯅ ꯉꯥꯟꯕꯅ, "ꯚꯥꯏ, ꯁꯣꯝꯗ ꯈꯔ ꯆꯠꯂꯒ ꯂꯩ" ꯍꯥꯏ꯫ ꯅꯥꯎꯕꯅ, "ꯀꯔꯤꯅꯣ ꯅꯪꯅ ꯑꯗꯨꯛ ꯌꯥꯝꯅ ꯀꯨꯏꯅ ꯁꯥꯔꯛꯏꯕ ꯋꯥꯔꯤꯗꯨꯅ? ꯑꯩꯈꯣꯏꯗꯤ ꯅꯪ ꯊꯅꯝꯂꯒ ꯆꯤꯡꯁꯤ ꯀꯥꯔꯁꯤꯔꯕꯨꯛ ꯇꯧꯔꯝꯂꯕꯅꯤ꯫" ꯉꯥꯟꯕꯅ, "ꯚꯥꯏ, ꯑꯗꯣ ꯑꯍꯜ ꯑꯅꯤꯗꯨꯅ ꯍꯥꯏꯔꯛꯄꯗꯅꯦ, ꯆꯤꯡꯁꯤ ꯀꯅꯥꯁꯨ ꯆꯪꯅꯗꯦ, ꯃꯁꯤꯒꯤ ꯆꯤꯡꯁꯤ ꯀꯩꯅꯣꯝ ꯇꯧꯏ ꯍꯥꯏꯅꯦ꯫" ꯊꯦꯝꯕꯅ, "ꯁꯦꯁ, ꯋꯥꯔꯤꯒꯗꯤ ꯅꯪꯒꯤꯁꯦ ꯑꯩꯈꯣꯏ ꯀꯤꯍꯜꯂꯤꯕ ꯀꯥꯏꯗꯨꯔꯣ ꯚꯥꯏ?" ꯃꯥꯂꯦꯝꯅ, "ꯚꯥꯏ, ꯑꯩꯗꯤ ꯀꯤꯕꯕꯨ ꯍꯧꯔꯦꯅꯦ" ꯍꯥꯏꯔꯒ ꯑꯃꯨꯛ ꯅꯣꯛꯏ꯫ ꯁꯨꯝꯅ ꯋꯥꯔꯤ ꯁꯥꯗꯨꯅ ꯂꯥꯛꯄꯅ ꯆꯤꯡꯗꯨꯒꯤ ꯃꯊꯛ ꯌꯧꯅ ꯀꯥꯅꯅꯕ ꯂꯝꯕꯤꯗꯨ ꯊꯦꯡꯅꯔꯕꯗ ꯅꯥꯎꯕꯅ, "ꯐꯖꯔꯦ ꯁꯤꯒꯤ ꯂꯝꯕꯤꯁꯤ, ꯆꯥꯎꯗꯤ ꯆꯥꯎꯏꯕꯨ ꯁꯨꯛꯄꯗꯗꯤ ꯂꯣꯏꯔꯦꯅꯦ꯫" ꯉꯥꯟꯕꯅ, "ꯃꯇꯝ ꯀꯨꯏꯅ ꯃꯤ ꯆꯪꯅꯗꯕꯒꯤ ꯑꯣꯏꯔꯝꯅꯤ꯫" ꯁꯟ ꯒꯥꯔꯤꯗꯨ ꯊꯧꯒꯠꯄ ꯌꯥꯕ ꯖꯒꯥ ꯐꯥꯎꯕ ꯊꯧꯒꯠꯂꯒ ꯅꯥꯎꯕꯅ, "ꯚꯥꯏ, ꯁ꯭ꯋꯥꯏꯗ ꯑꯣꯏꯅ ꯂꯩꯔꯁꯤ, ꯅꯥꯄꯤꯁꯤꯡꯁꯦ ꯑꯃꯨꯛꯇ ꯍꯥꯟꯅ ꯁꯦꯡꯗꯣꯛꯁꯤ, ꯅꯠꯇ꯭ꯔꯕꯗꯤ ꯀꯛꯐꯩꯅꯒ ꯆꯤꯛꯇꯅꯀꯣ꯫" ꯂꯦꯝꯕꯅ, "ꯄꯨꯔꯥ ꯁꯤꯗꯤ ꯀꯩꯅꯣꯅꯦ, ꯅꯥꯄꯤꯅꯤ ꯀꯥꯏꯅ ꯑꯩꯉꯣꯟꯗ ꯍꯦꯟꯅ ꯋꯥꯡꯕꯁꯨ ꯌꯥꯎꯏꯅꯦ꯫" ꯊꯦꯝꯕꯅ, "ꯌꯥꯔꯦ ꯑꯣꯖꯥ, ꯅꯦꯝꯃꯤꯕ ꯈꯨꯅꯦꯝꯗꯨꯒ꯫" ꯂꯦꯝꯕꯅ, "ꯍꯣꯏ, ꯍꯣꯏ, ꯑꯩ ꯀꯔꯤꯝ ꯍꯥꯏꯗꯦ꯫" ꯁꯨꯝꯅ ꯃꯔꯨꯞ ꯃꯉꯥꯗꯣ ꯍꯔꯥꯎ ꯍꯔꯥꯎ ꯅꯥꯄꯤꯁꯤꯡꯗꯣ ꯁꯦꯡꯗꯣꯛꯂꯕ ꯇꯨꯡꯗ, ꯃꯐꯝ ꯆꯥꯕ ꯑꯃ ꯌꯦꯡꯗꯨꯅ ꯃꯈꯣꯏꯅ ꯄꯨꯔꯛꯂꯤꯕ ꯄꯣꯠꯁꯤꯡ ꯑꯗꯨꯅ ꯃꯈꯣꯏꯅ ꯂꯩꯕ ꯌꯥꯅꯕꯒꯤ ꯃꯑꯣꯡꯗ ꯄꯤꯛꯇꯛꯅ ꯁꯥꯔꯕ ꯇꯨꯡꯗ, ꯉꯥꯟꯕꯅ, "ꯑꯗꯣ ꯊꯕꯛꯇꯤ ꯍꯌꯦꯡꯗꯒꯤ ꯍꯧꯁꯤ꯫" ꯅꯥꯎꯕꯅ, "ꯐꯤꯔꯣꯜ ꯃꯌꯥꯝꯗꯣ ꯑꯃꯨꯛꯇ ꯄꯨꯊꯣꯔꯛꯑꯣꯁꯤ, ꯁꯦꯝꯖꯤꯟꯅꯕ ꯇꯧꯁꯤ꯫" ꯁꯨꯝꯅ ꯃꯌꯥꯝꯗꯨ ꯄꯨꯟꯅ ꯊꯕꯛꯁꯤꯡꯁꯨ ꯇꯧꯃꯤꯟꯅꯗꯨꯅ ꯍꯧꯖꯤꯛꯇꯤ ꯃꯄꯨꯡ ꯐꯥꯅ ꯁꯦꯝꯕꯗꯨ ꯂꯣꯏꯈ꯭ꯔꯦ꯫ ꯁꯨꯝꯅ ꯅꯨꯃꯤꯗꯥꯡꯒꯤ ꯃꯇꯝ ꯑꯣꯏꯔꯗꯨꯅ ꯃꯔꯨꯞ ꯃꯉꯥꯗꯨ ꯃꯩꯅꯥꯛ ꯑꯗꯨꯗ ꯄꯨꯂꯞ ꯐꯝꯗꯨꯅ ꯋꯥꯔꯤ ꯇꯧꯔꯤ꯫ ꯊꯦꯝꯕꯅ, "ꯆꯥꯛꯁꯤ ꯈꯔ ꯊꯨꯅ ꯆꯥꯔꯒꯅꯦ ꯇꯨꯝꯅꯕ ꯇꯧꯁꯤ, ꯑꯩꯗꯤ ꯋꯥꯕꯅꯕ ꯂꯣꯏꯔꯦ꯫" ꯅꯥꯎꯕꯅ, "ꯍꯣꯏꯅꯦ, ꯊꯨꯅꯕ ꯇꯧꯔꯤꯕꯅꯤꯅꯦ, ꯑꯗꯨꯕꯨ ꯂꯣꯏꯌꯨ ꯌꯥꯗꯗꯨꯅ ꯇꯧꯔꯤꯕꯅꯤ꯫" ꯂꯦꯝꯕꯅ, "ꯍꯥꯏꯒꯨꯝꯗꯅ ꯑꯩꯗꯤ ꯏꯁꯥꯁꯦ ꯋꯥꯕꯒꯤꯔꯥ ꯅꯠꯇ꯭ꯔꯒꯅ ꯀꯔꯤꯒꯤꯅꯣ ꯈꯪꯗꯦ, ꯀꯩꯅꯣꯝ ꯏꯇꯧ ꯇꯧꯋꯦ ꯂꯥꯛꯄꯗꯒꯤ꯫" ꯉꯥꯟꯕꯅ, ꯍꯧꯔꯛꯑꯅꯤ ꯅꯪꯒꯤꯗꯤ꯫" ꯂꯦꯝꯕꯅ, "ꯍꯧꯔꯛꯄ ꯅꯠꯇꯦꯅꯦ ꯑꯩꯅ ꯍꯥꯏꯁꯤ꯫" ꯉꯥꯟꯕꯅ, "ꯍꯣꯏꯁꯦ, ꯆꯥꯛꯁꯦ ꯂꯣꯏꯔꯒ ꯆꯥꯁꯤ, ꯑꯗꯨꯒ ꯇꯨꯝꯅꯔꯁꯤ꯫" ꯉꯥꯏꯍꯥꯛ ꯂꯩꯔꯕ ꯃꯇꯨꯡ ꯆꯥꯛꯇꯨꯁꯨ ꯂꯣꯏꯗꯨꯅ ꯃꯌꯥꯝꯗꯨ ꯆꯥꯛ ꯆꯥꯊꯣꯛꯂꯒ ꯄꯣꯊꯥꯅꯕ ꯉꯁꯥꯏ ꯁꯦꯝꯈꯤꯕ ꯁꯪ ꯃꯆꯥ ꯑꯗꯨꯗ ꯃꯔꯨꯞ ꯃꯉꯥꯗꯨ ꯍꯤꯞꯄ ꯍꯧꯅꯈ꯭ꯔꯦ꯫ ꯁꯨꯝꯅ ꯉꯥꯏꯍꯥꯛꯀꯤ ꯃꯇꯨꯡ ꯉꯁꯥꯏ ꯈꯔ ꯋꯥꯈꯤꯕꯒ ꯃꯔꯨꯞ ꯃꯉꯥꯗꯨ ꯅꯨꯡꯉꯥꯏꯅ ꯇꯨꯝꯊꯅꯈ꯭ꯔꯦ꯫ ꯉꯥꯏꯍꯥꯛꯀꯤ ꯃꯇꯨꯡꯅꯤ ꯃꯈꯣꯏꯅ ꯂꯩꯔꯤꯕ ꯃꯐꯝꯗꯨ ꯇꯝꯅ ꯃꯈꯣꯡ ꯑꯅꯤꯃꯛꯇꯨꯁꯨ ꯑꯃꯠꯇ ꯌꯥꯎꯗꯦ, ꯃꯂꯪꯄꯥꯟꯗ ꯄꯥꯏꯗꯨꯅ ꯂꯥꯛꯂꯤꯕꯗꯨ꯫ ꯃꯈꯨꯠꯇꯨꯁꯨ ꯌꯦꯠ ꯊꯪꯕꯗꯨꯗꯤ ꯀꯦꯜꯂꯛꯀꯗꯕꯒꯤ ꯃꯑꯣꯡꯗ ꯊꯔꯥꯛ ꯊꯔꯥꯛ ꯌꯥꯜꯂꯒ ꯂꯩ꯫ ꯃꯃꯤꯠꯇꯨꯁꯨ ꯏꯈꯦꯡꯅ ꯄꯤꯔꯥꯡ ꯑꯣꯏꯗꯨꯅ ꯉꯥꯡꯁꯪ ꯉꯥꯡꯏ꯫ ꯁꯨꯝꯅ ꯃꯈꯣꯏꯅ ꯂꯩꯔꯤꯕꯗꯨꯒꯤ ꯃꯅꯥꯛꯇ ꯌꯧꯔꯛꯂꯒ ꯁꯪꯗꯨꯗ ꯃꯃꯤꯠꯇꯨ ꯈꯥꯅ ꯌꯦꯡꯏ꯫ ꯑꯗꯨꯒ ꯑꯃꯨꯛ ꯃꯈꯣꯏꯅ ꯄꯨꯔꯛꯄ ꯁꯟꯒꯥꯔꯤ ꯑꯗꯨꯒꯤ ꯃꯅꯥꯛ ꯇꯝꯅ ꯆꯪꯁꯤꯜꯂꯤ꯫ ꯑꯗꯨꯒ ꯁꯟꯒꯥꯔꯤ ꯑꯅꯤꯗꯨꯒꯤ ꯃꯅꯥꯛꯇꯨꯗ ꯃꯆꯤꯜ ꯇꯨꯝꯕ ꯎ ꯑꯅꯤꯈꯛꯅ ꯃꯇꯝ ꯑꯃꯈꯛꯇꯗ ꯑꯅꯤꯃꯛ ꯄꯨꯟꯅ ꯍꯥꯠꯂꯤ꯫ ꯁꯟ ꯑꯗꯨꯗꯒꯤ ꯇꯥꯔꯛꯄ ꯏꯈꯦꯡꯁꯤꯡꯗꯨ ꯃꯕꯨꯛ ꯄꯦꯟꯅ ꯊꯛꯆꯤꯜꯂꯤ꯫ ꯁꯨꯝꯅ ꯃꯐꯝꯗꯨ ꯑꯃꯨꯛ ꯊꯥꯗꯣꯛꯇꯨꯅ ꯆꯠꯈ꯭ꯔꯦ꯫ ꯅꯨꯃꯤꯠꯁꯤꯃꯗꯤ ꯃꯔꯨꯞ ꯃꯉꯥ ꯑꯗꯨꯗꯤ ꯂꯥꯏꯕꯛ ꯂꯩꯕ ꯍꯥꯏꯒꯗ꯭ꯔꯥ, ꯊꯋꯥꯏꯗꯨꯅ ꯀꯔꯤꯁꯨ ꯇꯧꯔꯝꯗ꯭ꯔꯤ꯫ ꯃꯈꯣꯏꯒꯤ ꯊꯋꯥꯏꯁꯤꯡꯗꯨꯒ ꯁꯟ ꯑꯗꯨꯒ ꯑꯣꯟꯅꯕꯒ ꯃꯥꯟꯅꯈ꯭ꯔꯦ꯫ ꯁꯨꯝꯅ ꯃꯊꯪꯒꯤ ꯅꯨꯃꯤꯠꯀꯤ ꯅꯣꯡꯉꯥꯟꯕꯗꯅꯤ ꯉꯥꯟꯕ ꯉꯟꯅ ꯑꯗꯨꯃꯛ ꯍꯧꯒꯠꯄꯅ ꯃꯌꯥꯝꯗꯒꯤ ꯃꯥꯅ ꯍꯥꯟꯅ ꯃꯤꯀꯞ ꯊꯣꯛꯂꯛꯂꯤ꯫ ꯁꯪ ꯑꯗꯨꯒꯤ ꯃꯄꯥꯜꯗ ꯊꯣꯔꯛꯂꯒ ꯉꯔꯥꯡ ꯃꯩ ꯊꯥꯈꯤꯕ ꯎꯠꯁꯤꯡꯗꯨ ꯇꯧꯗꯨꯅ ꯃꯆꯤꯜ ꯁꯦꯡꯗꯣꯛꯂꯤ꯫ ꯑꯗꯨꯒ ꯑꯃꯨꯛ ꯃꯩꯗꯨ ꯍꯧꯒꯠꯂꯤ꯫ ꯄꯨꯔꯛꯂꯤꯕ ꯄꯥꯇ꯭ꯔꯗꯨ ꯇꯧꯗꯨꯅ ꯆꯥ ꯈꯔ ꯂꯣꯜꯂꯤ꯫ ꯑꯗꯨꯒ ꯃꯔꯨꯞ ꯃꯔꯤꯗꯨꯕꯨ ꯍꯧꯗꯣꯛꯂꯕ ꯇꯨꯡꯗ ꯃꯆꯤꯜ ꯁꯦꯡꯗꯣꯛꯅꯗꯨꯅ ꯆꯥꯗꯨ ꯄꯨꯟꯅ ꯊꯛꯂꯤ꯫ ꯊꯦꯝꯕꯅ, "ꯃꯁꯤꯗ ꯑꯩꯅ ꯌꯥꯝꯅ ꯅꯣꯛꯅꯤꯡꯕ ꯎ ꯑꯃ ꯂꯩꯔꯦ ꯚꯥꯏ, ꯃꯁꯤ ꯑꯣꯏꯅ ꯌꯥꯜꯂꯁꯤ꯫" ꯁꯤ ꯍꯥꯏꯔꯒ ꯃꯈꯨꯠ ꯊꯤꯜꯂꯤ꯫ ꯃꯥꯅ ꯊꯤꯜꯂꯤꯕꯗꯨ ꯀꯔꯤꯁꯨ ꯂꯥꯞꯅꯗ꯭ꯔꯤ ꯃꯈꯣꯏꯅ ꯂꯩꯔꯤꯕꯗꯨꯒ꯫ ꯉꯥꯟꯕꯅ, "ꯑꯩꯁꯨ ꯃꯁꯤ ꯌꯥꯟꯒꯦꯅ ꯈꯜꯂꯝꯕꯅꯤ꯫ ꯌꯥꯝꯅ ꯐꯖꯩ ꯃꯁꯤ ꯎꯁꯤ꯫" ꯅꯥꯎꯕꯅ, "ꯑꯗꯨꯗꯤ ꯍꯧꯅꯕ ꯇꯧꯁꯤ꯫" ꯃꯔꯨꯞ ꯃꯉꯥꯗꯣ ꯊꯕꯛ ꯍꯧꯅꯅꯕ ꯇꯧꯔꯛꯄꯗ ꯊꯧꯔꯤ ꯌꯥꯎꯔꯝꯗꯕꯗꯨꯗ ꯃꯥꯂꯦꯝꯅ, "ꯑꯩꯈꯣꯏꯗꯤ ꯊꯧꯔꯤ ꯀꯗꯥꯏꯗ ꯊꯝꯂꯝꯂꯕ?" ꯂꯦꯝꯕꯅ, "ꯁꯟꯒꯥꯔꯤꯗ ꯂꯩꯍꯧꯕꯅꯤ꯫" ꯁꯤ ꯍꯥꯏꯔꯒ ꯂꯧꯕ ꯆꯠꯈꯤ꯫ ꯑꯗꯨꯕꯨ ꯂꯦꯝꯕ ꯃꯥꯗꯤ ꯂꯩꯔꯝꯂꯤꯕ ꯐꯤꯕꯝ ꯑꯗꯨꯗ ꯃꯔꯨꯞ ꯃꯔꯤꯕꯨ ꯀꯟꯅ ꯀꯟꯅ ꯀꯧꯖꯔꯛꯂꯤ꯫ ꯃꯈꯣꯏ ꯃꯔꯤꯁꯨ ꯇꯥꯔꯗꯨꯅ ꯆꯦꯟꯁꯤꯟꯅꯔꯛꯄꯗꯗꯤ ꯇꯧꯔꯝꯂꯤꯕꯗꯨ ꯎꯕꯗ ꯉꯛꯄꯅ ꯂꯣꯏꯈ꯭ꯔꯦ꯫ ꯅꯥꯎꯕꯅ, "ꯑꯦ, ꯑꯁꯤꯅ ꯃꯇꯧ ꯀꯔꯝꯅ?" ꯊꯦꯝꯕꯅ, "ꯀꯃꯥꯏ ꯇꯧꯔꯤꯖꯥꯠꯅꯣ?" ꯁꯤ ꯍꯥꯏꯔꯒ ꯃꯌꯥꯝꯗꯨ ꯆꯪꯁꯤꯟꯅꯗꯨꯅ ꯁꯤꯔꯤꯕ ꯃꯑꯣꯡꯗꯨ ꯌꯦꯡꯕꯗ ꯃꯉꯛꯁꯝꯗ ꯀꯔꯤꯒꯨꯝꯕ ꯑꯃꯅ ꯊꯤꯟꯈꯤꯕꯒꯤ ꯃꯃꯤ ꯇꯥꯕꯗꯨꯗ ꯁꯟ ꯑꯅꯤꯃꯛꯇꯨ ꯂꯦꯝꯕꯅ, "ꯁꯤꯗꯤ ꯀꯩꯅꯣꯝꯅ ꯊꯤꯟꯈꯤꯕ ꯃꯥꯜꯂꯤ꯫" ꯉꯥꯟꯕꯅ, "ꯀꯅꯥꯅꯕꯨ ꯇꯧꯔꯤꯕꯖꯥꯠꯅꯣ?" ꯅꯥꯎꯕꯅ ꯑꯃꯨꯛ, "ꯃꯁꯤꯕꯨ ꯂꯝꯂꯛꯀꯤ ꯁꯥꯅꯒ ꯇꯧꯔꯤꯕ ꯖꯥꯠꯂꯣ?" ꯊꯦꯝꯕꯅ, "ꯑꯗꯨꯕꯨ ꯑꯃꯕꯨ ꯑꯣꯏꯔꯦ ꯐꯔꯦ, ꯑꯃꯕꯨ ꯑꯣꯏꯔꯦ ꯐꯔꯦ, ꯃꯈꯣꯜ ꯈꯔꯗꯤ ꯇꯥꯐꯝ ꯊꯣꯛꯇ꯭ꯔꯣ ꯑꯩꯈꯣꯏꯁꯨ?" ꯉꯥꯟꯕꯅ, "ꯋꯥꯕꯒꯤ ꯇꯨꯝꯊꯅꯈꯤꯕꯒꯤ ꯇꯥꯍꯧꯗꯕ ꯑꯣꯏꯔꯤꯕ ꯖꯥꯠꯂꯣ?" ꯁꯨꯝꯅ ꯃꯔꯨꯞ ꯃꯉꯥꯗꯨ ꯋꯥꯈꯜꯂꯣꯟ ꯃꯌꯥꯝ ꯑꯃ ꯄꯨꯊꯣꯛꯅꯔꯛꯂꯤ꯫ ꯅꯥꯎꯕꯅ, "ꯎꯁꯤ ꯌꯥꯟꯕ ꯂꯣꯏꯔꯒꯅꯦ, ꯑꯩꯈꯣꯏꯗꯤ ꯀꯔꯤꯗ ꯄꯨꯗꯨꯅ ꯆꯠꯀꯅꯤ ꯇꯧꯔꯤꯁꯤꯗꯤ?" ꯉꯥꯟꯕꯅ, "ꯑꯩꯈꯣꯏꯒꯤꯁꯤ ꯌꯥꯔꯔꯣꯏ, ꯌꯨꯝꯗ ꯍꯟꯅꯅꯕ ꯇꯧꯁꯤ, ꯄꯣꯠ ꯃꯌꯥꯝꯁꯤ ꯑꯃꯨꯛꯇ ꯂꯣꯏꯁꯤꯟꯁꯤ꯫" ꯁꯨꯝꯅ ꯄꯣꯠꯁꯤꯡꯗꯨ ꯂꯣꯏꯁꯤꯟꯅꯔꯤꯉꯩ ꯃꯈꯣꯏꯅ ꯂꯩꯔꯨꯕ ꯃꯐꯝꯗꯨꯗꯒꯤ ꯌꯥꯝꯅ ꯂꯥꯞꯇꯅ ꯎ ꯌꯥꯟꯕꯒꯤ ꯃꯈꯣꯜ ꯍꯧꯅ ꯇꯥꯔꯛꯂꯤ꯫ ꯃꯤꯑꯣꯏ ꯈꯔꯒꯤ ꯈꯣꯟꯖꯦꯜꯁꯨ ꯇꯥꯔꯤ꯫ ꯅꯥꯎꯕꯅ, "ꯑꯦ, ꯑꯇꯣꯞꯄ ꯃꯤꯁꯨ ꯂꯥꯛꯄ ꯃꯥꯜꯂꯤꯅꯦ꯫" ꯃꯥꯂꯦꯝꯅ, "ꯃꯈꯣꯏꯒꯤ ꯃꯅꯥꯛꯇ ꯆꯠꯂꯒ ꯑꯩꯈꯣꯏꯒꯤ ꯎ ꯈꯤꯇ ꯍꯥꯞꯆꯒꯦ ꯍꯥꯏꯔꯨꯁꯤꯔꯣ? ꯑꯃꯇꯪ ꯑꯣꯏꯁꯨ꯫" ꯂꯦꯝꯕꯅ, "ꯑꯗꯨꯅ ꯐꯗꯧ ꯃꯥꯜꯂꯦ꯫ ꯂꯥꯛꯈꯩ ꯂꯥꯛꯂꯒ ꯀꯩꯝ ꯌꯥꯎꯗꯕꯤ ꯍꯜꯂꯗꯤ ꯀꯩꯅꯣꯝ ꯍꯥꯏꯔꯛꯑꯅꯤ ꯌꯨꯝꯒꯤ ꯃꯤꯅ꯫" ꯁꯨꯝꯅ ꯃꯌꯥꯝꯗꯨ ꯌꯥꯅꯔꯗꯨꯅ ꯄꯣꯠꯁꯤꯡꯗꯨ ꯊꯝꯂꯝꯂꯒ ꯈꯣꯟꯖꯦꯜ ꯇꯥꯔꯤꯕ ꯑꯗꯣꯝꯗ ꯄꯨꯟꯅ ꯂꯥꯛꯂꯤ꯫ ꯑꯗꯨꯕꯨ ꯉꯁꯥꯏꯗꯤ ꯌꯥꯝꯅ ꯅꯛꯅ ꯇꯥꯈꯤꯕꯗꯨ ꯂꯥꯛꯂꯕ ꯀꯥꯟꯁꯤꯗꯗꯤ ꯃꯤ ꯀꯅꯥꯁꯨ ꯎꯗꯦ꯫ ꯑꯗꯨꯕꯨ ꯃꯈꯣꯜꯗꯨꯗꯤ ꯑꯗꯨꯃꯛ ꯇꯥꯔꯤ꯫ ꯃꯈꯣꯏꯁꯨ ꯈꯣꯟꯖꯦꯜꯗꯨꯒꯤ ꯃꯥꯏꯀꯩ ꯊꯤ ꯊꯤꯗꯨꯅ ꯑꯗꯨꯃꯛ ꯆꯠꯂꯤ꯫ ꯑꯗꯨꯕꯨ ꯆꯠꯄ ꯌꯥꯕ ꯆꯠꯂꯕꯁꯨ ꯌꯧꯕ ꯅꯥꯏꯔꯛꯇ꯭ꯔꯕꯗꯨꯗ ꯉꯥꯟꯕꯅ, "ꯚꯥꯏ ꯃꯌꯥꯝ, ꯑꯃꯨꯛꯇ ꯉꯥꯏꯈꯣ꯫ ꯑꯩꯈꯣꯏꯅ ꯂꯥꯛꯏꯁꯦ ꯎꯃꯪꯁꯤꯒꯤ ꯃꯌꯥ ꯌꯧꯁꯤꯜꯂꯛꯄ ꯃꯥꯜꯂꯤ꯫" ꯅꯥꯎꯕꯅ, "ꯃꯈꯣꯜꯁꯤꯁꯨ ꯑꯗꯨꯃꯛ ꯇꯥꯔꯤꯅꯤ꯫ ꯉꯁꯥꯏꯗꯤ ꯌꯥꯝꯅ ꯅꯛꯅ ꯇꯥꯕꯅꯤ꯫ ꯂꯥꯛꯂꯕ ꯀꯥꯟꯗꯅ ꯁꯨꯝ ꯁꯨꯝ ꯂꯥꯞꯊꯣꯛꯈꯤꯕꯒꯤ ꯃꯑꯣꯡꯒꯨꯝꯅ ꯌꯧꯕ ꯅꯥꯏꯗ꯭ꯔꯤꯁꯤꯕꯨ?" ꯂꯦꯝꯕꯅ, "ꯉꯥꯏꯈꯣ ꯚꯥꯏ, ꯃꯐꯝꯁꯤ ꯀꯩꯅꯣꯝꯅꯤ꯫ ꯑꯩꯈꯣꯏ ꯑꯃꯨꯛ ꯍꯟꯅꯕ ꯇꯧꯁꯤ꯫" ꯉꯥꯟꯕꯅ, "ꯃꯥꯅꯤ ꯃꯌꯥꯝ, ꯇꯥꯔꯤꯕ ꯃꯈꯣꯟꯁꯦ ꯇꯥꯏꯕꯪ ꯃꯤꯑꯣꯏꯕ ꯅꯠꯇꯦ꯫ ꯑꯩꯈꯣꯏꯗ ꯑꯍꯜꯁꯤꯡꯅ ꯍꯥꯏꯔꯛꯈꯤꯕꯗꯣ ꯑꯩ ꯅꯤꯡꯁꯤꯡꯉꯛꯏ꯫ ꯆꯠꯁꯤꯜꯂꯛꯑꯣ꯫" ꯁꯤ ꯍꯥꯏꯗꯨꯅ ꯃꯔꯨꯞ ꯃꯉꯥꯗꯣ ꯃꯈꯣꯏꯒꯤ ꯂꯩꯐꯝꯗꯨ ꯇꯝꯅ ꯑꯃꯨꯛ ꯍꯜꯂꯛꯂꯤ꯫ ꯃꯈꯣꯏꯅ ꯁꯨꯝ ꯍꯜꯂꯛꯄꯗ ꯉꯁꯥꯏꯈꯩ ꯀꯔꯤꯁꯨ ꯇꯧꯔꯝꯗꯕ ꯎꯃꯪꯗꯨ ꯅꯨꯃꯤꯠꯀꯤ ꯃꯉꯥꯜ ꯎꯈꯤꯗ꯭ꯔꯤ꯫ ꯇꯞꯅ ꯇꯞꯅ ꯃꯝꯁꯤꯜꯂꯛꯈꯤꯕꯒꯨꯝ ꯅꯨꯡꯁꯤꯠꯁꯨ ꯃꯥꯏꯀꯩ ꯃꯔꯤꯃꯛꯇꯗꯒꯤ ꯀꯟꯅ ꯀꯟꯅ ꯁꯤꯜꯂꯛꯂꯤ꯫ ꯇꯧꯔꯛꯂꯤꯕ ꯃꯑꯣꯡꯁꯤꯗ ꯃꯈꯣꯏ ꯃꯉꯥꯗꯣ ꯆꯦꯟꯆꯠ ꯆꯠꯂꯤ꯫ ꯉꯥꯟꯕꯅ, "ꯏꯁ, ꯁꯤꯗꯤ ꯃꯑꯣꯡ ꯑꯃꯅꯤ, ꯈꯔ ꯊꯨꯅ ꯆꯠꯁꯤ꯫" ꯃꯈꯣꯏꯅ ꯑꯗꯨꯝꯅ ꯂꯥꯛꯄꯒꯤ ꯂꯝꯕꯤꯗ ꯂꯥꯞꯇꯛꯅ ꯀꯅꯥꯒꯨꯝꯕ ꯃꯈ꯭ꯋꯥꯡ ꯀꯣꯟꯕ ꯑꯍꯜ ꯑꯃꯈꯛ ꯆꯠꯂꯤꯕꯗꯨ ꯃꯈꯣꯏ ꯃꯉꯥꯅ ꯃꯌꯦꯛ ꯁꯦꯡꯅ ꯎꯔꯤ꯫ ꯅꯥꯎꯕꯅ, "ꯚꯥꯏ, ꯃꯁꯤꯒꯤ ꯑꯍꯟꯁꯤꯗꯤ ꯃꯐꯝꯁꯤꯗ ꯀꯩꯗꯧꯕ ꯂꯥꯛꯂꯤꯕꯖꯥꯠꯅꯣ? ꯃꯥꯒꯤ ꯃꯇꯨꯡ ꯏꯟꯅꯔꯁꯤ ꯂꯥꯛꯑꯣ꯫" ꯊꯦꯝꯕꯅ, "ꯎꯃꯪꯁꯤꯗ ꯂꯩꯕ ꯃꯤꯒ ꯑꯣꯏꯕꯖꯥꯠꯂꯣ?" ꯂꯦꯝꯕꯅ, "ꯃꯥꯗꯤ ꯃꯐꯝ ꯑꯁꯤꯗ ꯃꯊꯟꯇ ꯀꯩꯗꯧꯔꯤꯕꯖꯥꯠꯅꯣ?" ꯉꯥꯟꯕꯁꯨ, "ꯂꯥꯛꯑꯣ, ꯃꯥꯒꯤ ꯃꯇꯨꯡ ꯏꯟꯅꯗꯨꯅ ꯇꯥꯟꯅꯁꯤ꯫" ꯁꯨꯝꯅ ꯃꯈꯣꯏꯁꯤꯡꯗꯣ ꯃꯈꯣꯏꯅ ꯎꯈꯤꯕ ꯑꯍꯜꯗꯨꯕꯨ ꯆꯦꯟꯁꯤꯟꯗꯨꯅ ꯇꯥꯟꯅꯔꯛꯂꯤ꯫ ꯑꯗꯨꯕꯨ ꯑꯉꯛꯄꯅꯤ, ꯍꯧꯖꯤꯛꯇ ꯎꯈꯤꯕ ꯑꯍꯜ ꯑꯗꯨ ꯃꯈꯣꯏ ꯃꯌꯥꯝꯒꯤ ꯃꯤꯠꯃꯥꯡꯗꯒꯤ ꯃꯥꯡꯈ꯭ꯔꯦ꯫ ꯃꯈꯣꯏꯁꯤꯡꯗꯨꯁꯨ ꯉꯛꯄꯅ ꯂꯣꯏꯈ꯭ꯔꯦ꯫ ꯃꯈꯣꯏꯒꯤ ꯃꯃꯥꯡꯗ ꯍꯧꯖꯤꯛꯇ ꯆꯠꯂꯝꯕ ꯑꯍꯜ ꯑꯗꯨꯅ ꯀꯌꯥꯝ ꯂꯥꯞꯅ ꯆꯠꯈ꯭ꯔꯕꯅꯣ ꯍꯥꯏꯗꯅ꯫ ꯅꯥꯎꯕꯅ, "ꯀꯔꯣꯝꯗ ꯆꯠꯈ꯭ꯔꯕꯅꯣ ꯍꯧꯖꯤꯛꯀꯤꯗꯨꯕꯣ?" ꯃꯥꯂꯦꯝꯅ, "ꯑꯍꯟꯗꯤ ꯃꯥꯜꯂꯤꯕꯨ ꯃꯥꯁꯨ ꯌꯥꯡꯗꯤ ꯌꯥꯡꯉꯤꯅꯦ꯫" ꯉꯥꯟꯕꯅ, "ꯃꯁꯤꯗ ꯈꯣꯡ ꯂꯝꯕꯤ ꯑꯃ ꯂꯩꯔꯤꯁꯦ, ꯃꯁꯤꯗꯒ ꯆꯪꯉꯝꯗꯧ ꯃꯥꯜꯂꯤꯅꯦ ꯑꯩꯗꯤ꯫" ꯊꯦꯝꯕꯅ, "ꯍꯥꯏꯒꯨꯝꯕꯗꯅ ꯃꯁꯤꯗ ꯆꯪꯗꯨꯅ ꯌꯦꯡꯉꯨꯁꯤ꯫" ꯁꯨꯝꯅ ꯃꯔꯨꯞ ꯃꯉꯥ ꯑꯗꯨ ꯈꯣꯡ ꯂꯝꯕꯤ ꯃꯆꯥ ꯑꯗꯨꯗ ꯆꯪꯁꯤꯜꯂꯛꯂꯤ꯫ ꯃꯈꯣꯏꯅ ꯆꯪꯁꯤꯜꯂꯛꯄ ꯍꯧꯔꯛꯄꯗ ꯈꯤꯇꯪ ꯂꯥꯞꯇꯛꯅ ꯃꯤꯑꯣꯏ ꯈꯔꯅ ꯀꯞꯅ ꯂꯥꯎꯅꯕꯒꯤ ꯈꯣꯟꯖꯦꯜ ꯀꯟꯅ ꯀꯟꯅ ꯇꯥꯔꯛꯂꯤ꯫ ꯅꯥꯎꯕꯅ, "ꯚꯥꯏ, ꯃꯈꯣꯜ ꯑꯃ ꯇꯥꯕ꯭ꯔꯥ?" ꯉꯥꯟꯕꯁꯨ, "ꯎꯝ, ꯇꯥꯏꯌꯦ꯫ ꯃꯐꯝꯁꯤꯗꯕꯨ ꯀꯗꯥꯏꯗꯒꯤ ꯃꯤꯅꯣ? ꯑꯁꯨꯛ ꯌꯥꯝꯅ ꯁꯨꯛꯄ ꯎꯃꯪꯁꯤꯗꯕꯨ?" ꯃꯥꯂꯦꯝꯅ, "ꯑꯩꯈꯣꯏ ꯃꯐꯝꯁꯤ ꯊꯥꯗꯣꯛꯄꯅ ꯆꯨꯝꯒꯅꯤ ꯏꯇꯥꯎ, ꯍꯟꯁꯤꯜꯂꯣ꯫" ꯊꯦꯝꯕꯅ, "ꯍꯥꯏꯒꯨꯝꯗꯅ ꯃꯑꯣꯡ ꯑꯃꯅꯤ ꯃꯁꯤꯗꯤ, ꯈꯔ ꯊꯨꯅ ꯍꯟꯅꯕ ꯇꯧꯁꯤ꯫" ꯁꯨꯝꯅ ꯃꯔꯨꯞ ꯃꯉꯥꯗꯣ ꯄꯨꯟꯅ ꯌꯥꯅꯗꯨꯅ ꯈꯣꯡ ꯂꯝꯕꯤ ꯑꯗꯨ ꯃꯅꯨꯡ ꯌꯧꯅ ꯆꯪꯁꯤꯟꯗ꯭ꯔꯤ꯫ ꯃꯅꯤꯡ ꯍꯟꯗꯨꯅ ꯃꯈꯣꯏꯅ ꯂꯩꯔꯝꯕ ꯃꯐꯝꯗꯨ ꯇꯝꯅ ꯆꯠꯈ꯭ꯔꯤ꯫ ꯃꯈꯣꯏ ꯃꯉꯥꯅ ꯆꯠꯈꯤꯕꯒ ꯈꯣꯡ ꯂꯝꯕꯤꯗꯨꯗꯒꯤ ꯃꯈ꯭ꯋꯥꯡ ꯀꯣꯜꯂꯕ ꯃꯀꯣꯏꯅ ꯃꯃꯥꯏ ꯄꯨꯝꯕ ꯀꯨꯞꯁꯤꯜꯂꯕ ꯅꯤꯄꯥ ꯑꯃꯈꯛ ꯃꯈꯣꯏ ꯃꯉꯥꯗ ꯄꯨꯟꯅ ꯃꯃꯤꯠ ꯈꯥꯅ ꯅꯣꯛꯐꯦꯠ ꯇꯧꯔꯒ ꯌꯦꯡ ꯂꯩꯍꯧꯔꯤ꯫ ꯑꯗꯨꯕꯨ ꯃꯈꯣꯏꯅꯗꯤ ꯎꯈꯤꯗ꯭ꯔꯤ꯫ ꯀꯔꯤꯒꯤꯅꯣ ꯑꯍꯜꯁꯤꯅ ꯃꯐꯝꯁꯤꯗ ꯃꯊꯟꯇ ꯃꯄꯥꯡ ꯀꯅꯥ ꯌꯥꯎꯗ ꯂꯩꯔꯝꯂꯤꯕ? ꯆꯤꯡꯁꯤꯒꯤ ꯀꯔꯝꯕ ꯑꯔꯣꯟꯕ ꯃꯥꯏꯈꯨꯝꯕꯨ ꯂꯩꯔꯤꯕ? ꯃꯈꯣꯏ ꯃꯉꯥꯒꯤ ꯄꯨꯟꯁꯤ ꯑꯍꯜꯁꯤꯒꯤ ꯈꯨꯕꯥꯛꯅꯨꯡꯗ ꯂꯩꯔꯕ꯭ꯔꯥ? ꯀꯔꯤꯕꯨ ꯊꯣꯛꯂꯒꯕ? ꯁꯣꯝꯗꯅ ꯀꯝꯗꯧꯔꯤ? ꯉꯥꯟꯕ ꯍꯣꯏꯅ ꯆꯤꯡ ꯂꯝꯕꯤ ꯀꯥꯈꯠꯐꯝ ꯍꯪꯂꯛꯈꯤꯕꯗꯣ ꯑꯍꯜ ꯑꯅꯤꯗꯨꯅ ꯃꯈꯣꯏ ꯈꯨꯜꯒꯤ ꯃꯤꯑꯣꯏꯁꯤꯡꯗ ꯄꯥꯎꯁꯤ ꯇꯝꯂꯤ꯫ ꯑꯗꯨꯕꯨ ꯃꯌꯥꯝꯗꯨ ꯃꯈꯣꯏ ꯃꯉꯥꯗꯨ ꯍꯤꯡꯂꯝꯒꯅꯤ ꯊꯥꯖꯗ꯭ꯔꯤ, ꯀꯥꯟꯅꯔꯔꯣꯏ ꯍꯥꯏꯅꯔꯤ꯫ ꯁꯨꯝꯅ ꯃꯈꯣꯏꯁꯤꯡꯗꯨ ꯀꯅꯥꯅꯣ ꯀꯔꯤꯅꯣ ꯈꯪꯗꯕꯅ, ꯉꯥꯟꯕꯅꯁꯨ ꯃꯌꯦꯛ ꯁꯦꯡꯅ ꯍꯥꯏꯔꯝꯗꯕꯅ, ꯃꯈꯣꯏꯁꯨ ꯑꯗꯨꯃꯛ ꯄꯥꯎꯗꯨꯗꯪ ꯈꯪꯂꯒ ꯇꯣꯛꯂꯤ꯫ ꯃꯔꯨꯞ ꯃꯉꯥꯗꯨ ꯃꯈꯣꯏꯒꯤ ꯂꯩꯐꯝꯗꯨ ꯇꯝꯅ ꯂꯥꯛꯄꯒꯤ ꯂꯝꯕꯤꯗ ꯍꯟꯗꯛꯇꯤ ꯍꯥꯟꯅ ꯑꯃꯨꯛ ꯐꯥꯎ ꯇꯧꯗ꯭ꯔꯤꯕ ꯃꯑꯣꯡꯗ ꯎꯃꯪꯗꯨꯗ ꯍꯧꯔꯤꯕ ꯎꯖꯥ ꯎꯔꯦꯜꯁꯤꯡꯗꯨ ꯍꯦꯛꯇ ꯊꯛ ꯊꯛ ꯅꯤꯛꯂꯤ꯫ ꯎꯃꯪꯁꯤꯒꯤ ꯑꯀꯣꯏꯕꯗ ꯀ꯭ꯋꯥ ꯀꯌꯥꯅꯁꯨ ꯂꯥꯛꯅ ꯂꯥꯛꯅ ꯈꯣꯡꯂꯤ꯫ ꯊꯦꯝꯕꯅ, "ꯚꯥꯏ, ꯁꯤꯗꯤ ꯀꯩꯅꯣ? ꯍꯧꯖꯤꯛꯄꯨ ꯀꯗꯥꯏꯗꯒꯤ ꯀ꯭ꯋꯥꯛꯅꯣ? ꯑꯣꯟꯊꯣꯛꯄꯅꯤꯗ!" ꯂꯦꯝꯕꯅ, "ꯎꯁꯤꯡꯁꯤꯁꯨ ꯃꯔꯝ ꯆꯥꯗꯅ ꯅꯤꯛꯂꯤꯁꯤꯕꯣ?" ꯉꯥꯟꯕꯅ ꯁꯨꯝꯅ ꯀꯣꯏꯅ ꯌꯦꯡꯂꯛꯄꯗ ꯃꯨꯁꯤꯟ ꯃꯨꯕ ꯑꯃ ꯎꯖꯥꯎ ꯑꯃꯒꯤ ꯃꯔꯨꯝꯗ ꯆꯪꯈꯤꯕꯗꯨ ꯃꯌꯦꯛ ꯁꯦꯡꯅ ꯎꯍꯧꯔꯦ꯫ ꯉꯥꯟꯕꯅ, "ꯚꯥꯏ, ꯁꯤꯗ ꯀꯅꯥꯅꯣꯝ ꯂꯩꯈ꯭ꯔꯦ꯫" ꯃꯁꯤ ꯍꯥꯏꯔꯒ ꯎꯖꯥꯎꯗꯨꯒꯤ ꯃꯅꯥꯛꯇ ꯆꯦꯟꯁꯤꯜꯂꯤ꯫ ꯑꯗꯨꯒ ꯃꯍꯥꯛꯅ ꯆꯪꯁꯤꯟꯗꯨꯅ ꯌꯦꯡꯂꯨꯕ ꯃꯇꯝꯗꯗꯤ ꯑꯃꯨꯛ ꯀꯅꯥꯁꯨ ꯂꯩꯔꯝꯗ꯭ꯔꯤ꯫ ꯅꯥꯎꯕꯅ, "ꯚꯥꯏ, ꯅꯪꯕꯨ ꯉꯥꯎꯔꯕ꯭ꯔꯣ ꯀꯩꯅꯣ ꯅꯪꯅ ꯇꯧꯔꯤꯗꯨꯕꯣ?" ꯉꯥꯟꯕꯅ, "ꯚꯥꯏ, ꯍꯧꯖꯤꯛꯇ ꯑꯩꯒꯤ ꯃꯤꯠꯃꯥꯡꯗꯅꯤ ꯁꯤꯗ ꯃꯨꯁꯤꯟ ꯃꯨꯕ ꯑꯃ ꯆꯪꯈꯤꯕꯗꯣ꯫" ꯅꯥꯎꯕꯅ, "ꯚꯥꯏ, ꯃꯐꯝꯁꯤꯗ ꯀꯗꯥꯏꯗꯒꯤ ꯃꯤꯅꯣ? ꯃꯐꯝꯁꯤꯗ ꯅꯪꯒꯤ ꯃꯤꯠꯇ ꯄꯪꯎꯗ ꯎꯕ ꯑꯣꯏꯔꯝꯒꯅꯤ꯫" ꯉꯥꯟꯕꯅ, "ꯚꯥꯏ, ꯑꯩ ꯏꯁꯥꯁꯤ ꯀꯩꯅꯣꯝ ꯇꯧꯔꯦ, ꯆꯠꯁꯤꯜꯂꯣ꯫" ꯍꯟꯗꯛꯇꯤ ꯉꯥꯟꯕꯅ ꯃꯃꯥꯡ ꯊꯪꯗꯨꯅ ꯆꯠꯂꯤ, ꯑꯗꯨꯕꯨ ꯃꯅꯤꯡ ꯏꯊꯪ ꯊꯪꯕꯅ ꯂꯦꯝꯕꯅꯅꯤ꯫ ꯃꯔꯨꯞꯁꯤꯡꯗꯨ ꯃꯈꯣꯏꯒꯤ ꯂꯩꯐꯝꯗꯨ ꯐꯪꯕ ꯀꯧꯕ ꯅꯥꯏꯗ꯭ꯔꯤ꯫ ꯀꯣꯏꯆꯠ ꯆꯠꯇꯨꯅ ꯊꯤ ꯑꯀꯣꯏꯕꯗꯨꯗ, ꯑꯗꯨꯕꯨ ꯀꯔꯤꯒꯨꯝꯕ ꯃꯆꯦꯠ ꯑꯃ ꯐꯥꯎꯕ ꯎꯒꯦ ꯐꯪꯗꯦ꯫ ꯃꯇꯧꯁꯤꯗ ꯃꯔꯨꯞ ꯃꯉꯥꯗꯨ ꯃꯤꯄꯥꯏꯕ ꯐꯥꯎꯕꯁꯨ ꯍꯧꯔꯛꯂꯕꯅꯤ꯫ ꯁꯣꯝꯗꯅ ꯁꯨꯛꯂꯕ ꯀꯅꯥꯁꯨ ꯂꯩꯇ꯭ꯔꯕ ꯎꯃꯪꯁꯤꯒꯤ ꯃꯅꯨꯡꯗ ꯄꯤꯛꯇꯛꯅ ꯁꯪ ꯃꯆꯥ ꯑꯃ ꯁꯥꯔꯤꯕꯗꯨꯒꯤ ꯃꯅꯨꯡꯗ ꯃꯈ꯭ꯋꯥꯡ ꯀꯣꯜꯂꯕ, ꯃꯀꯣꯏꯅ ꯃꯁꯛ ꯎꯒꯦ ꯐꯪꯗ꯭ꯔꯕ ꯑꯍꯟꯗꯨ ꯐꯝꯗꯨꯅ ꯃꯈꯨꯠꯇ ꯀꯔꯤꯒꯨꯝꯕ ꯑꯃꯁꯨ ꯄꯥꯏꯔꯤ, ꯑꯗꯨꯒ ꯃꯊꯟꯇ ꯁꯣꯜꯂꯤ꯫ ꯑꯍꯜꯗꯨꯅ, "ꯇꯥꯏꯕꯪ ꯃꯤꯑꯣꯏꯕ ꯀꯅꯥꯁꯨ ꯆꯪꯕ ꯉꯝꯅꯗ꯭ꯔꯕ ꯎꯃꯪꯁꯤꯗ ꯅꯈꯣꯏ ꯃꯉꯥꯅ ꯀꯩꯗꯧꯕ ꯆꯪꯂꯛꯂꯤꯕ? ꯑꯗꯨꯒ ꯅꯈꯣꯏ ꯃꯉꯥꯁꯤ ꯎꯕꯗ ꯑꯩꯒꯤ ꯃꯇꯤꯛ ꯃꯌꯥꯏ ꯍꯟꯊꯕꯒꯨꯝ ꯇꯧꯔꯤꯕꯁꯤꯅ ꯀꯔꯤꯒꯤ? ꯑꯩꯒꯤ ꯊꯃꯣꯏꯗ ꯇꯠꯇꯅ ꯀꯔꯤꯒꯨꯝꯕ ꯑꯃꯗꯤ ꯐꯥꯎꯔꯤ꯫ ꯃꯈꯣꯏ ꯃꯉꯥꯁꯤꯒꯤ ꯃꯅꯨꯡꯗ ꯊꯥꯏꯅꯒꯤ ꯊꯧꯗꯣꯛꯁꯤꯡꯗꯨꯒ ꯃꯔꯤ ꯂꯩꯅꯕ ꯑꯉꯥꯡ ꯑꯃꯗꯤ ꯌꯥꯎꯔꯤ꯫ ꯃꯁꯤꯗꯤ ꯇꯔꯥꯏꯅ ꯍꯥꯠꯄ ꯌꯥꯗꯦ꯫ ꯃꯈꯣꯏꯕꯨ ꯀꯟꯕ ꯁꯥꯗꯨꯅ ꯀꯔꯤꯅꯣ ꯍꯥꯏꯕꯁꯤ ꯈꯪꯗꯣꯛꯍꯧꯔꯒꯦ꯫" ꯁꯤ ꯍꯥꯏꯗꯨꯅ ꯃꯥꯒꯤ ꯅꯥꯀꯜꯗ ꯂꯩꯔꯤꯕ ꯆꯐꯨ ꯃꯆꯥꯗꯨ ꯄꯥꯏꯗꯨꯅ ꯃꯆꯤꯜꯗ ꯂꯩꯋꯥ ꯑꯃ ꯁꯣꯜꯂꯤ꯫ ꯑꯗꯨꯝꯅ ꯑꯍꯜꯁꯤꯅ ꯂꯩꯋꯥ ꯑꯁꯤ ꯍꯦꯛ ꯁꯣꯟꯈꯤꯕꯒ, ꯁꯣꯝꯗ ꯆꯠꯂꯝꯕ ꯂꯝꯕꯤ ꯊꯤꯔꯝꯕ ꯃꯔꯨꯞ ꯃꯉꯥ ꯑꯗꯨꯒꯤ ꯅꯥꯀꯜꯗ ꯌꯥꯝꯅ ꯍꯩꯅꯗꯕ ꯑꯀꯤꯕ ꯈꯣꯟꯖꯦꯜ ꯀꯌꯥꯅ ꯎꯃꯪꯁꯤꯒꯤ ꯃꯥꯏꯀꯩ ꯃꯔꯤꯃꯛꯇꯗꯒꯤ ꯇꯥꯔꯛꯂꯤ꯫ ꯇꯥꯔꯛꯂꯤꯕ ꯃꯈꯣꯜ ꯑꯁꯤꯗ ꯃꯈꯣꯏ ꯃꯉꯥꯗꯣ ꯄꯥꯈꯠꯄꯅ ꯂꯣꯏꯔꯤ꯫ ꯃꯄꯨꯟꯁꯤꯗ ꯑꯁꯨꯝꯅ ꯑꯃꯨꯛꯇ ꯇꯧꯔꯛꯇ꯭ꯔꯤꯕ ꯑꯣꯏꯕꯅ ꯀꯤꯗꯕ, ꯈꯔ ꯇꯞꯊꯕ ꯍꯥꯏꯕꯗꯨꯃ ꯌꯥꯎꯗ꯭ꯔꯤ꯫ ꯑꯁꯨꯛꯀꯤ ꯃꯇꯤꯛ ꯀꯤꯈ꯭ꯔꯤ ꯃꯁꯥꯁꯤꯡꯁꯤ꯫ ꯁꯨꯝꯅ ꯃꯈꯣꯏ ꯃꯉꯥꯗꯣ ꯀꯔꯣꯝꯗ ꯆꯠꯁꯤꯒꯦ ꯍꯥꯏꯗꯅ ꯃꯥꯏꯀꯩ ꯈꯨꯗꯤꯡꯗ ꯌꯦꯡꯏ꯫ ꯑꯗꯨꯕꯨ ꯄꯨꯝꯅꯃꯛ ꯃꯪꯂꯥꯟꯒ ꯆꯞ ꯃꯥꯟꯅꯈ꯭ꯔꯦ꯫ ꯑꯗꯨꯕꯨ ꯃꯈꯣꯏꯅ ꯂꯩꯔꯤꯕꯗꯨꯒꯤ ꯈꯤꯇꯪ ꯃꯅꯤꯡ ꯍꯟꯊꯅ ꯑꯍꯜ ꯑꯃ ꯂꯩꯔꯝꯂꯤꯕꯗꯨꯗ ꯃꯥꯂꯦꯝꯅ, "ꯏꯇꯥꯎ, ꯉꯁꯥꯏꯒꯤ ꯑꯍꯟꯗꯣ ꯁꯤꯗ ꯂꯩꯔꯤ꯫" ꯋꯥꯗꯨ ꯇꯥꯕꯗ ꯃꯌꯥꯝꯗꯨ ꯑꯍꯟꯗꯨꯗ ꯄꯨꯟꯅ ꯌꯦꯡꯏ꯫ ꯁꯨꯝꯅ ꯃꯔꯨꯞ ꯃꯉꯥꯗꯨ ꯑꯍꯟꯗꯨꯒꯤ ꯃꯅꯥꯛꯇ ꯆꯦꯟꯁꯤꯜꯂꯤ꯫ ꯉꯥꯟꯕꯅ, "ꯏꯄꯨ, ꯑꯩꯈꯣꯏꯕꯨ ꯑꯃꯨꯛꯇ ꯀꯟꯕꯤꯌꯨ꯫ ꯃꯐꯝꯁꯤꯗꯒꯤ ꯊꯣꯛꯅꯕ ꯂꯝꯕꯤꯗꯣ ꯑꯃꯨꯛꯇ ꯄꯤꯕꯤꯌꯨ꯫" ꯑꯍꯟꯗꯨꯅ, "ꯅꯈꯣꯏꯕꯨ ꯃꯐꯝꯁꯤꯗ ꯀꯩꯗꯧꯕ ꯂꯥꯛꯄꯅꯣ?" ꯉꯥꯟꯕꯅ, "ꯏꯄꯨ, ꯑꯩꯈꯣꯏ ꯃꯐꯝꯁꯤꯗ ꯎ ꯌꯥꯟꯕ ꯂꯥꯛꯆꯕꯅꯤ, ꯑꯗꯨꯕꯨ ꯃꯐꯝꯁꯤꯗ ꯑꯩꯈꯣꯏ ꯂꯝꯕꯤ ꯂꯝꯍꯥꯡꯅꯔꯦ, ꯏꯄꯨ꯫" ꯑꯍꯟꯗꯨꯅ, "ꯂꯥꯎ, ꯂꯥꯎ, ꯑꯩꯒꯤ ꯌꯨꯝꯗ ꯉꯥꯏꯍꯥꯛꯇ ꯄꯣꯊꯥꯈꯣ, ꯌꯥꯝꯅ ꯋꯥꯅꯁꯨ ꯎꯔꯦ, ꯏꯁꯨꯁꯥ꯫" ꯁꯨꯝꯅ ꯑꯍꯜ ꯑꯗꯨꯅ ꯃꯥꯅ ꯂꯩꯔꯤꯕ ꯌꯨꯝꯗꯨ ꯇꯝꯅ ꯃꯈꯣꯏ ꯃꯉꯥꯕꯨ ꯄꯨꯔꯛꯇꯨꯅ ꯄꯣꯊꯥꯍꯜꯂꯤ꯫ ꯑꯍꯟꯗꯨꯅ ꯏꯁꯤꯡ ꯈꯔ ꯄꯨꯊꯣꯔꯛꯇꯨꯅ ꯃꯈꯣꯏꯗ ꯄꯤꯊꯛꯂꯤ꯫ ꯉꯥꯟꯕꯅ, "ꯏꯄꯨ, ꯀꯩꯒꯨꯝꯕ ꯑꯃꯠꯇ ꯍꯪꯖꯒꯦꯕ?" ꯑꯍꯟꯗꯨꯅ, "ꯍꯥꯏꯌꯨ꯫" ꯉꯥꯟꯕꯅ, "ꯃꯐꯝꯁꯤꯗ ꯏꯄꯨ ꯅꯊꯟꯇ ꯂꯩꯔꯝꯂꯤꯕꯁꯤꯕꯨ ꯀꯔꯤꯒꯤꯅꯣ?" ꯑꯍꯟꯗꯨꯅ, "ꯑꯩꯅ ꯃꯐꯝꯁꯤꯗ ꯂꯩꯔꯝꯂꯤꯕꯁꯦ ꯑꯆꯤꯛꯄ ꯃꯐꯝ ꯊꯤꯗꯨꯅ ꯂꯩꯔꯛꯂꯤꯕꯅꯤ꯫" ꯉꯥꯟꯕꯅ, "ꯑꯗꯨꯒ ꯆꯥꯅ ꯊꯛꯅꯕꯅ ꯀꯗꯥꯏꯗꯒꯤ ꯂꯧꯕ ꯏꯄꯨꯗꯤ?" ꯑꯍꯟꯗꯨꯅ, "ꯑꯩꯒꯤ ꯆꯥꯅ ꯊꯛꯅꯕꯁꯤꯡ ꯂꯩ, ꯃꯈꯣꯏꯅ ꯊꯤꯜꯂꯛꯏ꯫" ꯑꯍꯟꯗꯨꯅ, "ꯑꯩꯒꯤ ꯏꯆꯥꯁꯤꯡ ꯂꯩ, ꯃꯈꯣꯏꯅ ꯊꯤꯜꯂꯛꯏ꯫" ꯉꯥꯟꯕꯅ, "ꯑꯗꯨ ꯏꯄꯨ, ꯑꯩꯈꯣꯏꯅ ꯉꯁꯥꯏ ꯇꯥꯈꯤꯕ ꯈꯣꯟꯖꯦꯜꯁꯤꯡꯗꯨꯕꯨ?" ꯑꯍꯟꯗꯨꯅ, "ꯃꯐꯝꯁꯤꯗ ꯀꯅꯥꯁꯨ ꯆꯪꯅꯗꯕꯅꯤ꯫ ꯃꯐꯝꯁꯤ ꯇꯤꯟꯃꯨ ꯂꯥꯏꯃꯨ ꯌꯥꯝ ꯂꯩꯕꯅꯤ, ꯃꯗꯨꯅꯅꯤ꯫" ꯅꯥꯎꯕꯅ, "ꯑꯗꯨꯗꯤ ꯑꯀꯤꯕ ꯐꯥꯎꯗꯕ꯭ꯔꯥ ꯏꯄꯨꯗꯤ?" ꯑꯍꯟꯗꯨꯅ, "ꯑꯩꯗꯤ ꯊꯦꯡꯅꯃꯟꯗꯅ ꯑꯀꯤꯕꯒ ꯐꯥꯎꯗ꯭ꯔꯦꯗ꯫ ꯑꯗꯣ ꯅꯈꯣꯏꯕꯨ ꯆꯥꯛꯀ ꯆꯥꯔꯕ꯭ꯔꯣ?" ꯃꯥꯂꯦꯝ, "ꯆꯥꯗ꯭ꯔꯤꯗ ꯏꯄꯨ꯫" ꯑꯍꯟꯗꯨꯅ, "ꯑꯗꯨꯗꯤ ꯉꯥꯏꯍꯥꯛ ꯄꯣꯊꯥꯔꯣ ꯀꯣ, ꯏꯄꯨ ꯆꯥꯛ ꯊꯣꯡꯉꯨꯈꯤꯒꯦ꯫ ꯀꯨꯏꯔꯣꯏ, ꯉꯥꯏꯍꯥꯛꯇꯅꯤ꯫" ꯊꯦꯝꯕꯅ, "ꯏꯄꯨ, ꯑꯩꯁꯨ ꯂꯥꯛꯀꯦ, ꯑꯩꯅ ꯑꯣꯏꯅ ꯊꯣꯡꯒꯦ꯫" ꯑꯍꯟꯗꯨꯅ, "ꯌꯥꯔꯦꯗ, ꯏꯄꯨ ꯑꯗꯨꯝ ꯊꯣꯡꯂꯛꯀꯦ꯫ ꯏꯁꯨꯁꯥ ꯅꯨꯡꯉꯥꯏꯅ ꯄꯣꯊꯥꯔꯝꯃꯨ꯫" ꯊꯦꯝꯕꯅ, "ꯌꯥꯔꯣꯏ ꯏꯄꯨ, ꯑꯩꯈꯣꯏꯕꯨ ꯏꯄꯨꯅ ꯀꯟꯕꯤꯔꯒ ꯑꯃꯨꯛ ꯏꯄꯨꯅ ꯑꯩꯈꯣꯏ ꯁꯦꯕꯥ ꯇꯧꯕꯗꯣ ꯑꯩꯈꯣꯏ ꯅꯨꯡꯉꯥꯏꯖꯗꯦ꯫ ꯃꯈꯣꯏ ꯂꯩꯍꯧꯁꯅꯨ, ꯑꯩ ꯂꯥꯛꯀꯦ꯫" ꯑꯍꯟꯗꯨꯅ, "ꯍꯣꯏ, ꯍꯣꯏ, ꯂꯥꯛꯑꯣ, ꯂꯥꯛꯑꯣ꯫" ꯁꯨꯝꯅ ꯊꯦꯝꯕ ꯑꯃꯗꯤ ꯑꯍꯟꯗꯨ ꯆꯥꯛꯈꯨꯝꯗ ꯆꯪꯂꯛꯂꯤ꯫ ꯊꯦꯝꯕ ꯑꯃꯗꯤ ꯑꯍꯜꯗꯨꯅ ꯆꯪꯂꯛꯄꯗ ꯆꯥꯛꯈꯨꯝꯗꯨꯗ ꯑꯦꯟꯁꯥꯡ ꯅꯥꯄꯤ ꯄꯤꯛ ꯊꯟꯅ ꯀꯔꯤꯁꯨ ꯋꯥꯠꯇꯅ ꯂꯩꯔꯝꯃꯤ꯫ ꯂꯩꯔꯝꯂꯤꯕꯁꯤꯡꯗꯨ ꯎꯕꯗ ꯊꯦꯝꯕꯗꯤ ꯉꯛꯄ ꯐꯥꯎꯏ꯫ ꯃꯊꯟꯇ ꯁꯣꯜꯂꯤ, "ꯏꯁ, ꯀꯗꯥꯏꯗꯒꯤꯅꯣ ꯃꯌꯥꯝꯁꯤꯗꯤ? ꯑꯣꯟꯊꯣꯛꯅ ꯌꯥꯝꯈ꯭ꯔꯦꯗ꯫" ꯑꯍꯜꯗꯨꯅ, "ꯀꯩꯗꯧꯔꯦ ꯏꯕꯨꯡꯉꯣ?" "ꯀꯩꯁꯨ ꯇꯧꯗꯦ ꯏꯄꯨ꯫" ꯃꯁꯤ ꯍꯥꯏꯔꯒ ꯆꯥꯛ ꯊꯣꯡꯕ ꯍꯧꯏ꯫ ꯑꯉꯛꯄꯅꯤ ꯑꯍꯟꯁꯤꯒꯤ ꯃꯍꯩꯁꯤ꯫ ꯈꯨꯗꯛꯇ ꯊꯣꯛꯍꯟꯅꯤꯡꯕ ꯊꯣꯛꯍꯟꯕ ꯉꯝꯕ, ꯑꯣꯏꯍꯟꯅꯤꯡꯕ ꯑꯣꯏꯍꯟꯕ ꯉꯝꯕ ꯍꯥꯏꯅꯕꯁꯨ ꯂꯩꯕꯅꯤ꯫ ꯃꯤꯑꯣꯏꯕꯅ ꯉꯝꯗꯕ ꯂꯩꯇꯕꯅꯤ꯫ ꯑꯗꯨꯕꯨ ꯑꯍꯟꯁꯤꯁꯨ ꯇꯧꯒꯦ ꯈꯟꯕ, ꯎꯍꯟꯒꯦ ꯈꯟꯕ, ꯊꯣꯛꯍꯟꯒꯦ ꯈꯟꯕ ꯄꯣꯠ ꯈꯨꯗꯤꯡꯃꯛꯄꯨ ꯎꯍꯟꯕ ꯊꯣꯛꯍꯟꯕ ꯉꯝꯃꯤ꯫ ꯃꯁꯤꯃꯛꯅ ꯉꯁꯤ ꯐꯥꯎꯕ ꯎꯃꯪꯁꯤꯗ ꯂꯩꯔꯛꯄ ꯑꯣꯏꯔꯝꯕ ꯇꯥꯏ꯫ ꯑꯗꯨꯕꯨ ꯃꯈꯣꯏ ꯃꯉꯥꯅꯗꯤ ꯈꯪꯖꯗ꯭ꯔꯤꯗꯨ ꯑꯍꯜꯁꯤꯒꯤ ꯑꯔꯣꯟꯕ ꯁꯛꯇꯝ, ꯃꯈꯣꯏꯅ ꯂꯩꯔꯤꯕ ꯆꯤꯡꯁꯤꯒꯤ ꯃꯥꯏꯈꯨꯝꯗꯨ꯫ ꯁꯨꯝꯅ ꯃꯈꯣꯏꯁꯤꯡꯁꯨ ꯆꯥꯛ ꯂꯣꯏꯁꯟꯗꯨꯅ ꯄꯨꯟꯅ ꯆꯥꯛ ꯆꯥꯃꯤꯟꯅꯔꯒ ꯋꯥꯅꯔꯗꯨꯅ ꯃꯍꯩ ꯃꯍꯩ ꯄꯣꯊꯥꯅꯕ ꯍꯧꯅꯈ꯭ꯔꯦ꯫ ꯑꯗꯨꯕꯨ ꯃꯤꯑꯣꯏ ꯑꯃꯗꯤ ꯃꯈꯣꯏꯁꯤꯡꯕꯨ ꯇꯨꯝꯈꯤꯕ ꯉꯥꯏꯔꯤ꯫ ꯀꯅꯥꯅꯣ ꯃꯤꯑꯣꯏ ꯑꯁꯤ? ꯑꯇꯩ ꯀꯅꯥꯁꯨ ꯅꯠꯇꯦ, ꯑꯍꯜꯒꯤ ꯃꯇꯝ ꯑꯣꯏꯔꯕ ꯃꯈ꯭ꯋꯥꯡ ꯀꯣꯜꯂꯕ ꯅꯤꯄꯥꯗꯨꯕꯨꯅꯤ꯫ ꯃꯈꯣꯏ ꯃꯉꯥꯅ ꯇꯨꯝꯈ꯭ꯔꯦ ꯈꯪꯂꯛꯄꯒ ꯃꯄꯥꯟ ꯂꯥꯡꯗ ꯊꯣꯛꯂꯛꯇꯨꯅ ꯈꯤꯇꯪ ꯆꯠꯂꯒ ꯑꯀꯣꯛꯄ ꯃꯐꯝ ꯑꯃꯗ ꯒꯤꯠ ꯂꯥꯎꯅ ꯐꯝꯊꯩ꯫ ꯑꯗꯨꯒ ꯃꯩꯖꯥꯎ ꯍꯧꯒꯠꯂꯤ꯫ ꯃꯥꯅ ꯄꯨꯔꯛꯄ ꯆꯦꯡ ꯊꯣꯏꯗ꯭ꯔꯤꯡ ꯈꯔꯗꯨꯁꯨ ꯃꯃꯥꯡꯗ ꯊꯝꯂꯤ꯫ ꯇꯨꯝꯅ ꯃꯆꯤꯜꯗ ꯂꯥꯏꯔꯣꯜ ꯈꯔ ꯁꯣꯟꯗꯨꯅ ꯂꯥꯏ ꯈꯣꯏꯔꯝꯕ ꯍꯧꯔꯛꯏ꯫ ꯃꯇꯝꯁꯤꯗ ꯃꯐꯝ ꯑꯗꯨꯋꯥꯏꯗ ꯍꯧꯔꯤꯕ ꯎꯁꯤꯡꯗꯨ ꯃꯊꯟꯇ ꯐꯦꯔꯦ ꯐꯦꯔꯦ ꯍꯥꯏꯕ ꯍꯧꯔꯛꯂꯤ꯫ ꯑꯗꯨꯒ ꯑꯍꯜꯗꯨꯒꯤ ꯃꯃꯥꯡꯃꯛꯇꯗ ꯃꯨꯁꯤꯟ ꯃꯨꯕ ꯑꯃꯈꯛ ꯐꯜ ꯂꯥꯎꯅ ꯆꯣꯡꯊꯣꯔꯛꯏ꯫ ꯊꯋꯥꯏ ꯑꯗꯨꯅ, "ꯀꯔꯤꯒꯤꯅꯣ ꯑꯃꯥꯏꯕ, ꯃꯈꯣꯏ ꯃꯉꯥꯕꯨ ꯅꯪꯅ ꯀꯜꯂꯤꯕꯗꯤ?" ꯑꯍꯟꯗꯨꯅ, "ꯃꯈꯣꯏꯁꯤꯡꯁꯤꯒꯤ ꯃꯔꯛꯇ ꯑꯩꯅ ꯀꯨꯏꯅ ꯉꯥꯏꯖꯔꯛꯄ ꯃꯤ ꯑꯃ ꯌꯥꯎꯔꯤ꯫ ꯃꯗꯨꯕꯨ ꯑꯃꯨꯛꯇ ꯈꯪꯗꯣꯛꯈꯤꯒꯦ꯫" ꯊꯋꯥꯏꯗꯨꯅ, "ꯀꯔꯤꯅꯣ ꯑꯃꯥꯏꯕ? ꯃꯇꯝ ꯑꯃꯗ ꯏꯕꯥꯅꯤ ꯀꯔꯤ ꯍꯥꯏꯅꯈꯤ? ꯃꯗꯨ ꯄꯨꯝꯅꯃꯛ ꯀꯥꯎꯔꯤꯕ ꯀꯔꯤꯒꯤꯅꯣ?" ꯑꯍꯟꯗꯨꯅ, "ꯉꯥꯏꯈꯣ ꯊꯋꯥꯏ, ꯑꯩ ꯋꯥꯐꯝ ꯑꯗꯨ ꯀꯥꯎꯕ ꯅꯠꯇꯦ, ꯑꯩꯒꯤ ꯊꯃꯣꯏꯗ ꯇꯠꯇꯅ ꯀꯔꯤꯒꯨꯝꯕ ꯑꯃ ꯐꯥꯎꯕꯒꯤꯅꯤ꯫" ꯊꯋꯥꯏꯗꯨꯅ, "ꯃꯗꯨ ꯌꯥꯔꯣꯏ, ꯍꯧꯖꯤꯛꯃꯛ ꯃꯈꯣꯏꯕꯨ ꯑꯩꯉꯣꯟꯗ ꯁꯤꯟꯅꯧ꯫" ꯑꯍꯟꯗꯨꯅ, "ꯍꯦ ꯊꯋꯥꯏ, ꯑꯗꯨꯗꯤ ꯀꯔꯤꯒꯤ ꯃꯈꯣꯏꯕꯨ ꯅꯪꯅ ꯈꯨꯗꯨꯝ ꯆꯜꯍꯧꯗꯦ? ꯍꯥꯟꯅꯗꯤ ꯆꯪꯂꯛꯄꯒ ꯅꯪꯕꯨ ꯊꯋꯥꯏ ꯂꯧꯕ ꯀꯟꯕ ꯇꯥꯏꯅꯦ꯫ ꯑꯗꯨꯒ ꯀꯔꯤꯒꯤ ꯃꯈꯣꯏ ꯃꯉꯥꯕꯨꯅ ꯑꯍꯤꯡ ꯑꯃ ꯐꯥꯎꯕ ꯃꯐꯝꯁꯤꯗ ꯂꯦꯛꯍꯟꯗꯨꯅ ꯊꯝꯂꯤꯕ?" ꯊꯋꯥꯏꯗꯨꯅ, "ꯃꯗꯨꯅꯤ ꯑꯃꯥꯏꯕ, ꯃꯈꯣꯏꯕꯨ ꯑꯩꯅ ꯅꯨꯃꯤꯗꯥꯡꯗꯨꯗ ꯍꯥꯠꯀꯦꯅ ꯍꯣꯠꯅꯕꯗ ꯑꯩꯒꯤ ꯃꯇꯤꯛ ꯍꯟꯊꯕꯅꯤ꯫ ꯃꯈꯣꯏ ꯑꯃꯠꯇꯒꯤ ꯃꯅꯥꯛꯇ ꯑꯩꯅ ꯌꯧꯕ ꯉꯝꯈꯤꯗꯦ꯫ ꯃꯗꯨꯅ ꯃꯈꯣꯏꯒ ꯂꯣꯏꯅꯔꯛꯄ ꯁꯟ ꯑꯣꯏꯅ ꯑꯩꯅ ꯊꯋꯥꯏ ꯂꯧꯈꯤ꯫" ꯑꯍꯟꯗꯨꯅ, "ꯑꯩꯅ ꯈꯟꯕ ꯑꯃꯗꯤ ꯂꯩ, ꯃꯁꯤ ꯆꯨꯝꯕ꯭ꯔꯥ ꯅꯠꯇ꯭ꯔꯒ ꯂꯥꯟꯕ꯭ꯔꯥ ꯍꯥꯏꯕꯗꯨ ꯑꯃꯨꯛꯇꯪ ꯈꯟꯈꯤꯒꯦ꯫" ꯊꯋꯥꯏꯗꯨꯅ, "ꯑꯗꯨꯕꯨ ꯑꯃꯥꯏꯕ, ꯑꯩ ꯀꯔꯤꯒꯨꯝꯕ ꯑꯃꯗꯤ ꯍꯥꯏꯔꯝꯒꯦ꯫ ꯅꯈꯣꯏ ꯇꯥꯏꯕꯪ ꯃꯤꯑꯣꯏꯕꯁꯦ ꯑꯀꯥꯎ ꯄꯣꯔꯩ ꯆꯟꯕ ꯌꯥꯝꯅ ꯊꯨꯏ꯫ ꯃꯔꯝ ꯑꯗꯨꯅ ꯑꯩ ꯍꯥꯏꯕꯤꯔꯝꯒꯦ꯫ ꯆꯞ ꯆꯥꯕꯤꯗꯤ ꯑꯩꯁꯨ ꯈꯪꯗꯦ꯫ ꯑꯗꯨꯕꯨ ꯅꯪ ꯑꯃꯥꯏꯕ ꯂꯩꯁꯦꯝꯕꯗꯤ ꯅꯤꯡꯁꯤꯡꯉꯨ꯫" ꯑꯍꯟꯗꯨꯅ ꯑꯉꯛꯄ ꯑꯃꯒ ꯂꯣꯏꯅꯅ, "ꯀꯔꯤ? ꯂꯩꯁꯦꯝꯕ? ꯃꯇꯧ ꯀꯔꯝꯅ ꯑꯃꯥꯏꯕ ꯂꯩꯁꯦꯝꯕ ꯅꯤꯡꯁꯤꯡꯉꯤꯕ?" ꯊꯋꯥꯏꯗꯨꯅ, "ꯅꯪꯕꯨ ꯑꯩꯁꯦ ꯀꯅꯥꯅꯣ ꯀꯥꯎꯔꯕ꯭ꯔꯅꯦ ꯑꯃꯥꯏꯕ?" ꯑꯍꯟꯗꯨꯅ, "ꯀꯥꯎꯖꯗꯦ꯫ ꯑꯗꯨꯕꯨ ꯑꯩꯗꯤ ꯉꯛꯄꯅ ꯂꯣꯏꯈ꯭ꯔꯦ꯫ ꯑꯗꯨꯛ ꯀꯨꯏꯔꯕ ꯋꯥꯐꯝꯗꯨ ꯍꯧꯖꯤꯛ ꯀꯔꯝꯅ ꯑꯣꯏꯊꯣꯛꯀꯅꯤ?" ꯊꯋꯥꯏꯗꯨꯅ, "ꯑꯗꯨ ꯈꯟꯕꯒꯤ ꯃꯇꯝ ꯅꯠꯇꯦ꯫ ꯃꯈꯣꯏꯁꯤꯡꯕꯨ ꯌꯥꯝꯅ ꯂꯥꯛꯁꯤꯟꯅꯕ ꯍꯣꯠꯅꯧ ꯑꯃꯥꯏꯕ꯫ ꯑꯗꯨꯅ ꯅꯪꯒꯤ ꯌꯥꯏꯐꯕ ꯑꯣꯏꯒꯅꯤ꯫ ꯃꯇꯝ ꯆꯨꯞꯄꯗ ꯀꯥꯎꯒꯅꯨ, ꯑꯃꯥꯏꯕ ꯂꯩꯁꯦꯝꯕ ꯍꯤꯡꯂꯤ ꯍꯥꯏꯕ꯫" ꯁꯤ ꯍꯥꯏꯔꯝꯗꯨꯅ ꯊꯋꯥꯏꯗꯨꯁꯨ ꯃꯐꯝꯗꯨꯗꯒꯤ ꯃꯥꯡꯈ꯭ꯔꯦ꯫ ꯑꯍꯜ ꯑꯗꯨ ꯇꯥꯔꯛꯂꯤꯕ ꯍꯨꯃꯥꯡ ꯃꯔꯤꯛꯁꯤꯡꯗꯨ ꯇꯞꯅ ꯇꯞꯅ ꯇꯩꯊꯣꯛꯆꯔꯤ, ꯑꯗꯨꯒ ꯃꯊꯟꯇꯁꯨ ꯁꯣꯜꯂꯤ꯫ "ꯀꯔꯤ ꯑꯃꯥꯏꯕ ꯂꯩꯁꯦꯝꯕ? ꯆꯨꯝꯃꯤ, ꯑꯃꯥꯏꯕ ꯂꯩꯁꯦꯝꯕ ꯍꯤꯡꯂꯤ꯫ ꯃꯥꯅꯤ, ꯑꯃꯥꯏꯕ ꯂꯩꯁꯦꯝꯕꯅ ꯑꯩꯕꯨ ꯑꯁꯨꯝꯅ ꯑꯣꯏꯍꯟꯕꯅꯤ꯫ ꯃꯥꯕꯨ ꯍꯥꯠꯀꯅꯤ꯫ ꯃꯐꯝꯁꯤꯗ ꯃꯥꯅ ꯍꯦꯛ ꯂꯥꯛꯄꯒ ꯃꯥꯕꯨ ꯑꯩꯅ ꯍꯥꯠꯀꯅꯤ꯫" ꯁꯨꯝꯅ ꯑꯍꯜꯗꯨꯁꯨ ꯌꯨꯝ ꯃꯅꯨꯡꯗ ꯆꯪꯗꯨꯅ ꯃꯥꯁꯨ ꯄꯣꯊꯥꯈ꯭ꯔꯦ꯫ ꯁꯣꯝꯗꯅ ꯀꯝꯗꯧꯔꯤ? ꯉꯥꯟꯕꯒꯤ ꯃꯃꯥ ꯏꯕꯦꯝꯍꯜꯒꯤ ꯃꯪꯂꯥꯟꯗ ꯉꯥꯟꯕꯅ ꯌꯥꯝꯅ ꯋꯥꯅ ꯃꯃꯥꯕꯨ ꯀꯧꯅ ꯇꯦꯡꯊꯥꯅ ꯀꯞꯆꯔꯝꯃꯤ꯫ ꯑꯗꯨꯕꯨ ꯃꯪꯂꯥꯟꯗꯨꯗ ꯋꯥꯍꯩ ꯑꯃꯠꯇꯗꯤ ꯍꯥꯏꯔꯝꯗꯦ꯫ ꯑꯗꯨꯃꯛ ꯀꯞꯇꯨꯅ ꯌꯦꯡꯖꯔꯝꯃꯤ꯫ ꯑꯗꯨꯕꯨ ꯃꯇꯝꯗꯨꯗ ꯃꯆꯥꯅꯤꯄꯥꯒꯤ ꯃꯈꯨꯠꯇꯨ ꯃꯨꯁꯤꯟ ꯃꯨꯕ ꯀꯔꯤꯒꯨꯝꯕ ꯑꯃꯅ ꯄꯥꯏꯅ ꯌꯥꯝꯅ ꯌꯥꯡꯅ ꯆꯤꯡꯗꯨꯅ ꯄꯨꯈ꯭ꯔꯤ꯫ ꯏꯕꯦꯝꯍꯜꯗꯨ ꯇꯥꯏꯕꯪ ꯐꯥꯎꯅ ꯃꯆꯥꯕꯨ ꯀꯟꯅ ꯀꯧꯖꯔꯛꯂꯤ꯫ ꯑꯗꯨꯝꯅ ꯃꯥꯒꯤ ꯅꯨꯄꯤꯅ ꯀꯟꯅ ꯂꯥꯎꯔꯛꯄꯗꯨꯗ ꯇꯨꯝꯗꯨꯅ ꯂꯩꯔꯝꯕ ꯇꯣꯝꯕꯗꯨ ꯍꯧꯒꯠꯇꯨꯅ, ꯇꯣꯝꯕꯅ, "ꯀꯩꯗꯧꯔꯦ ꯅꯨꯄꯤ?" ꯏꯕꯦꯝꯍꯜꯅ, "ꯅꯨꯄꯥ, ꯏꯆꯥꯗꯣ," ꯃꯁꯤ ꯍꯥꯏꯔꯒ ꯃꯪꯂꯥꯟꯒꯤ ꯋꯥꯔꯤ ꯄꯨꯝꯕ ꯇꯝꯃꯤ꯫ ꯇꯣꯝꯕꯅ, "ꯑꯗꯨꯒꯤꯕꯣ ꯃꯀꯨ ꯃꯪ ꯑꯣꯏꯒꯅꯤꯁꯦ, ꯅꯆꯥꯗꯨ ꯀꯔꯤꯁꯨ ꯇꯧꯔꯝꯂꯣꯏ꯫" ꯏꯕꯦꯝꯍꯜꯁꯨ ꯇꯣꯝꯕꯅ ꯊꯦꯝꯗꯨꯅ ꯐꯖꯅ ꯑꯅꯤꯗꯨ ꯍꯥꯟꯅꯒꯤ ꯃꯇꯧꯒꯨꯝ ꯇꯨꯝꯊꯈ꯭ꯔꯤ꯫ ꯁꯨꯝꯅ ꯅꯨꯃꯤꯠ ꯑꯗꯨꯃꯁꯨ ꯅꯣꯡꯅ ꯃꯄꯨꯡ ꯐꯥꯅ ꯉꯥꯜꯂꯕꯗ ꯉꯥꯟꯕ ꯉꯟꯅ ꯃꯤꯀꯞ ꯊꯣꯛꯂꯛꯏ꯫ ꯃꯥꯅ ꯍꯧꯒꯠꯄꯗ ꯀꯅꯥꯁꯨ ꯍꯧꯒꯠꯂꯝꯗ꯭ꯔꯤ꯫ ꯃꯥꯁꯨ ꯃꯄꯥꯜꯗ ꯊꯣꯛꯂꯛꯇꯨꯅ ꯑꯀꯣꯏꯕꯗꯨꯕꯨ ꯌꯦꯡꯂꯤ꯫ ꯁꯨꯝꯅ ꯌꯦꯡꯂꯤꯉꯩ ꯃꯥꯒꯤ ꯇꯨꯡꯗ ꯃꯤꯑꯣꯏ ꯑꯃ ꯂꯩꯕꯒꯨꯝ ꯃꯁꯥꯗ ꯐꯥꯎꯏ꯫ ꯑꯗꯨꯕꯨ ꯃꯥꯒꯤ ꯃꯔꯨꯞꯁꯤꯡꯗꯨ ꯑꯣꯏꯔꯝꯒꯅꯤ ꯈꯟꯗꯨꯅ ꯀꯔꯤꯁꯨ ꯈꯟꯗꯅ ꯂꯩꯔꯤ꯫ ꯑꯗꯨꯕꯨ ꯀꯩꯁꯨ ꯑꯃꯨꯛ ꯍꯥꯏꯔꯛꯇꯅ ꯇꯨꯃꯤꯟꯅ ꯂꯩꯈꯤꯕꯗꯨꯗ ꯃꯅꯤꯡ ꯑꯣꯟꯊꯣꯛꯇꯨꯅ ꯌꯦꯡꯂꯛꯄꯗꯗꯤ ꯀꯅꯥꯁꯨ ꯂꯩꯔꯝꯗ꯭ꯔꯦ꯫ ꯃꯊꯟꯇ ꯑꯃꯨꯛ ꯈꯜꯂꯤ, "ꯀꯩꯅꯣꯅꯦ ꯍꯧꯖꯤꯛ ꯂꯩꯈꯤꯕꯗꯨꯅ ꯀꯅꯥ ꯑꯣꯏꯔꯤꯕꯖꯥꯠꯅꯣ?" ꯁꯤ ꯍꯥꯏꯔꯒ ꯏꯃꯨꯡꯗ ꯑꯃꯨꯛ ꯆꯪꯉꯤ꯫ ꯑꯗꯨꯕꯨ ꯃꯥꯅ ꯆꯪꯂꯛꯄꯗꯗꯤ ꯃꯈꯣꯏ ꯃꯔꯤꯃꯛ ꯇꯨꯝꯗꯨꯅ ꯂꯩꯔꯝꯂꯤ꯫ ꯉꯥꯟꯕꯅ, "ꯀꯔꯤꯅꯣꯅꯦ ꯑꯩꯉꯣꯟꯗ ꯇꯧꯔꯤꯁꯤꯕꯣ? ꯃꯐꯝꯁꯤꯗ ꯀꯨꯏꯅ ꯂꯩꯊꯕ ꯌꯥꯗꯦ, ꯍꯟꯅꯕ ꯇꯧꯒꯦ꯫" ꯁꯤ ꯍꯥꯏꯔꯒ ꯇꯨꯝꯂꯤꯕꯁꯤꯡꯗꯨꯕꯨ ꯍꯧꯗꯣꯛꯂꯤ꯫ ꯑꯗꯨꯝꯅ ꯉꯥꯟꯕꯅ ꯍꯧꯗꯣꯔꯛꯄꯗꯨꯗ ꯃꯈꯣꯏ ꯃꯔꯤꯗꯨꯁꯨ ꯇꯞꯅ ꯃꯤꯠ ꯄꯥꯡꯊꯣꯔꯛꯂꯤ꯫ ꯉꯥꯟꯕꯅ, "ꯍꯧꯒꯠꯂꯨ, ꯆꯠꯅꯕ ꯇꯧꯁꯤ, ꯃꯐꯝꯁꯤꯗ ꯀꯨꯏꯅ ꯂꯩꯔꯔꯣꯏꯁꯤ꯫" ꯃꯥꯂꯦꯝꯁꯨ, "ꯍꯣꯏ, ꯍꯣꯏ, ꯍꯧꯒꯠꯂꯤ꯫" ꯁꯨꯝꯅ ꯃꯈꯣꯏ ꯃꯉꯥ ꯄꯨꯟꯅ ꯍꯧꯒꯠꯇꯨꯅ ꯑꯍꯜꯗꯨꯕꯨ ꯊꯤꯔꯛꯄꯗ ꯑꯍꯜꯗꯨꯗꯤ ꯃꯥꯒꯤ ꯐꯃꯨꯡꯗ ꯇꯨꯝꯂꯝꯗ꯭ꯔꯤ꯫ ꯃꯈꯣꯏꯁꯨ ꯑꯌꯨꯛꯀꯤ ꯅꯨꯡꯁꯤꯠ ꯆꯥꯕ ꯆꯠꯂꯝꯒꯅꯤ ꯈꯟꯗꯨꯅ ꯉꯥꯏꯍꯥꯛ ꯂꯩꯔꯤ꯫ ꯑꯗꯨꯕꯨ ꯉꯥꯟꯕꯗꯤ ꯑꯉꯛꯄ ꯐꯥꯎꯏ꯫ ꯀꯔꯝꯅ ꯑꯍꯜ ꯑꯁꯤ ꯃꯄꯥꯟ ꯂꯝꯗ ꯊꯣꯛꯂꯤꯕꯅꯣ ꯍꯥꯏꯗꯅ ꯌꯨꯝꯗꯨꯒꯤ ꯊꯣꯡꯗꯤ ꯃꯅꯨꯡꯗꯒꯤ ꯂꯣꯟꯗꯨꯅ ꯂꯩꯔꯝꯈꯤꯕꯅꯤ ꯈꯟꯖꯥꯅꯩ꯫ ꯑꯗꯨꯕꯨ ꯃꯅꯤꯡꯗꯒꯤ ꯊꯣꯛꯂꯤꯕ ꯖꯥꯠꯂꯥ ꯍꯥꯏꯗꯅ ꯃꯅꯤꯡ ꯊꯣꯡꯗꯨꯗ ꯍꯥꯏꯐꯦꯠ ꯆꯦꯞꯊꯗꯨꯅ ꯌꯦꯡꯏ꯫ ꯑꯗꯨꯕꯨ ꯃꯅꯤꯡ ꯊꯣꯡꯗꯨꯁꯨ ꯑꯗꯨꯃꯛ ꯂꯣꯟꯗꯨꯅ ꯂꯩꯔꯝꯂꯤ꯫ ꯉꯥꯟꯕꯅ, "ꯚꯥꯏ, ꯑꯩꯈꯣꯏ ꯃꯐꯝꯁꯤ ꯊꯥꯗꯣꯛꯇꯨꯅ ꯆꯠꯅꯕ ꯇꯧꯁꯤ꯫ ꯃꯐꯝꯁꯤꯗ ꯑꯩꯈꯣꯏ ꯀꯨꯏꯅ ꯄꯟꯗꯨꯅ ꯂꯩꯕ ꯍꯥꯏꯕꯁꯦ ꯈꯨꯗꯣꯡꯊꯤꯕ ꯇꯥꯒꯅꯤ꯫ ꯆꯠꯅꯕ ꯇꯧꯁꯤ꯫" ꯅꯥꯎꯕꯅ, "ꯀꯩꯅꯣ ꯅꯪꯅ ꯍꯥꯏꯔꯤꯗꯨꯕꯨ? ꯏꯄꯨꯗꯨꯅ ꯂꯝꯕꯤ ꯇꯥꯛꯀꯦ ꯍꯥꯏꯔꯤꯕꯗꯨꯗꯤ꯫ ꯉꯥꯏꯈꯣ, ꯏꯄꯨꯗꯣ ꯂꯥꯛꯄꯒꯅꯦ ꯆꯠꯁꯤ꯫" ꯉꯥꯟꯕꯁꯨ ꯍꯧꯖꯤꯛꯇ ꯑꯃꯨꯛ ꯋꯥꯈꯜ ꯈꯜꯂꯛꯂꯤ꯫ ꯑꯍꯜꯗꯨꯅ ꯂꯝꯕꯤ ꯇꯥꯛꯇ꯭ꯔꯕꯗꯤ ꯀꯔꯝꯅ ꯆꯠꯀꯅꯤꯗꯅ꯫ ꯑꯗꯨꯕꯨ ꯃꯥꯒꯤ ꯊꯃꯣꯏꯗꯗꯤ ꯃꯐꯝ ꯑꯁꯤꯗ ꯉꯥꯏꯍꯥꯛꯇ ꯐꯥꯎꯕ ꯄꯟꯊꯅ ꯂꯩꯕ ꯄꯥꯝꯗ꯭ꯔꯤ꯫ ꯁꯨꯝꯅ ꯉꯥꯏꯕ ꯌꯥꯕ ꯉꯥꯏꯔꯕꯁꯨ ꯑꯍꯜꯗꯨ ꯌꯨꯝꯁꯤꯗ ꯆꯪꯂꯛꯄ ꯀꯧꯕ ꯂꯩꯇ꯭ꯔꯕꯗ ꯃꯈꯣꯏ ꯃꯉꯥꯁꯨ ꯅꯨꯃꯤꯠꯁꯤꯃꯁꯨ ꯌꯨꯝꯁꯤꯗ ꯂꯩꯕ ꯇꯥꯔꯝꯃꯤ꯫ ꯑꯗꯨꯕꯨ ꯉꯁꯤꯒꯤ ꯅꯨꯃꯤꯠꯁꯤꯗꯤ ꯑꯗꯨꯛꯀꯤ ꯃꯇꯤꯛ ꯇꯝꯅꯕ ꯍꯥꯏꯕꯗꯨ ꯑꯣꯏꯔꯝꯃꯤ꯫ ꯌꯨꯝꯁꯤꯒꯤ ꯑꯀꯣꯏꯕꯗ ꯃꯤꯑꯣꯏ ꯈꯔ ꯆꯠꯄꯒꯤ ꯃꯑꯣꯡꯗ, ꯑꯗꯨꯒ ꯑꯃꯨꯛꯁꯨ ꯐꯛꯂꯥꯡꯁꯤꯗ ꯀꯟꯅ ꯀꯟꯅꯁꯨ ꯊꯤꯜꯂꯤ꯫ ꯃꯇꯧꯁꯤꯗ ꯃꯔꯨꯞ ꯃꯉꯥꯗꯨ ꯀꯤꯕꯅ ꯍꯦꯟꯈꯤꯕꯅ ꯃꯈꯣꯏ ꯄꯨꯟꯅ ꯇꯥꯁꯤꯟꯗꯨꯅ ꯂꯩꯔꯤ꯫ ꯑꯗꯨꯕꯨ ꯇꯝꯅꯕꯗꯨꯗꯤ ꯀꯨꯏꯔ ꯀꯨꯏꯔꯒ ꯁꯨꯝ ꯍꯦꯟꯒꯠꯂꯛꯂꯤ꯫ ꯊꯦꯝꯕꯅ, "ꯏꯁ, ꯀꯔꯤ ꯃꯇꯧꯅꯣ ꯚꯥꯏ ꯁꯤꯗꯤ? ꯑꯃꯨꯛꯇ ꯐꯥꯎꯕ ꯁꯨꯝꯅ ꯇꯧꯔꯛꯇ꯭ꯔꯤ꯫" ꯂꯦꯝꯕꯅ, "ꯆꯞ ꯃꯥꯟꯅꯩ, ꯑꯩꯁꯨ ꯊꯦꯡꯅꯔꯛꯇ꯭ꯔꯤ꯫" ꯃꯥꯂꯦꯝꯅ, "ꯂꯥꯡꯒꯅꯨ ꯚꯥꯏ꯫" ꯁꯨꯝꯅ ꯀꯤꯅ ꯀꯤꯅ ꯂꯩꯔꯝꯕꯅ ꯃꯈꯣꯏ ꯃꯉꯥꯃꯛ ꯇꯨꯝꯊꯈ꯭ꯔꯦ꯫ ꯁꯣꯝꯗꯅ ꯀꯝꯗꯧꯔꯤ? ꯉꯁꯥꯏꯗꯒꯤ ꯃꯩꯖꯥꯎ ꯊꯥꯗꯨꯅ ꯂꯩꯔꯝꯕ ꯑꯍꯜꯗꯨ ꯇꯞꯅ ꯃꯃꯤꯠ ꯄꯥꯡꯊꯣꯔꯛꯂꯤ꯫ ꯃꯊꯟꯇ ꯁꯣꯜꯂꯤ, "ꯏꯁ, ꯀꯔꯝꯅ ꯈꯪꯒꯅꯤ ꯃꯁꯤ? ꯑꯩꯕꯨ ꯃꯈꯣꯏ ꯃꯉꯥꯁꯤꯕꯨ ꯇꯔꯥꯏꯅ ꯍꯥꯠꯂꯒꯗ꯭ꯔꯅꯦ? ꯃꯗꯨꯗꯤ ꯌꯥꯔꯣꯏ꯫ ꯑꯩ ꯑꯁꯦꯡꯕ ꯁꯤꯃꯗꯤ ꯈꯪꯗꯕ ꯌꯥꯗꯦ꯫ ꯑꯗꯨꯒ ꯑꯩꯒꯤ ꯅꯤꯡꯕꯁꯤ ꯊꯨꯡꯂꯒꯦ꯫" ꯁꯤ ꯍꯥꯏꯗꯨꯅ ꯂꯥꯏ ꯈꯣꯏꯔꯝꯕꯗꯨ ꯂꯣꯏꯁꯤꯟꯈ꯭ꯔꯦ꯫ ꯁꯨꯝꯅ ꯅꯨꯃꯤꯠꯁꯤꯃꯁꯨ ꯍꯧꯈ꯭ꯔꯦ꯫ ꯃꯊꯪ ꯅꯨꯃꯤꯠꯀꯤ ꯑꯌꯨꯛꯅꯤ꯫ ꯃꯈꯣꯏꯅ ꯍꯧꯒꯠꯄꯗꯗꯤ ꯑꯍꯜ ꯑꯗꯨꯅ ꯃꯈꯣꯏꯕꯨ ꯍꯧꯗꯣꯛꯄꯤꯔꯛꯏ꯫ ꯃꯈꯣꯏꯁꯨ ꯇꯞꯅ ꯍꯧꯒꯠꯅꯔꯛꯂꯤ꯫ ꯉꯥꯟꯕꯅ, "ꯏꯄꯨ, ꯉꯔꯥꯡ ꯅꯨꯃꯤꯠ ꯆꯨꯞꯄ ꯀꯗꯥꯏꯗ ꯂꯩꯕꯤꯔꯨꯒꯦ?" ꯑꯍꯟꯗꯨꯅ, "ꯑꯩꯁꯦ ꯍꯩꯔꯥ ꯈꯔ ꯍꯦꯛꯄ ꯆꯠꯄꯗ ꯇꯨꯁꯟꯗꯅ ꯒ꯭ꯌꯥꯟ ꯃꯥꯡꯗꯨꯅ ꯇꯥꯔꯨꯔꯦꯗꯅ, ꯑꯗꯨꯒ ꯑꯍꯤꯡꯒꯤ ꯃꯇꯝꯗ ꯒ꯭ꯌꯥꯟ ꯂꯥꯛꯂꯤꯕꯅꯤ꯫ ꯑꯩꯅ ꯍꯜꯂꯛꯄꯗꯗꯤ ꯅꯈꯣꯏꯗꯤ ꯃꯅꯤꯡ ꯊꯣꯡꯒ ꯑꯃꯠꯇ ꯂꯣꯟꯗꯅ ꯇꯨꯝꯗꯨꯅ ꯂꯩꯔꯝꯂꯦ꯫ ꯑꯩꯁꯨ ꯇꯨꯝꯖꯔꯁꯅꯨ ꯍꯥꯏꯗꯅ ꯍꯧꯗꯣꯛꯄꯤꯗ꯭ꯔꯕ꯫" ꯅꯥꯎꯕꯅ, "ꯑꯣ, ꯏꯄꯨ, ꯑꯗꯨꯗꯤ ꯑꯩꯈꯣꯏ ꯍꯟꯅꯕ ꯇꯧꯔꯒꯦ, ꯂꯝꯕꯤꯗꯣ ꯇꯥꯛꯄꯤꯔꯣ꯫" ꯑꯍꯟꯗꯨꯅ, "ꯍꯣꯏ, ꯍꯣꯏ, ꯇꯥꯛꯀꯦ꯫ ꯑꯗꯨꯕꯨ ꯅꯈꯣꯏ ꯑꯌꯨꯛꯀꯤ ꯆꯥꯛꯁꯤꯃꯗꯤ ꯆꯥꯔꯒ ꯆꯠꯂꯣꯗꯅ꯫ ꯏꯄꯨꯅ ꯆꯥꯛ ꯊꯣꯡꯕ ꯂꯣꯏꯔꯕꯅꯦ꯫" ꯃꯈꯣꯏꯁꯨ ꯉꯔꯥꯡ ꯅꯨꯃꯤꯗꯥꯡ ꯆꯔꯥ ꯍꯦꯟꯕꯒ ꯂꯥꯝꯕꯅ ꯆꯥꯛꯇꯨ ꯆꯥꯔꯒꯦ ꯍꯥꯏꯗꯨꯅ ꯊꯣꯡꯂꯝꯂꯤꯕ ꯆꯥꯛꯇꯨ ꯆꯥꯔꯤ꯫ ꯑꯗꯨꯝ ꯆꯥꯕ ꯂꯣꯏꯔꯛꯄꯗ ꯃꯥꯂꯦꯝꯗꯨ ꯒ꯭ꯌꯥꯟ ꯃꯥꯡꯗꯨꯅ ꯍꯥꯏꯊꯈ꯭ꯔꯦ꯫ ꯁꯨꯝꯅ ꯃꯥꯂꯦꯝꯅ ꯒ꯭ꯌꯥꯟ ꯃꯥꯡꯗꯨꯅ ꯇꯨꯔꯛꯄꯗꯨꯗ ꯃꯌꯥꯝꯗꯨ ꯄꯨꯟꯅ ꯆꯦꯟꯁꯤꯟꯅꯗꯨꯅ ꯃꯥꯕꯨ ꯊꯥꯔꯤꯕ ꯐꯤꯗꯨꯗ ꯊꯝꯂꯒ ꯒ꯭ꯌꯥꯟ ꯂꯥꯛꯅꯕ ꯍꯣꯠꯅꯔꯤ꯫ ꯑꯗꯨꯕꯨ ꯍꯣꯠꯅꯕ ꯌꯥꯕ ꯍꯣꯠꯅꯔꯕꯁꯨ ꯒ꯭ꯌꯥꯟ ꯂꯥꯛꯄ ꯀꯧꯕ ꯅꯥꯏꯗ꯭ꯔꯕꯗ ꯃꯈꯣꯏ ꯃꯔꯤꯁꯨ ꯉꯁꯤꯁꯨ ꯃꯐꯝꯁꯤꯗ ꯂꯩꯕ ꯇꯥꯔꯤ꯫ ꯁꯨꯝꯅ ꯅꯨꯃꯤꯗꯥꯡꯒꯤ ꯆꯥꯛ ꯏꯁꯤꯡ ꯄꯨꯝꯅꯃꯛ ꯆꯥꯊꯣꯛꯇꯨꯅ ꯃꯔꯤꯗꯨꯁꯨ ꯇꯨꯝꯅꯈ꯭ꯔꯦ꯫ ꯃꯈꯣꯏꯅ ꯇꯨꯝꯅꯈ꯭ꯔꯕꯗ ꯑꯍꯜꯗꯨꯅ ꯃꯊꯟꯇ ꯈꯜꯂꯤ, "ꯊꯋꯥꯏꯁꯤꯕꯨ ꯐꯥꯖꯤꯟꯗꯨꯅ ꯑꯩꯒꯤ ꯑꯄꯥꯝꯕꯁꯦ ꯐꯪꯗ꯭ꯔꯤ ꯐꯥꯎꯕ ꯊꯝꯃꯒꯦ, ꯑꯗꯨꯒ ꯀꯅꯥꯅꯣ ꯍꯥꯏꯕꯗꯨꯃꯗꯤ ꯈꯪꯗꯣꯛꯂꯒꯦ"꯫ ꯁꯨꯝꯅ ꯋꯥꯈꯜꯁꯤꯡꯁꯤ ꯈꯟꯗꯨꯅ ꯇꯨꯝꯊꯈ꯭ꯔꯦ꯫ ꯁꯣꯝꯗꯅ ꯏꯕꯦꯝꯍꯜꯒꯤ ꯃꯪꯂꯥꯟꯗ ꯍꯥꯟꯅꯒꯤ ꯃꯇꯧꯒꯨꯝ ꯃꯥꯒꯤ ꯃꯆꯥ ꯉꯥꯟꯕꯅ ꯃꯃꯥꯕꯨ ꯌꯦꯡꯅ ꯋꯥꯔꯧꯅ ꯃꯤꯠꯂꯨ ꯄꯤꯔꯥꯡ ꯏꯍꯧꯅ ꯀꯞꯆꯔꯝꯃꯤ꯫ ꯏꯕꯦꯝꯍꯜꯅ, "ꯏꯆꯥꯕꯨ ꯀꯩꯗꯧꯔꯒꯦꯅꯦ? ꯏꯃꯥꯗ ꯍꯥꯏꯌꯣ"꯫ ꯉꯥꯟꯕꯅ, "ꯏꯃꯥ, ꯅꯆꯥꯕꯨ ꯅꯨꯡꯁꯤꯕ ꯐꯥꯎꯗ꯭ꯔꯕ꯭ꯔꯥ? ꯅꯆꯥꯕꯨ ꯊꯤꯔꯛꯂꯔꯣꯏ ꯍꯥꯏꯕ꯭ꯔꯣ? ꯅꯆꯥ ꯃꯐꯝꯁꯤꯗ ꯂꯝꯕꯤ ꯂꯝꯍꯥꯡꯅꯔꯦ"꯫ ꯏꯕꯦꯝꯍꯜꯅ, "ꯀꯔꯤꯒꯤ ꯏꯃꯥꯅ ꯏꯆꯥꯕꯨ ꯅꯨꯡꯁꯤꯔꯣꯏ? ꯂꯥꯎ ꯆꯠꯁꯤ ꯂꯥꯎ ꯌꯨꯝꯗ, ꯏꯃꯥꯅ ꯏꯆꯥꯕꯨ ꯁꯝꯕꯤꯒꯦ"꯫ ꯁꯤ ꯍꯥꯏꯗꯅ ꯃꯆꯥꯒꯤ ꯈꯨꯠꯇꯨꯕꯨ ꯍꯦꯛ ꯄꯥꯏꯒꯦ ꯇꯧꯕꯒ ꯃꯨꯁꯤꯟ ꯃꯨꯕ ꯑꯃꯅ ꯃꯆꯥ ꯉꯥꯟꯕꯒꯤ ꯃꯈꯨꯠ ꯑꯗꯨ ꯄꯥꯏꯗꯨꯅ ꯃꯃꯥꯒꯤ ꯃꯃꯥꯡꯗꯒꯤ ꯂꯥꯞꯅ ꯆꯤꯡꯉꯒ ꯄꯨꯈ꯭ꯔꯦ꯫ ꯃꯃꯤꯠꯇꯨ ꯈꯪꯄꯥꯡ ꯄꯥꯡꯂꯛꯏ, ꯑꯗꯨꯒ ꯃꯃꯥꯏꯗ ꯇꯥꯔꯔꯤꯕ ꯍꯨꯃꯥꯡꯁꯤꯡ ꯑꯗꯨꯕꯨ ꯇꯞꯅ ꯇꯩꯊꯣꯛꯆꯔꯤ꯫ "ꯀꯔꯤꯅꯣ ꯍꯟꯗꯛ ꯑꯩꯅ ꯎꯔꯤꯕꯁꯤꯡꯁꯤꯕꯨ? ꯍꯥꯟꯅ ꯑꯁꯨꯝꯅ ꯑꯃꯨꯛꯇ ꯇꯧꯗ꯭ꯔꯤ꯫ ꯏꯆꯥꯗꯨꯕꯨ ꯀꯔꯤ ꯊꯣꯛꯂꯕꯖꯥꯠꯅꯣ?" ꯁꯨꯝꯅ ꯇꯞꯅ ꯑꯃꯨꯛ ꯇꯨꯝꯊꯈ꯭ꯔꯦ꯫ ꯃꯃꯥ ꯑꯣꯏꯕꯤ ꯃꯥꯅ ꯇꯨꯝꯈ꯭ꯔꯕꯗ ꯌꯨꯝꯒꯤ ꯂꯥꯏꯅꯤꯡꯊꯧꯗꯨ ꯄꯦꯟꯗꯕꯅ ꯋꯥꯍꯩ ꯈꯔ ꯍꯥꯏꯔꯛꯂꯤ꯫ ꯂꯥꯏꯅꯤꯡꯊꯧꯅ, "ꯇꯥꯏꯕꯪ ꯑꯣꯏꯕꯤ, ꯂꯥꯏꯅꯤꯡꯊꯧ ꯑꯩꯅ ꯅꯪꯒꯤ ꯅꯄꯥꯔꯤ ꯃꯥꯕꯨ ꯈꯨꯗꯣꯡꯊꯤꯕꯗꯒꯤ ꯀꯜꯂꯨ ꯍꯥꯏꯗꯨꯅ ꯇꯠꯇꯅ ꯃꯪꯂꯥꯟꯗ ꯇꯥꯛꯄꯕꯨ ꯀꯔꯤꯒꯤ ꯑꯗꯨ ꯈꯪꯗꯕꯅꯣ? ꯅꯊꯥꯗ ꯂꯩꯔꯤꯕ ꯅꯋꯥꯗꯨ ꯅꯨꯡꯁꯤ ꯍꯩꯇ꯭ꯔꯕ ꯀꯅꯥꯒꯤ ꯃꯐꯝꯗ ꯊꯣꯛꯈ꯭ꯔꯦꯅꯦꯍꯦ? ꯑꯩꯅ ꯋꯥꯔꯤꯕꯁꯦ ꯅꯈꯣꯏꯗꯤ ꯋꯥꯐꯝ ꯊꯣꯛꯇꯕ꯭ꯔꯥ, ꯇꯥꯏꯕꯪ ꯑꯣꯏꯕꯤ?" ꯁꯨꯝꯅ ꯋꯥꯍꯩ ꯈꯔꯁꯤ ꯄꯦꯟꯗꯅ ꯍꯥꯏꯖꯩ꯫ ꯃꯥꯅꯤ, ꯅꯍꯥꯟꯗꯒꯤ ꯎꯍꯜꯂꯤꯕ ꯈꯪꯍꯜꯂꯤꯕꯁꯤꯡꯁꯦ ꯂꯥꯏꯅꯤꯡꯊꯧ ꯃꯥꯅ ꯎꯍꯜꯂꯤꯕꯅꯤ꯫ ꯃꯆꯥꯒꯤ ꯃꯔꯤ ꯃꯈꯣꯡ ꯈꯤꯇ ꯑꯣꯏꯔꯕꯁꯨ ꯇꯥꯛꯂꯤꯕꯅꯤ꯫ ꯑꯗꯨꯕꯨ ꯏꯕꯦꯝꯍꯜ ꯑꯃꯗꯤ ꯇꯣꯝꯕꯅ ꯋꯥꯈꯜ ꯐꯅ ꯈꯟꯗꯣꯛꯄꯅ ꯀꯔꯤꯁꯨ ꯈꯟꯖꯤꯟꯗꯅ ꯂꯩꯔꯤꯕꯅꯤ꯫ ꯃꯊꯪꯒꯤ ꯅꯨꯃꯤꯠꯅꯤ꯫ ꯏꯕꯦꯝꯍꯜ ꯇꯨꯝꯕ ꯍꯧꯒꯠꯇꯨꯅ ꯑꯌꯨꯛꯀꯤ ꯂꯥꯏꯙꯨꯛ ꯊꯥꯜꯂꯤ꯫ ꯃꯇꯝꯁꯤꯗ ꯃꯥꯅ ꯊꯥꯟꯗꯨꯅ ꯊꯝꯂꯝꯕ ꯊꯥꯎꯃꯩ ꯑꯗꯨ ꯈꯪꯍꯧꯗꯅ ꯃꯨꯠꯈꯤ꯫ ꯃꯇꯧꯗꯨꯗ ꯃꯥꯒꯤ ꯅꯨꯄꯥꯕꯨ ꯀꯟꯅ ꯀꯟꯅ ꯀꯧꯖꯔꯛꯂꯤ꯫ ꯃꯥꯒꯤ ꯅꯨꯄꯤꯅ ꯀꯧꯔꯛꯄꯗ ꯏꯃꯨꯡꯗ ꯂꯩꯔꯝꯕ ꯇꯣꯝꯕꯁꯨ ꯇꯥꯔꯗꯅ ꯃꯄꯥꯟ ꯂꯥꯡꯗ ꯆꯦꯟꯊꯣꯔꯛꯇꯨꯅ, "ꯀꯩꯗꯧꯔꯦ ꯅꯨꯄꯤ?" "ꯅꯨꯄꯥ, ꯊꯥꯎꯃꯩꯁꯦ ꯑꯩꯅ ꯍꯧꯖꯤꯛꯇ ꯊꯥꯜꯂꯝꯕꯅꯤ, ꯅꯨꯡꯁꯤꯠꯁꯨ ꯁꯤꯠꯄ ꯅꯠꯇꯦ꯫ ꯑꯩꯅ ꯂꯥꯏ ꯈꯣꯏꯔꯝꯗꯨꯅ ꯃꯤꯠ ꯄꯥꯡꯂꯛꯄꯗ ꯃꯨꯠꯇꯨꯅ ꯂꯩꯔꯝꯃꯤ꯫ ꯅꯨꯡꯁꯤꯠ ꯁꯤꯠꯂꯗꯤ ꯀꯔꯥꯏꯅꯣ ꯍꯥꯏꯕ ꯌꯥꯕꯅꯤ꯫ ꯃꯁꯤꯕꯨ ꯀꯔꯤ ꯀꯧꯕꯒꯦ?" ꯇꯣꯝꯕꯅ, "ꯉꯥꯏꯈꯣ ꯅꯨꯄꯤ, ꯅꯪꯅ ꯄꯪꯈꯟꯗ ꯈꯟꯖꯤꯜꯂꯤ, ꯀꯔꯤꯁꯨ ꯇꯧꯔꯣꯏꯀꯣ, ꯑꯃꯨꯛ ꯆꯨꯈꯠꯂꯨ꯫" ꯍꯟꯗꯛꯃꯨꯛꯇꯤ ꯏꯕꯦꯝꯍꯜꯗꯣ ꯃꯆꯥꯕꯨ ꯅꯤꯡꯁꯤꯡꯂꯛꯂꯤ꯫ ꯃꯆꯥꯅꯤꯄꯥꯕꯨ ꯍꯟꯗꯛ ꯇꯣꯏꯅ ꯃꯪꯂꯥꯟ ꯎꯔꯛꯂꯤꯕꯁꯤꯒ ꯍꯧꯖꯤꯛ ꯇꯧꯔꯛꯂꯤꯕꯁꯤꯒ ꯈꯨꯗꯝ ꯑꯃꯗꯤ ꯇꯥꯛꯂꯤ ꯍꯥꯏꯕꯁꯤ ꯏꯕꯦꯝꯍꯜꯒꯤ ꯀꯣꯛꯇ ꯆꯞ ꯆꯥꯅ ꯐꯥꯎꯔꯤ꯫ "ꯃꯄꯥ, ꯏꯆꯥ ꯀꯔꯤꯒꯨꯝꯕ ꯑꯃ ꯊꯣꯛꯂꯝꯂꯅꯤ꯫ ꯑꯩꯒꯤ ꯃꯪꯂꯥꯟꯗ ꯉꯔꯥꯡꯁꯨ ꯎꯔꯝꯃꯤ꯫ ꯏꯆꯥꯗꯣ ꯌꯥꯝꯅ ꯋꯥꯅ ꯎꯔꯝꯃꯤ꯫ ꯅꯤꯡꯉꯝꯗꯅ ꯏꯆꯥꯗꯣ ꯃꯃꯥ ꯑꯩꯉꯣꯟꯗ ꯋꯥꯀꯠꯂꯝꯃꯤ, ꯀꯟꯕꯤꯔꯔꯣꯏꯗ꯭ꯔꯥ ꯍꯥꯏꯗꯅ꯫" "ꯍꯣꯏ, ꯍꯣꯏ, ꯅꯪꯅ ꯅꯨꯡꯉꯥꯏꯇ꯭ꯔꯒꯅꯅꯦ, ꯃꯥꯒ ꯆꯠꯃꯤꯟꯅꯈꯤꯕ ꯃꯔꯨꯞꯁꯤꯡꯗꯨꯒꯤ ꯃꯌꯨꯝꯗ ꯆꯠꯇꯨꯅ ꯀꯃꯥꯏꯅ ꯇꯧꯕꯅꯣ ꯍꯥꯏꯕꯗꯨ ꯄꯨꯟꯅ ꯈꯟꯅꯗꯨꯅ ꯀꯔꯤꯅ ꯐꯒꯗꯕꯅꯣꯗꯨ ꯈꯟꯅꯔꯒ ꯊꯤꯔꯨꯕ ꯍꯥꯏꯕꯗꯨꯅꯤ꯫" ꯁꯨꯝꯅ ꯃꯥꯒꯤ ꯅꯨꯄꯤꯕꯨ ꯊꯦꯝꯕꯤꯗꯨꯅ ꯏꯃꯨꯡꯗ ꯄꯨꯁꯟꯈ꯭ꯔꯦ꯫ ꯁꯣꯝꯗꯅ ꯀꯝꯗꯧꯔꯤ? ꯇꯨꯝꯕ ꯍꯧꯒꯠꯄꯗ ꯃꯈꯣꯏꯁꯤꯡꯗꯨꯒꯤ ꯃꯈꯨꯠ ꯃꯈꯣꯡ ꯄꯨꯝꯕ ꯄꯨꯟꯗꯨꯅ ꯂꯩꯔꯝꯂꯦ꯫ ꯅꯥꯎꯕꯅ, "ꯚꯥꯏ, ꯀꯩꯅꯣ ꯇꯧꯔꯝꯃꯤꯁꯤꯕꯣ? ꯏꯄꯨꯗꯨꯗꯤ?" ꯉꯥꯟꯕꯅ, "ꯑꯩꯅ ꯍꯥꯏꯗ꯭ꯔ ꯚꯥꯏ, ꯃꯐꯝꯁꯤꯗ ꯀꯨꯏꯅ ꯂꯩꯔꯣꯏꯁꯦꯗꯅ?" ꯃꯈꯣꯏꯅ ꯁꯨꯝꯅ ꯍꯥꯏꯅꯔꯤꯉꯩ ꯑꯍꯜꯗꯨ ꯊꯣꯛꯂꯛꯇꯨꯅ, "ꯆꯨꯝꯃꯤ, ꯃꯐꯝꯁꯤꯗ ꯀꯨꯏꯅ ꯂꯩꯕ ꯌꯥꯗꯦ꯫ ꯑꯗꯨꯕꯨ ꯍꯧꯖꯤꯛꯇꯤ ꯅꯈꯣꯏ ꯀꯔꯥꯏꯗ ꯆꯠꯀꯅꯤ?" ꯃꯥꯂꯦꯝ, "ꯏꯄꯨ, ꯅꯪꯅ ꯇꯧꯔꯤꯁꯤ ꯀꯔꯤꯅꯣ? ꯑꯩꯈꯣꯏꯕꯨ ꯐꯥꯔꯒ ꯅꯪꯅ ꯐꯪꯗꯧꯔꯤꯕ ꯀꯥꯟꯅꯕꯕꯨ ꯀꯔꯤꯅꯣ?" ꯑꯍꯜꯗꯨꯅ, "ꯑꯩꯒꯤ ꯀꯥꯟꯅꯕ ꯌꯥꯝ ꯂꯩ꯫ ꯅꯈꯣꯏꯕꯨ ꯐꯥꯔꯒ ꯑꯩꯒꯤ ꯀꯥꯟꯅꯕ ꯌꯥꯝ ꯐꯪꯒꯅꯤ꯫ ꯃꯗꯨ ꯅꯈꯣꯏꯒꯤ ꯅꯊꯧ ꯅꯠꯇꯦ꯫ ꯑꯩꯅ ꯇꯞꯅ ꯇꯞꯅ ꯇꯧꯔꯛꯀꯅꯤ꯫ ꯀꯩꯁꯨ ꯀꯨꯏꯔꯔꯣꯏ ꯑꯩ ꯀꯅꯥꯅꯣ ꯈꯪꯒꯗꯕ꯫" ꯃꯁꯤ ꯍꯥꯏꯗꯨꯅ ꯃꯐꯝꯗꯨꯗꯒꯤ ꯊꯣꯛꯈ꯭ꯔꯤ꯫ ꯃꯈꯣꯏꯁꯨ ꯄꯥꯡꯒꯜ ꯊꯣꯛꯄ ꯉꯝꯗ ꯑꯗꯨꯃꯛ ꯄꯦꯟꯗꯅ ꯑꯍꯜꯗꯨꯗ ꯌꯦꯡꯗꯨꯅ ꯂꯩꯍꯧꯏ꯫ ꯑꯍꯜꯗꯨꯅ ꯍꯧꯖꯤꯛꯇꯤ ꯑꯩꯒꯤ ꯅꯤꯡꯕ ꯊꯨꯡꯂꯅꯤ꯫ ꯑꯩꯒꯤ ꯏꯄꯥꯕꯨ ꯍꯥꯠꯈꯤꯕꯒꯤ ꯂꯃꯟ ꯍꯧꯖꯤꯛꯇꯤ ꯏꯈꯨꯠ ꯄꯦꯟꯅ ꯁꯤꯡꯂꯅꯤ꯫ ꯂꯩꯁꯦꯝꯕ, ꯅꯪꯕꯨ ꯂꯥꯛꯄ ꯑꯩꯅ ꯉꯥꯏꯔꯤ ꯍꯧꯖꯤꯛꯁꯨ꯫ ꯑꯩ ꯅꯪꯕꯨ ꯀꯤꯗꯨꯅ ꯂꯣꯠꯄ ꯅꯠꯇꯦ꯫ ꯃꯇꯝꯁꯤꯕꯨ ꯋꯥꯅ ꯉꯥꯏꯖꯔꯛꯄꯅꯤ꯫" ꯁꯨꯝꯅ ꯋꯥꯍꯩꯁꯤꯡꯁꯦ ꯍꯥꯏꯗꯨꯅ ꯍꯧꯅ ꯍꯧꯅ ꯅꯣꯛꯂꯤ꯫ ꯁꯣꯝꯗꯅ ꯀꯝꯗꯧꯔꯤ? ꯇꯣꯝꯕ ꯑꯃꯗꯤ ꯏꯕꯦꯝꯍꯜ ꯇꯧꯗꯨꯅ ꯃꯈꯣꯏ ꯃꯔꯤꯒꯤ ꯏꯃꯨꯡꯒꯤ ꯃꯤꯒ ꯋꯥꯔꯤ ꯁꯥꯔꯤ꯫ ꯃꯕꯥꯅꯤ ꯂꯥꯛꯇꯨꯅ ꯋꯥꯔꯤ ꯁꯥꯔꯛꯄꯗ ꯃꯈꯣꯏ ꯃꯔꯨꯞ ꯃꯔꯤꯒꯤ ꯏꯃꯨꯡꯅꯁꯨ ꯃꯈꯣꯏꯁꯨ ꯊꯤꯕ ꯆꯠꯁꯤꯔ ꯈꯜꯂꯝꯂꯤꯕꯅꯤ ꯍꯥꯏꯗꯅ ꯍꯥꯏꯔꯛꯄꯗꯨꯗ ꯇꯣꯝꯕ ꯑꯃꯗꯤ ꯏꯕꯦꯝꯍꯜꯁꯨ ꯍꯔꯥꯎꯅ ꯍꯌꯦꯡꯒꯤ ꯅꯨꯃꯤꯠꯇ ꯆꯠꯁꯤ ꯍꯥꯏꯅꯗꯨꯅ ꯃꯌꯨꯝ ꯇꯝꯅ ꯍꯜꯂꯛꯂꯤ꯫ ꯁꯨꯝꯅ ꯅꯨꯃꯤꯗꯥꯡꯒꯤ ꯃꯇꯝꯅꯤ꯫ ꯁꯣꯝꯗꯁꯨ ꯃꯔꯨꯞ ꯃꯉꯥꯗꯨ ꯆꯥꯛ ꯃꯔꯨ ꯑꯃ ꯐꯥꯎꯕ ꯄꯤꯖꯗꯅ ꯅꯨꯃꯤꯠꯇꯨꯃ ꯂꯥꯛꯅꯔꯤ꯫ ꯑꯍꯜꯗꯨꯅ, "ꯑꯩꯅ ꯅꯈꯣꯏꯗ ꯋꯥꯍꯪ ꯑꯃ ꯍꯪꯒꯦ ꯇꯥꯎ꯫ ꯃꯁꯤꯗ ꯑꯁꯦꯡꯕ ꯍꯥꯏꯔꯕ ꯅꯈꯣꯏꯕꯨ ꯑꯩꯅ ꯀꯟꯕꯤꯒꯅꯤ꯫ ꯑꯗꯨꯒ ꯑꯗꯨꯃꯛ ꯂꯣꯠꯇꯨꯅ ꯊꯝꯂꯕ ꯅꯈꯣꯏ ꯄꯨꯝꯕ ꯑꯃꯠꯇ ꯑꯩꯅ ꯂꯦꯝꯅ ꯊꯥꯗꯣꯛꯂꯣꯏ꯫" ꯃꯁꯤ ꯍꯥꯏꯔꯒ ꯋꯥꯍꯪ ꯍꯪꯕ ꯍꯧꯔꯛꯏ꯫ ꯑꯍꯜꯗꯨꯅ, "ꯅꯈꯣꯏ ꯃꯉꯥꯒꯤ ꯃꯅꯨꯡꯗ ꯑꯃꯥꯏꯕ ꯂꯩꯁꯦꯝꯕꯒ ꯅꯛꯅꯕ ꯃꯔꯤ ꯂꯩꯔꯤꯕ ꯃꯤꯁꯛꯁꯤ ꯀꯅꯥꯅꯣ?" ꯋꯥꯍꯪꯗꯨ ꯇꯥꯕꯗ ꯃꯔꯨꯞ ꯃꯔꯤꯗꯨ ꯉꯥꯟꯕꯗ ꯄꯨꯟꯅ ꯌꯦꯡꯏ꯫ ꯑꯗꯨꯕꯨ ꯃꯈꯣꯏ ꯋꯥꯗꯤ ꯑꯃꯠꯇ ꯉꯥꯡꯅꯗꯦ꯫ ꯃꯇꯧꯗꯨ ꯈꯪꯂꯕ ꯑꯍꯜꯗꯨꯅ, "ꯅꯈꯣꯏ ꯍꯥꯏꯔꯔꯣꯏ ꯍꯥꯏꯕ ꯅꯠꯇ꯭ꯔꯥ? ꯅꯠꯇ꯭ꯔꯒꯅ ꯅꯈꯣꯏ ꯄꯨꯟꯅ ꯁꯤꯕꯗꯨꯔꯥ ꯄꯥꯝꯂꯤꯕꯁꯦ?" ꯅꯥꯎꯕꯅ, "ꯑꯩꯈꯣꯏꯗꯤ ꯑꯃꯥꯏꯕ ꯂꯩꯁꯦꯝꯕ ꯀꯅꯥꯅꯣ ꯈꯪꯗꯦ꯫ ꯑꯩꯈꯣꯏ ꯑꯃꯠꯇꯒ ꯅꯛꯅꯕꯁꯨ ꯂꯩꯇꯦ꯫" ꯑꯍꯜꯗꯨꯅ, "ꯀꯔꯤꯒꯤꯅꯣ ꯅꯨꯄꯥ ꯃꯆꯥ ꯑꯗꯨꯛ ꯑꯣꯏꯗꯕ ꯉꯥꯡꯂꯤꯕꯗꯤ? ꯑꯩꯁꯤ ꯀꯅꯥꯅꯣ ꯅꯈꯣꯏ ꯈꯪꯗ꯭ꯔꯦ?" ꯃꯥꯂꯦꯝꯅ, "ꯑꯍꯜ ꯅꯪꯕꯨ ꯀꯅꯥꯅꯣ ꯈꯪꯕꯒꯤ ꯃꯊꯧ ꯇꯥꯗꯦ꯫ ꯑꯩꯈꯣꯏꯕꯨ ꯐꯥꯗꯨꯅ ꯊꯝꯕꯒꯤ ꯃꯔꯝꯗ ꯀꯔꯤꯒꯤ?" ꯑꯍꯜꯗꯨꯅ, "ꯍꯥꯏꯒꯅꯤ꯫ ꯅꯣꯏꯕꯨ ꯑꯩꯅ ꯐꯥꯗꯨꯅ ꯊꯝꯕꯒꯤ ꯃꯔꯝ ꯁꯣꯏꯗꯅ ꯍꯥꯏꯒꯅꯤ꯫ ꯑꯗꯨꯕꯨ ꯅꯣꯏ ꯉꯥꯏꯕꯗꯤ ꯀꯟꯕ ꯇꯥꯔꯦ꯫" ꯊꯦꯝꯕꯅ, "ꯑꯍꯟ, ꯑꯔꯣꯟꯕ ꯃꯥꯏꯈꯨꯝ ꯎꯞꯇꯨꯅ ꯃꯤꯑꯣꯏ ꯀꯌꯥꯒꯤ ꯄꯨꯟꯁꯤꯕꯨ ꯁꯥꯟꯅꯔꯤꯕ ꯀꯔꯤꯒꯤꯅꯣ?" ꯑꯍꯟꯗꯨꯅ, "ꯑꯔꯣꯟꯕ ꯃꯥꯏꯈꯨꯝ? ꯑꯗꯨꯗꯤ ꯅꯈꯣꯏꯗꯤ ꯅꯣꯏꯅ ꯀꯥꯔꯛꯂꯤꯕ ꯆꯤꯡ ꯑꯁꯤꯒꯤ ꯑꯔꯣꯟꯕ ꯁꯛꯇꯝꯗꯨꯗꯤ ꯀꯔꯤꯒꯤ ꯈꯪꯗꯅ ꯃꯐꯝꯁꯤꯗ ꯂꯥꯛꯂꯤ? ꯃꯁꯤꯗ ꯑꯩꯒꯤ ꯏꯔꯥꯜ ꯂꯩꯇꯦ꯫ ꯆꯤꯡꯁꯤꯗ ꯃꯇꯝ ꯀꯨꯏꯔꯕ ꯃꯃꯥꯡꯗꯒꯤ ꯀꯅꯥꯁꯨ ꯀꯥꯔꯛꯇꯦ꯫ ꯀꯥꯔꯛꯄ ꯃꯤꯑꯣꯏ ꯈꯨꯗꯤꯡꯁꯨ ꯑꯩꯅ ꯇꯨꯝꯅ ꯍꯥꯠꯈꯤ꯫ ꯀꯅꯥꯅꯁꯨ ꯈꯪꯗꯦ, ꯊꯤꯡꯁꯨ ꯊꯤꯡꯕꯤꯅꯕ ꯂꯩꯇꯦ꯫" ꯉꯥꯟꯕꯅ, "ꯀꯔꯤꯒꯤꯅꯣ ꯅꯪꯅ ꯆꯤꯡ ꯑꯁꯤꯕꯨ ꯑꯁꯤꯒꯨꯝꯂꯕ ꯐꯤꯕꯝꯗ ꯊꯝꯂꯤꯕ? ꯅꯪꯒꯤ ꯀꯔꯤ ꯑꯁꯥꯒꯤꯗꯃꯛꯇ ꯊꯝꯂꯤꯕ?" ꯑꯍꯜꯗꯨꯅ, "ꯋꯥ ꯌꯥꯝꯅ ꯉꯥꯡꯅꯕꯒꯤ ꯀꯥꯟꯅꯕ ꯂꯩꯇꯦ꯫ ꯅꯤꯄꯥ ꯃꯆꯥ, ꯍꯥꯏꯌꯨ, ꯀꯅꯥꯅꯣ ꯆꯤꯊꯦꯛ ꯈꯨꯟꯒꯤ ꯑꯃꯥꯏꯕ ꯂꯩꯁꯦꯝꯕꯒꯤ ꯅꯛꯅꯕ?" ꯃꯥꯂꯦꯝꯅ, "ꯑꯩꯈꯣꯏ ꯂꯩꯁꯦꯝꯕ ꯈꯪꯗꯦꯗꯅ ꯄꯥꯎꯈꯨꯝ ꯄꯤꯈ꯭ꯔꯦꯅ꯫" ꯑꯍꯜꯗꯨꯅ, "ꯐꯩ, ꯐꯩ, ꯑꯩꯕꯨ ꯁꯤꯡꯅꯕ ꯁꯥꯏ꯫ ꯅꯨꯃꯤꯠ ꯀꯌꯥꯅꯤ ꯆꯥꯗꯅ ꯍꯤꯡꯕ ꯉꯝꯕꯅꯣ ꯌꯦꯡꯒꯦ꯫" ꯁꯤ ꯍꯥꯏꯔꯝꯂꯒ ꯃꯄꯥꯜꯗ ꯊꯣꯛꯈ꯭ꯔꯤ꯫ ꯑꯍꯜꯗꯨꯅ ꯊꯣꯛꯂꯛꯄꯗ ꯃꯃꯥꯡꯗ ꯃꯨꯁꯤꯟ ꯃꯨꯕ, ꯃꯃꯤꯠꯀꯤ ꯏꯔꯥꯎ ꯂꯥꯎꯕ ꯁꯛꯇꯝꯗꯨ ꯄꯥꯏꯗꯨꯅ ꯂꯩꯔꯝꯃꯤ꯫ ꯊꯋꯥꯏꯗꯨꯅ, "ꯀꯩꯗꯧꯔꯦ ꯑꯃꯥꯏꯕ, ꯈꯥꯡꯕ ꯉꯝꯗ꯭ꯔꯕ꯭ꯔꯥ?" ꯑꯍꯜꯗꯨꯅ, "ꯃꯅꯝ ꯑꯣꯟꯊꯣꯛꯅ ꯀꯟꯈ꯭ꯔꯦ꯫" ꯊꯋꯥꯏꯗꯨꯅ, "ꯅꯁꯥꯅ ꯁꯛꯈꯤꯕ ꯋꯥꯁꯛꯀꯤ ꯃꯇꯨꯡ ꯏꯟꯅ ꯂꯩꯁꯦꯝꯕꯕꯨ ꯍꯥꯠꯀꯗꯕꯅꯤ꯫" ꯑꯍꯜꯗꯨꯁꯨ, "ꯍꯥꯠꯀꯅꯤ꯫ ꯑꯩꯅ ꯃꯥꯕꯨ ꯁꯣꯏꯗꯅ ꯍꯥꯠꯀꯅꯤ꯫" ꯊꯋꯥꯏꯗꯨꯅ, "ꯑꯃꯥꯏꯕ, ꯃꯐꯝꯁꯤꯗ ꯊꯋꯥꯏ ꯂꯧꯈꯤꯕ ꯄꯨꯝꯅꯃꯛꯀꯤ ꯊꯋꯥꯏꯕꯨ ꯅꯪꯒꯤ ꯅꯇꯦꯡ ꯄꯥꯡꯍꯜꯂꯨ꯫" ꯑꯍꯜꯗꯨꯅ, "ꯑꯩꯕꯨ ꯃꯐꯝꯁꯤꯗ ꯑꯁꯨꯛ ꯀꯨꯏꯔꯕꯁꯤ ꯀꯅꯥꯁꯨ ꯎꯗꯅ ꯂꯩꯔꯤꯕꯁꯤꯒꯤ ꯂꯃꯟ ꯁꯣꯏꯗꯅ ꯁꯤꯡꯒꯅꯤ ꯑꯩꯅ꯫" ꯁꯨꯝꯅ ꯅꯨꯃꯤꯠꯁꯤꯒꯤ ꯅꯨꯃꯤꯗꯥꯡꯁꯤꯃꯁꯨ ꯍꯧꯈ꯭ꯔꯤ꯫ ꯃꯊꯪ ꯅꯨꯃꯤꯠꯀꯤ ꯑꯌꯨꯛꯅꯤ꯫ ꯃꯔꯨꯞ ꯃꯉꯥꯗꯨꯒꯤ ꯏꯃꯨꯡ ꯃꯅꯨꯡꯁꯤꯡꯗꯨ ꯃꯤ ꯄꯨꯟꯅ ꯆꯠꯄꯗꯤ ꯌꯥꯔꯣꯏ ꯍꯥꯏꯗꯅ ꯑꯇꯣꯞꯄ ꯃꯤ ꯈꯔ ꯊꯥꯅꯕ ꯍꯥꯏꯅꯈ꯭ꯔꯦ꯫ ꯅꯨꯃꯤꯠꯇꯨꯒꯤ ꯅꯨꯡꯊꯤꯜꯒꯤ ꯃꯇꯝꯅꯤ꯫ ꯅꯍꯥ ꯈꯔ ꯑꯗꯨ ꯃꯈꯣꯏꯅ ꯆꯠꯈꯤꯕ ꯆꯤꯡꯗꯨꯒꯤ ꯃꯥꯏꯀꯩ ꯄꯥꯡꯅ ꯆꯠꯈ꯭ꯔꯤ꯫ ꯑꯗꯨꯕꯨ ꯃꯈꯣꯏꯅ ꯆꯤꯡꯗꯨꯒꯤ ꯃꯅꯥꯛ ꯌꯧꯔꯛꯄꯗ ꯆꯤꯡꯗꯨꯒꯤ ꯀꯥꯐꯝꯗꯨ ꯃꯈꯣꯏꯁꯨ ꯆꯞ ꯃꯥꯟꯅꯅ ꯈꯪꯗ꯭ꯔꯤ꯫ ꯑꯗꯨꯅ ꯀꯥꯐꯝ ꯈꯪꯗ꯭ꯔꯕꯗ ꯃꯅꯥꯛꯇ ꯂꯩꯔꯤꯕ ꯈꯨꯜꯗꯨꯗ ꯆꯤꯡꯁꯤꯒꯤ ꯀꯥꯐꯝ ꯍꯪꯂꯨꯕꯗ, ꯈꯨꯜꯁꯤꯒꯤ ꯃꯤꯅ ꯉꯁꯤꯗꯒꯤ ꯆꯌꯣꯜ ꯑꯃꯒꯤ ꯃꯃꯥꯡꯗ ꯅꯤꯄꯥ ꯃꯉꯥ ꯈꯛ ꯆꯤꯡꯁꯤꯗ ꯀꯥꯈꯤꯕꯗꯒꯤ ꯍꯧꯖꯤꯛ ꯐꯥꯎꯕ ꯀꯨꯝꯂꯛꯇ꯭ꯔꯤ꯫ ꯑꯗꯨꯕꯨ ꯆꯤꯡꯁꯤꯗꯒꯤ ꯅꯨꯃꯤꯗꯥꯡꯒꯤ ꯃꯇꯝꯗ ꯍꯥꯟꯅ ꯑꯃꯨꯛ ꯐꯥꯎ ꯇꯥꯗ꯭ꯔꯤꯕ ꯈꯣꯟꯖꯦꯜ ꯀꯌꯥ ꯇꯥꯏ ꯍꯥꯏꯗꯅ ꯈꯨꯜꯗꯨꯒꯤ ꯃꯤꯌꯥꯝꯅ ꯅꯍꯥꯁꯤꯡꯗꯨꯕꯨ ꯆꯤꯡꯗꯨꯗ ꯀꯥꯍꯟꯗꯅ ꯑꯗꯨꯃꯛ ꯍꯜꯍꯟꯈ꯭ꯔꯦ꯫ ꯅꯍꯥꯁꯤꯡꯗꯨꯁꯨ ꯎꯄꯥꯏ ꯂꯩꯇ꯭ꯔꯗꯨꯅ ꯃꯈꯣꯏꯒꯤ ꯈꯨꯜ ꯇꯝꯅ ꯑꯃꯨꯛ ꯍꯜꯂꯛꯂꯤ꯫ ꯃꯈꯣꯏꯅ ꯍꯜꯂꯛꯄꯗ ꯌꯨꯝꯒꯤ ꯃꯤ ꯄꯨꯝꯕ ꯄꯨꯟꯅ ꯂꯩꯔꯝꯃꯤ꯫ ꯃꯌꯥꯝꯗꯨꯁꯨ ꯊꯤꯕ ꯆꯠꯈꯤꯕ ꯃꯈꯣꯏ ꯈꯔꯇꯃꯛ ꯂꯥꯛꯄꯗꯨꯗ ꯅꯥꯎꯕꯒꯤ ꯃꯄꯥ ꯔꯥꯖꯨꯅ, "ꯀꯩꯗꯧꯔꯦ? ꯅꯈꯣꯏꯕꯨ ꯑꯁꯨꯛ ꯊꯨꯅ ꯍꯜꯂꯛꯂꯤꯕꯗꯤ?" ꯅꯍꯥꯁꯤꯡꯗꯨ ꯈꯨꯜꯗꯨꯒꯤ ꯃꯤꯌꯥꯝꯅ ꯇꯝꯂꯛꯄ ꯄꯥꯎ ꯄꯨꯝꯕ ꯑꯃꯠꯇ ꯈꯥꯛꯇꯅ ꯇꯝꯂꯝꯃꯤ꯫ ꯋꯥꯔꯤꯗꯨ ꯇꯥꯕꯗ ꯏꯃꯨꯡꯒꯤ ꯃꯤꯑꯣꯏꯁꯤꯡꯗꯨꯗꯤ ꯃꯀꯣꯛꯇ ꯃꯈꯨꯠ ꯍꯥꯞꯄ ꯍꯥꯏꯕꯗꯨ ꯑꯣꯏꯔꯤ꯫ ꯇꯣꯝꯕꯅ, "ꯑꯩꯈꯣꯏ ꯍꯧꯖꯤꯛ ꯀꯞꯄꯒꯤ ꯃꯇꯝ ꯅꯠꯇꯦ꯫ ꯑꯩꯈꯣꯏ ꯏꯆꯥꯁꯤꯡꯕꯨ ꯀꯟꯅꯕ ꯀꯔꯤ ꯇꯧꯁꯤꯒꯦ ꯍꯥꯏꯕꯗꯨ ꯈꯟꯅꯁꯤ꯫" ꯊꯦꯝꯕꯒꯤ ꯃꯃꯥ ꯁꯥꯈꯤꯅ, "ꯍꯧꯖꯤꯛꯄꯨ ꯑꯩꯈꯣꯏꯅ ꯇꯧꯗꯣꯔꯤꯕꯁꯤ ꯀꯔꯤꯅꯣ ꯇꯥꯗ?" ꯇꯣꯝꯕꯅ, "ꯃꯥꯏꯕ ꯑꯃ ꯇꯥꯟꯅꯕꯅ ꯆꯨꯝꯃꯣꯏꯗ꯭ꯔꯥ?" ꯔꯥꯖꯨꯅ, "ꯃꯗꯨꯅ ꯐꯅꯤ ꯇꯥꯗ꯫ ꯍꯌꯦꯡꯃꯛ ꯑꯃꯥꯏꯕ ꯑꯃ ꯇꯥꯟꯅꯅꯕ ꯇꯧꯁꯤ꯫" ꯃꯁꯤ ꯍꯥꯏꯅꯗꯨꯅ ꯃꯌꯨꯝꯗ ꯍꯜꯂꯛꯅꯔꯤ꯫ ꯇꯣꯝꯕ ꯑꯃꯗꯤ ꯏꯕꯦꯝꯍꯜꯁꯨ ꯃꯌꯥꯏ ꯀꯥ ꯑꯗꯨꯗ ꯋꯥꯈꯜꯅ ꯐꯨꯝꯕꯪꯅꯗꯨꯅ ꯐꯝꯂꯤ꯫ ꯏꯕꯦꯝꯍꯜꯅ, "ꯃꯣꯏ ꯇꯥꯗ, ꯀꯔꯤꯒꯨꯝꯕ ꯑꯃꯠꯇ ꯍꯥꯏꯒꯦ ꯑꯩ꯫" "ꯀꯔꯤꯅꯣ ꯍꯥꯏꯌꯨ꯫" "ꯑꯩꯈꯣꯏꯅ ꯏꯆꯥ ꯉꯥꯟꯕꯕꯨ ꯂꯧꯈꯤꯕ ꯅꯨꯃꯤꯠꯇꯣ, ꯃꯗꯨ ꯀꯩꯗꯧꯔꯕ?" "ꯃꯥꯅ ꯏꯆꯥꯕꯨ ꯑꯩꯈꯣꯏꯗ ꯁꯤꯟꯅꯔꯝꯗꯥꯏ ꯍꯥꯏꯔꯝꯈꯤꯕꯅꯤ꯫ ꯀꯔꯤꯒꯨꯝꯕ ꯃꯇꯝꯗ ꯏꯆꯥꯒꯤ ꯑꯋꯥ ꯑꯅꯥ ꯇꯥꯕ ꯃꯇꯝꯗ ꯃꯄꯥ ꯑꯣꯏꯔꯤꯕ ꯃꯥꯒꯤ ꯃꯅꯥꯛꯇ ꯂꯥꯛꯎ ꯍꯥꯏꯗꯅ꯫ ꯍꯧꯖꯤꯛꯇꯤ ꯃꯗꯨꯒꯤ ꯃꯇꯝ ꯑꯣꯏꯗ꯭ꯔꯤꯕꯔꯅꯦ?" ꯇꯣꯝꯕꯅ, "ꯑꯩꯈꯣꯏꯅ ꯃꯥꯒꯤ ꯃꯅꯥꯛꯇ ꯆꯠꯂꯨꯔꯕꯗꯤ ꯃꯥꯅ ꯏꯆꯥꯕꯨ ꯑꯃꯨꯛ ꯄꯤꯔꯣ ꯍꯥꯏꯔꯛꯂꯕꯗꯤ ꯀꯝꯗꯧꯅꯤ ꯅꯨꯄꯤ?" "ꯃꯥꯅ ꯐꯅ ꯍꯥꯏꯗꯨꯅꯁꯨ ꯑꯩꯒꯤ ꯏꯆꯥꯅ ꯌꯥꯔꯣꯏ꯫ ꯃꯃꯥ ꯑꯩꯅ ꯄꯣꯛꯄ ꯅꯠꯇ꯭ꯔꯕꯁꯨ ꯏꯆꯥꯒꯤ ꯃꯒꯨꯟ ꯑꯩ ꯆꯞ ꯆꯥꯅ ꯈꯪꯏ꯫ ꯃꯥꯒꯤ ꯃꯅꯥꯛꯇ ꯆꯠꯇꯨꯅ ꯏꯆꯥꯒꯤ ꯄꯨꯟꯁꯤꯕꯨ ꯀꯟꯕꯤꯌꯨ ꯍꯥꯏꯔꯨꯔꯁꯤ, ꯅꯠꯇ꯭ꯔꯕꯗꯤ ꯏꯆꯥꯕꯨ ꯀꯟꯕ ꯉꯝꯂꯔꯣꯏ꯫" ꯇꯣꯝꯕꯅ, "ꯍꯣꯏ, ꯍꯣꯏ, ꯍꯌꯦꯡꯃꯛ ꯆꯠꯇꯨꯅ ꯍꯥꯏꯔꯨꯔꯁꯤ꯫" ꯁꯨꯝꯅ ꯅꯨꯃꯤꯠꯁꯤꯃꯁꯨ ꯃꯔꯨꯞ ꯃꯉꯥꯗꯨ ꯀꯔꯤꯒꯨꯝꯕ ꯑꯃꯠꯇ ꯄꯤꯖꯗꯅ ꯁꯤꯕ ꯉꯥꯏꯅ ꯊꯝꯂꯤ꯫ ꯑꯗꯨꯕꯨ ꯉꯁꯤꯒꯤ ꯅꯨꯃꯤꯠꯁꯤꯃꯗꯤ ꯑꯁꯨꯛꯀꯤ ꯃꯇꯤꯛ ꯇꯝꯅꯕ ꯍꯥꯏꯕꯗꯨ ꯑꯣꯏꯔꯤ, ꯉꯔꯥꯡꯗꯒꯤ ꯍꯦꯟꯈ꯭ꯔꯦ꯫ ꯎꯃꯪꯁꯤꯗ ꯊꯋꯥꯏ ꯀꯌꯥꯅ ꯀꯞꯄ ꯅꯣꯛꯄ ꯆꯦꯟꯕ ꯃꯈꯣꯜ ꯃꯌꯥꯝꯁꯤꯗ ꯃꯈꯣꯏ ꯃꯉꯥꯗꯨ ꯀꯤꯕꯅꯁꯨ ꯂꯣꯏꯔꯤ꯫ ꯈꯔ ꯀꯤꯒꯟꯕ ꯂꯦꯝꯕꯗꯤ ꯒ꯭ꯌꯥꯟ ꯐꯥꯎꯕ ꯃꯥꯡꯈ꯭ꯔꯦ꯫ ꯂꯦꯝꯕꯅ ꯒ꯭ꯌꯥꯟ ꯃꯥꯡꯈ꯭ꯔꯕꯁꯨ ꯃꯔꯨꯞ ꯃꯔꯤꯗꯨ ꯃꯇꯦꯡ ꯐꯥꯎꯕ ꯄꯥꯡꯕ ꯉꯝꯗ ꯂꯦꯝꯕ ꯍꯥꯏꯗꯨꯅ ꯀꯧꯗꯨꯅ ꯈꯥꯡꯂꯤ꯫ ꯁꯨꯝꯅ ꯅꯨꯃꯤꯠ ꯅꯤꯅꯤ ꯍꯨꯝꯅꯤ ꯆꯥꯛ ꯃꯔꯨ ꯑꯃ ꯐꯥꯎꯕ ꯄꯤꯖꯗꯅ ꯊꯝꯂꯤꯕꯁꯤ ꯃꯈꯣꯏ ꯃꯉꯥꯒꯤ ꯃꯅꯨꯡꯗ ꯉꯥꯟꯕ ꯃꯥꯗꯤ ꯆꯣꯛꯊꯕ ꯍꯥꯏꯕꯗꯨꯃ ꯃꯁꯥꯗ ꯐꯥꯎꯗꯦ꯫ ꯁꯨꯝꯅ ꯅꯨꯃꯤꯠꯁꯤꯒꯤ ꯑꯍꯤꯡꯒꯤ ꯃꯇꯝꯅꯤ꯫ ꯂꯩꯁꯦꯝꯕ ꯅꯤꯡꯉꯥꯏꯗꯅ ꯇꯨꯝꯂꯤ꯫ ꯃꯇꯝꯁꯤꯗ ꯃꯥꯒꯤ ꯃꯪꯂꯥꯟꯗ ꯁꯛꯈꯪꯗꯕꯤ ꯅꯨꯄꯤ ꯑꯃ ꯂꯥꯛꯇꯨꯅ, "ꯀꯔꯤꯒꯤꯅꯣ ꯅꯪꯅ ꯍꯧꯖꯤꯛ ꯐꯥꯎꯕ ꯇꯨꯝꯂꯤꯕ? ꯅꯪꯅ ꯅꯤꯡꯉꯥꯏꯗꯨꯅ ꯇꯨꯝꯂꯤꯕꯗꯨꯕꯨ ꯅꯪꯒꯤ ꯅꯄꯥꯔꯤ ꯑꯩꯅ ꯅꯈꯨꯠꯃꯛꯇ ꯁꯤꯟꯅꯈꯤꯕ ꯃꯅꯤ ꯑꯗꯨꯕꯨꯅ ꯀꯔꯤꯒꯤ ꯅꯤꯡꯁꯤꯡꯗꯦ ꯑꯃꯥꯏꯕ? ꯑꯩꯒꯤ ꯅꯨꯡꯁꯤꯔꯕ ꯄꯥꯔꯤ ꯑꯗꯨꯕꯨ ꯀꯜꯂꯨ ꯑꯃꯥꯏꯕ꯫ ꯅꯪꯅ ꯏꯐꯝꯗ ꯃꯅꯤꯗꯨꯕꯨ ꯀꯔꯝꯅ ꯂꯧꯈꯤ ꯀꯥꯎꯒꯅꯨ꯫ ꯑꯃꯥꯏꯕ, ꯇꯨꯝꯗꯨꯅ ꯂꯩꯔꯅꯨ꯫" ꯃꯪꯂꯥꯟꯗꯨꯗꯒꯤ ꯑꯃꯥꯏꯕ ꯂꯩꯁꯦꯝꯕ ꯃꯤꯀꯞ ꯊꯣꯛꯂꯛꯂꯤ꯫ ꯍꯧꯒꯠꯇꯨꯅ ꯂꯩꯔꯤꯕ ꯏꯁꯤꯡꯗꯨ ꯈꯤꯇꯪ ꯊꯛꯆꯤꯜꯂꯤ꯫ ꯑꯗꯨꯒ ꯋꯥꯈꯜ ꯈꯟꯕ ꯍꯧꯔꯛꯏ꯫ ꯑꯃꯥꯏꯕ ꯂꯩꯁꯦꯝꯕꯅ, "ꯀꯔꯤ? ꯑꯩꯅ ꯂꯧꯈꯤꯕ ꯄꯥꯔꯤ ꯂꯥꯏꯔꯦꯝꯕꯤ ꯃꯥꯒꯤ ꯃꯐꯝꯗꯒꯤ ꯑꯩꯅ ꯂꯧꯈꯤꯕ ꯃꯅꯤ ꯀꯩꯅꯣ?" ꯍꯥꯏꯗꯅ ꯋꯥꯈꯜ ꯉꯥꯏꯍꯥꯛ ꯈꯜꯂꯕ ꯇꯨꯡꯗ ꯑꯃꯥꯏꯕ ꯂꯩꯁꯦꯝꯕ ꯃꯇꯝ ꯌꯥꯝꯅ ꯀꯨꯏꯔꯕ ꯑꯃꯒꯤ ꯋꯥꯔꯤ ꯇꯞꯅ ꯇꯞꯅ ꯅꯤꯡꯁꯤꯡꯂꯤ꯫ ꯏꯕꯦꯝꯍꯜ ꯑꯃꯗꯤ ꯇꯣꯝꯕ ꯌꯨꯝ ꯄꯥꯜꯂꯛꯄ ꯆꯍꯤ 4 ꯃꯄꯨꯡ ꯐꯥꯔꯤ꯫ ꯑꯗꯨꯕꯨ ꯍꯧꯖꯤꯛ ꯐꯥꯎꯕ ꯃꯃꯤꯠꯇ ꯃꯆꯥ ꯑꯃ ꯎꯕ ꯐꯪꯗꯅ ꯂꯩꯔꯤ꯫ ꯑꯗꯨꯕꯨ ꯏꯕꯦꯝꯍꯜ ꯃꯃꯤꯠꯇ ꯃꯆꯥ ꯎꯅꯤꯡꯕꯒꯤ ꯃꯌꯥꯏꯅ ꯂꯥꯏꯐꯝ ꯈꯨꯗꯤꯡ ꯆꯠꯇꯨꯅ ꯈꯨꯔꯨꯝꯖꯩ꯫ ꯑꯗꯨꯕꯨ ꯀꯔꯤꯁꯨ ꯀꯥꯟꯅꯕꯗꯤ ꯐꯪꯈꯤꯗꯦ꯫ ꯏꯕꯦꯝꯍꯜ ꯅꯣꯡꯃꯒꯤ ꯅꯨꯃꯤꯠꯅꯤ꯫ ꯃꯥꯅ ꯂꯥꯏ ꯈꯨꯔꯨꯝꯂꯨꯔꯒ ꯍꯜꯂꯛꯄꯒꯤ ꯂꯝꯕꯤꯗ ꯃꯈꯣꯏ ꯂꯩꯀꯥꯏꯒꯤ ꯑꯃꯥꯏꯕ ꯈꯣꯏꯔꯨꯗꯨ ꯂꯝꯕꯤꯗ ꯍꯦꯛ ꯊꯦꯡꯅꯔꯨꯔꯦ꯫ ꯑꯃꯥꯏꯕ ꯈꯣꯏꯔꯨꯅ, "ꯏꯕꯦꯝꯃ ꯏꯕꯦꯝꯍꯜ, ꯀꯔꯥꯏꯗ ꯆꯠꯂꯨꯔꯤꯕꯅꯣ ꯅꯪꯕꯨ?" ꯏꯕꯦꯝꯍꯜ ꯈꯤꯇꯪꯗꯤ ꯍꯩꯅꯕ ꯋꯥꯠꯂꯤ, ꯑꯗꯨꯕꯨ ꯈꯨꯝꯗ ꯌꯥꯗꯕꯅꯤꯅ, "ꯇꯥꯗ, ꯈꯨꯜꯒꯤ ꯂꯥꯏꯗ ꯆꯠꯂꯨꯕꯅꯤ꯫" ꯈꯣꯏꯔꯨꯅ, "ꯏꯍꯦ, ꯅꯪꯕꯨ ꯅꯆꯥ ꯑꯃ ꯐꯥꯎꯕ ꯎꯕ ꯐꯪꯗ꯭ꯔꯤꯕ꯭ꯔꯣ ꯍꯧꯖꯤꯛ ꯐꯥꯎ?" ꯏꯕꯦꯝꯍꯜ ꯋꯥꯗꯨ ꯇꯥꯕꯗ ꯁꯥꯎꯅꯤꯡꯕ, ꯋꯥꯈꯜ ꯐꯥꯊꯕ ꯉꯝꯍꯧꯗ꯭ꯔꯦ꯫ "ꯍꯦꯔꯥ ꯇꯥꯗ, ꯑꯍꯜ ꯑꯃ ꯑꯣꯏꯅ ꯋꯥꯗꯨ ꯆꯨꯝꯅ ꯆꯨꯝꯅ ꯍꯥꯏꯕꯤꯌꯨ꯫ ꯋꯥ ꯉꯥꯡꯕꯗ ꯂꯩꯇꯣꯜꯗ ꯁꯔꯨ ꯄꯥꯟꯗꯦ ꯃꯇꯤꯛ ꯑꯗꯨꯝꯅꯁꯨ ꯍꯥꯏꯕꯤꯒꯅꯨ꯫" ꯁꯨꯝꯅ ꯋꯥꯁꯤꯡꯁꯦ ꯍꯥꯏꯔꯝꯗꯨꯅ ꯃꯥꯁꯨ ꯃꯥꯒꯤ ꯆꯠꯐꯝ ꯊꯣꯛꯄ ꯆꯠꯈ꯭ꯔꯦ꯫ ꯈꯣꯏꯔꯨ ꯇꯞꯅ ꯁꯣꯟꯗꯨꯅ ꯂꯩꯍꯧꯏ꯫ "ꯍꯦꯔꯥ, ꯅꯨꯡꯉꯥꯏꯇꯗꯅ ꯍꯪꯕꯤꯔꯒ ꯅꯨꯡꯉꯥꯏꯅꯤꯗꯅ ꯅꯪꯅ ꯂꯥꯏꯐꯝ ꯈꯨꯗꯤꯡ ꯆꯠꯇꯅ ꯈꯨꯔꯨꯝꯗꯨꯅ ꯅꯤꯔꯛꯄ ꯅꯪꯒꯤ ꯅꯆꯥꯗꯨ ꯑꯩꯅ ꯑꯃꯨꯛ ꯂꯧꯁꯤꯟꯕ ꯇꯥꯔꯦꯗꯅ꯫" ꯋꯥꯁꯤꯡꯁꯤ ꯍꯥꯏꯗꯅ ꯃꯊꯟꯇ ꯅꯣꯛꯆꯔꯤ꯫ ꯀꯔꯝꯕ ꯃꯤꯅꯣ ꯈꯪꯕ ꯅꯠꯇꯦ, ꯃꯤꯅ ꯍꯥꯏꯔꯝꯂꯤꯕꯁꯤ ꯀꯔꯤꯅꯣ ꯍꯥꯏꯅꯗꯤ ꯈꯟꯊꯗꯅ ꯃꯥꯒꯤ ꯊꯣꯛꯄ ꯑꯃ ꯇꯧꯔꯤꯕꯅꯤ꯫ ꯁꯨꯝꯅ ꯅꯨꯃꯤꯠ ꯈꯔꯁꯨ ꯍꯧꯈ꯭ꯔꯦ꯫ ꯇꯣꯝꯕ ꯅꯣꯡꯃꯒꯤ ꯅꯨꯃꯤꯠꯅꯤ꯫ ꯃꯥꯒꯤ ꯅꯨꯄꯤ ꯏꯕꯦꯝꯍꯜꯗ ꯇꯣꯝꯕꯅ, "ꯅꯨꯄꯤ, ꯑꯩ ꯉꯁꯤꯗꯤ ꯑꯩꯒꯤ ꯃꯔꯨꯞ ꯑꯃꯅ ꯑꯃꯥꯏꯕ ꯑꯃ ꯇꯥꯛꯂꯛꯏꯅꯦ꯫ ꯑꯃꯨꯛꯇ ꯆꯠꯇꯨꯅ ꯌꯦꯡꯂꯨꯁꯤꯔꯣ?" ꯏꯕꯦꯝꯍꯜꯅ, "ꯌꯥꯔꯦꯗ ꯅꯤꯄꯥ, ꯑꯁꯨꯛ ꯀꯨꯏꯅ ꯈꯨꯔꯨꯝꯂꯛꯂꯤꯕ ꯃꯌꯥꯝꯁꯦ ꯅꯣꯡꯃꯇ ꯀꯥꯟꯅꯔꯛꯇꯦ꯫ ꯇꯣꯛꯑꯁꯤꯗ꯫" ꯇꯣꯝꯕꯅ, "ꯑꯗꯨꯕꯨ ꯃꯁꯤꯃꯗꯤ ꯁꯣꯏꯗꯅ ꯐꯪꯒꯅꯤ ꯍꯥꯏꯅꯦ꯫ ꯑꯃꯨꯛꯇ ꯍꯌꯦꯡꯃꯛ ꯆꯠꯇꯨꯅ ꯌꯦꯡꯂꯨꯁꯤꯀꯣ꯫" ꯏꯕꯦꯝꯍꯜꯅ, "ꯍꯣꯏ, ꯍꯣꯏ, ꯆꯥꯛꯁꯦ ꯍꯥꯟꯅ ꯆꯥꯊꯣꯛꯂꯁꯤ, ꯑꯗꯨꯒ ꯈꯟꯅꯔꯁꯤ꯫" ꯁꯨꯝꯅ ꯅꯨꯃꯤꯠꯇꯨꯒꯤ ꯆꯥꯛ ꯏꯁꯤꯡ ꯆꯥꯊꯣꯛꯇꯨꯅ ꯄꯣꯊꯥꯅꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯇꯣꯝꯕ ꯑꯃꯗꯤ ꯏꯕꯦꯝꯍꯜ ꯑꯃꯥꯏꯕ ꯂꯩꯁꯦꯝꯕꯒꯤ ꯃꯌꯨꯝꯗ ꯂꯥꯛꯂꯝꯃꯤ꯫ ꯇꯣꯝꯕꯅ, "ꯌꯨꯝꯁꯤꯕꯨ ꯃꯤ ꯂꯩꯕ꯭ꯔꯣ? ꯌꯨꯝꯁꯤꯕꯨ ꯑꯃꯥꯏꯕ ꯂꯩꯁꯦꯝꯕꯒꯤ ꯌꯨꯝ ꯑꯣꯏꯕꯤꯔꯕ꯭ꯔꯥ?" ꯂꯩꯁꯦꯝꯕꯅ, "ꯍꯣꯏ, ꯍꯣꯏ, ꯃꯥꯅꯤ꯫ ꯀꯅꯥ?" ꯇꯣꯝꯕꯅ, "ꯌꯨꯝꯁꯤꯕꯨ ꯑꯃꯥꯏꯕ ꯂꯩꯁꯦꯝꯕꯒꯤ?" ꯂꯩꯁꯦꯝꯕꯅ, "ꯃꯥꯅꯤ꯫ ꯏꯁꯥꯃꯛꯅꯤ, ꯀꯥꯈꯠꯄꯤꯔꯛꯎ꯫" ꯇꯣꯝꯕ ꯑꯃꯗꯤ ꯏꯕꯦꯝꯍꯜꯁꯨ ꯃꯥꯡꯒꯣꯜꯗꯨꯗ ꯀꯥꯈꯠꯇꯨꯅ ꯐꯝꯃꯤ꯫ ꯂꯩꯁꯦꯝꯕꯅ, "ꯀꯔꯤ ꯂꯩꯔꯦ? ꯍꯦꯛꯇ ꯇꯥꯛꯄꯤꯌꯨ꯫" ꯇꯣꯝꯕꯅ, "ꯑꯣꯖꯥ ꯃꯥꯏꯕ, ꯑꯩꯈꯣꯏꯁꯤ ꯁꯨꯝꯗꯧꯕꯅꯤ꯫ ꯑꯩꯒꯤ ꯅꯨꯄꯤꯁꯤ ꯂꯨꯍꯣꯡꯂꯛꯄ ꯆꯍꯤ 4 ꯃꯄꯨꯡ ꯐꯥꯔꯦ꯫ ꯑꯗꯨꯕꯨ ꯑꯩꯈꯣꯏꯒꯤ ꯂꯥꯏꯕꯛꯇ ꯏꯃꯤꯠꯇ ꯏꯆꯥ ꯑꯃ ꯐꯥꯎꯕ ꯇꯝꯕꯤꯔꯝꯗ꯭ꯔꯦ꯫ ꯌꯥꯔꯒꯗꯤ꯫" ꯋꯥꯁꯤ ꯍꯥꯏꯕ ꯂꯣꯏꯗ꯭ꯔꯤꯉꯩ ꯑꯃꯥꯏꯕ ꯂꯩꯁꯦꯝꯕ ꯋꯥꯈꯜ ꯇꯥꯔꯗꯨꯅ, "ꯑꯩ ꯈꯪꯉꯤ, ꯑꯩ ꯈꯪꯉꯤ꯫ ꯌꯥꯅꯤ ꯏꯕꯦꯝꯃ, ꯅꯪꯒꯤ ꯈꯨꯠꯇꯨ ꯑꯃꯨꯛꯇ ꯄꯤꯔꯛꯎ꯫" ꯁꯨꯝꯅ ꯏꯕꯦꯝꯍꯜꯗꯨ ꯀꯨꯞꯊꯅ ꯌꯦꯡꯂꯕ ꯇꯨꯡꯗ, "ꯌꯥꯔꯦ, ꯌꯥꯔꯦ꯫ ꯍꯣꯔꯦꯜ ꯅꯨꯃꯤꯗꯥꯡ ꯂꯥꯏ ꯑꯃꯇꯪ ꯈꯨꯔꯨꯝ ꯊꯣꯛꯁꯤ, ꯑꯗꯨꯒ ꯌꯥꯔꯅꯤꯗ꯫" ꯇꯣꯝꯕ ꯑꯃꯗꯤ ꯏꯕꯦꯝꯍꯜꯁꯨ ꯋꯥꯗꯨ ꯇꯥꯕꯗ ꯃꯊꯃꯣꯏ ꯄꯦꯟꯅ ꯍꯔꯥꯎꯖꯩ꯫ ꯇꯣꯝꯕꯅ, "ꯑꯗꯨꯗꯤ ꯑꯣꯖꯥ ꯃꯥꯏꯕ, ꯂꯥꯏ ꯀꯔꯥꯏꯗ ꯈꯨꯔꯨꯝꯕꯅ ꯐꯒꯅꯤ?" ꯂꯩꯁꯦꯝꯕꯅ, "ꯑꯩꯒꯤ ꯁꯤꯗ ꯈꯨꯔꯨꯝꯂꯁꯤ, ꯅꯣꯏꯁꯨ ꯉꯥꯏꯍꯥꯛ ꯄꯣꯊꯥꯔꯣ ꯃꯁꯤꯗ, ꯑꯗꯨꯒ ꯂꯥꯏꯗꯨ ꯐꯖꯅ ꯈꯨꯔꯨꯝꯗꯨꯅ ꯍꯜꯂꯨꯀꯣ꯫" ꯁꯤ ꯍꯥꯏꯗꯨꯅ ꯇꯣꯝꯕ ꯑꯃꯗꯤ ꯏꯕꯦꯝꯍꯜꯁꯨ ꯂꯥꯏ ꯈꯨꯔꯨꯝꯅꯕ ꯃꯇꯝꯗꯨ ꯉꯥꯏꯗꯨꯅ ꯂꯩꯔꯤ꯫ ꯁꯨꯝꯅ ꯃꯇꯝ ꯃꯥꯁꯨ ꯍꯧꯈꯤꯕꯅ ꯂꯥꯏ ꯈꯨꯔꯨꯝꯕꯒꯤ ꯄꯨꯡꯐꯝꯗꯨ ꯌꯧꯔꯛꯂꯤ꯫ ꯑꯃꯥꯏꯕ ꯂꯩꯁꯦꯝꯕꯅ ꯇꯧꯗꯨꯅ ꯂꯥꯏ ꯑꯃ ꯐꯖꯅ ꯈꯨꯔꯨꯝꯂꯕ ꯇꯨꯡꯗ ꯇꯣꯝꯕ ꯑꯃꯗꯤ ꯏꯕꯦꯝꯍꯜꯁꯨ ꯃꯇꯝꯗꯨ ꯊꯦꯡꯉꯁꯨ ꯊꯦꯡꯅ ꯍꯟꯈ꯭ꯔꯦ꯫ ꯃꯇꯝ ꯈꯔꯒꯤ ꯃꯇꯨꯡꯗ ꯅꯣꯡꯃ ꯌꯥꯝꯅ ꯊꯥꯖꯗꯕ ꯃꯑꯣꯡꯗ ꯏꯕꯦꯝꯍꯜ ꯃꯤꯔꯣꯜꯂꯛꯈꯤ꯫ ꯑꯗꯨꯝꯅ ꯏꯕꯦꯝꯍꯜꯅ ꯃꯤꯔꯣꯜꯂꯛꯄꯗ ꯇꯣꯝꯕꯁꯨ ꯌꯥꯝꯅ ꯍꯔꯥꯎꯖꯈꯤ꯫ ꯈꯨꯜꯒꯤ ꯂꯩꯔꯤꯕ ꯃꯃꯥꯟꯅꯕꯁꯤꯡꯗ ꯃꯆꯥ ꯎꯖꯗꯧꯔꯦ, ꯃꯃꯤꯠꯇ ꯃꯆꯥ ꯐꯪꯖꯒꯗꯧꯔꯦ ꯈꯨꯗꯤꯡꯃꯛꯇ ꯇꯝꯃꯤ꯫ ꯑꯁꯨꯝꯅ ꯄꯥꯎꯁꯤꯁꯨ ꯉꯁꯤꯗꯤ ꯑꯃꯥꯏꯕ ꯈꯣꯏꯔꯨꯒꯤ ꯅꯥꯀꯣꯡ ꯌꯧꯔꯛꯂꯦꯗꯣ꯫ ꯑꯃꯥꯏꯕ ꯈꯣꯏꯔꯨꯅ, "ꯀꯔꯤ, ꯏꯕꯦꯝꯍꯜꯕꯨ ꯃꯤꯔꯣꯜꯂꯦ? ꯑꯉꯥꯡ ꯌꯥꯎꯗꯧꯔꯦ ꯍꯥꯏ?" ꯑꯃꯨꯛꯁꯨ ꯃꯊꯟꯇ ꯅꯣꯛꯂꯤ꯫ ꯏꯕꯦꯝꯍꯜ ꯍꯥꯏꯒꯠꯂꯤꯕ ꯃꯉꯛꯇꯣ ꯇꯦꯛꯇ꯭ꯔꯤꯕ ꯃꯈꯩ ꯅꯪꯕꯨ ꯑꯋꯥꯐꯝꯗꯤ ꯑꯩꯅ ꯀꯩꯗꯧꯅꯨꯡꯗꯁꯨ ꯂꯧꯈꯠꯂꯣꯏ꯫ ꯍꯦꯟꯅ ꯍꯦꯟꯅ ꯑꯋꯥꯕ ꯄꯤꯒꯅꯤ꯫ ꯍꯔꯥꯎꯈꯣ, ꯍꯔꯥꯎꯈꯣ, ꯅꯨꯃꯤꯠ ꯈꯤꯇꯪꯒ ꯍꯔꯥꯎꯈꯣ꯫ ꯑꯗꯨꯒ ꯅꯪꯒꯤ ꯃꯤꯇꯝꯂꯛꯂꯤꯕ ꯑꯉꯥꯡ ꯅꯋꯥ ꯑꯗꯨꯕꯨ ꯑꯩꯅ ꯍꯦꯛ ꯂꯧꯁꯤꯟꯕ ꯍꯥꯏꯗꯨꯅꯤꯗ꯫ ꯀꯌꯥꯗ ꯐꯠꯇ꯭ꯔꯤꯕ ꯇꯥꯏꯕꯪ ꯃꯤꯒꯤ ꯃꯆꯠꯅꯣ꯫ ꯀꯔꯤꯁꯨ ꯁꯣꯏꯖꯗ꯭ꯔꯤꯕ, ꯅꯣꯡꯃꯇ ꯃꯤꯒꯤ ꯐꯠꯇꯅꯕ ꯇꯧꯗ꯭ꯔꯤꯕ ꯃꯤꯑꯣꯏꯁꯤꯗ ꯃꯥꯕꯨ ꯀꯔꯦꯝꯅꯩ ꯍꯥꯏꯕꯒꯤꯗꯃꯛ ꯑꯁꯨꯛ ꯐꯠꯇꯕ ꯊꯕꯛ ꯇꯧꯒꯦ ꯈꯜꯂꯤꯕ꯫ ꯑꯉꯛꯄꯅꯤ ꯇꯥꯏꯕꯪ ꯃꯤꯑꯣꯏꯕ꯫ ꯅꯈꯣꯏ ꯄꯨꯝꯅꯃꯛ ꯃꯥꯟꯅꯕꯗꯤ ꯅꯠꯇꯦꯀꯣ꯫ ꯁꯨꯝꯅ ꯅꯨꯃꯤꯠ ꯈꯔꯁꯨ ꯍꯧꯈ꯭ꯔꯤ꯫ ꯅꯨꯃꯤꯠ ꯀꯌꯥꯅꯤꯅ ꯄꯨꯟꯁꯟꯗꯨꯅ ꯊꯥꯕꯨꯝ 4 ꯁꯨꯔꯛꯂꯤ꯫ ꯏꯕꯦꯝꯍꯜ ꯑꯃꯗꯤ ꯇꯣꯝꯕ ꯂꯩꯁꯦꯝꯕꯒꯤ ꯃꯅꯥꯛꯇ ꯆꯠꯇꯨꯅ ꯇꯣꯏꯅ ꯑꯋꯥ ꯅꯨꯡꯉꯥꯏ ꯋꯥꯔꯤ ꯁꯥꯔꯤ꯫ ꯑꯗꯨꯝꯅ ꯉꯁꯤꯁꯨ ꯃꯈꯣꯏ ꯑꯍꯨꯝꯗꯨ ꯋꯥꯔꯤ ꯁꯥꯔꯤ꯫ ꯂꯩꯁꯦꯝꯕꯅ, "ꯑꯩꯁꯦ ꯅꯣꯏꯗ ꯀꯩꯒꯨꯝꯕ ꯑꯃꯇꯪ ꯍꯥꯏꯒꯦ ꯂꯥꯛꯄꯅꯤꯅꯦ꯫" ꯇꯣꯝꯕꯅ, "ꯑꯣꯖꯥ ꯃꯥꯏꯕ, ꯀꯔꯤꯅꯣ ꯍꯦꯛꯇ ꯇꯥꯛꯄꯤꯌꯨ꯫" ꯂꯩꯁꯦꯝꯕꯅ, "ꯅꯪꯒꯤ ꯅꯨꯄꯤꯅ ꯅꯥꯎ ꯄꯨꯔꯤꯕ ꯑꯉꯥꯡꯁꯤ ꯈꯨꯜꯒꯤ ꯂꯥꯏꯔꯦꯝꯕꯤꯒꯤ ꯃꯐꯝꯗꯒꯤ ꯑꯩ ꯅꯤꯖꯈꯤꯕꯅꯤ꯫ ꯃꯗꯨꯃꯛꯅ ꯅꯋꯥꯁꯤꯅ ꯇꯥꯏꯕꯪ ꯐꯥꯎꯗ꯭ꯔꯤꯉꯩ ꯂꯥꯏꯔꯦꯝꯕꯤꯗꯨꯒꯤ ꯃꯐꯝꯗ ꯍꯩꯀꯠ ꯂꯩꯀꯠ ꯈꯔꯗꯪ ꯇꯝꯍꯟꯅꯤꯡꯉꯤꯗꯣ ꯑꯩꯅ꯫" ꯇꯣꯝꯕꯅ, "ꯐꯅꯤ ꯑꯣꯖꯥ, ꯑꯩ ꯍꯣꯔꯦꯟ ꯑꯃꯨꯛ ꯆꯠꯇꯅ ꯇꯝꯖꯔꯨꯒꯦ꯫" ꯂꯩꯁꯦꯝꯕꯅ, "ꯅꯈꯣꯏ ꯑꯅꯤ ꯄꯨꯟꯅ ꯆꯠꯇꯨꯅ ꯀꯠꯂꯨꯀꯣ, ꯏꯄꯥ ꯆꯠꯂꯒꯦ꯫" ꯁꯤ ꯍꯥꯏꯔꯝꯗꯨꯅ ꯂꯩꯁꯦꯝꯕꯁꯨ ꯆꯠꯈ꯭ꯔꯦ꯫ ꯏꯕꯦꯝꯍꯜ ꯑꯃꯗꯤ ꯇꯣꯝꯕ ꯂꯩꯁꯦꯝꯕꯅ ꯍꯥꯏꯔꯝꯕꯒꯤ ꯃꯇꯨꯡ ꯏꯟꯅ ꯈꯨꯜꯒꯤ ꯂꯥꯏꯔꯦꯝꯕꯤ ꯃꯥꯒꯤ ꯃꯐꯝꯗ ꯉꯝꯖꯕ ꯈꯔ ꯀꯠꯈ꯭ꯔꯦ꯫ ꯁꯨꯝꯅ ꯆꯌꯣꯜ 2ꯒꯤ ꯃꯇꯨꯡ ꯅꯣꯡꯃ ꯏꯕꯦꯝꯍꯜ ꯅꯨꯡꯊꯤꯜ ꯇꯨꯝꯈꯤꯕꯗꯒꯤ ꯒ꯭ꯌꯥꯟ ꯃꯥꯡꯗꯅ ꯒ꯭ꯌꯥꯟ ꯂꯥꯛꯎ ꯍꯥꯏꯕ ꯁꯨꯡꯌꯥ ꯌꯥꯈꯤꯗꯦ꯫ ꯃꯇꯝꯗꯨꯗ ꯑꯃꯥꯏꯕ ꯂꯩꯁꯦꯝꯕ ꯂꯥꯛꯇꯨꯅ ꯌꯦꯡꯕꯗ ꯌꯥꯝꯅ ꯊꯥꯖꯗꯕ ꯃꯑꯣꯡꯗ ꯏꯕꯦꯝꯍꯜꯅ ꯅꯥꯎꯄꯨꯔꯤꯕ ꯇꯥꯏꯕꯪ ꯐꯥꯎꯔꯛꯇ꯭ꯔꯤꯕ ꯏ ꯃꯇꯨꯝꯗꯨ ꯊꯋꯥꯏ ꯌꯥꯎꯗ꯭ꯔꯦ ꯈꯪꯕꯗ ꯑꯃꯥꯏꯕ ꯂꯩꯁꯦꯝꯕ ꯉꯛꯄꯅ ꯈꯝ ꯊꯦꯡꯕ ꯍꯥꯏꯕꯗꯨ ꯑꯣꯏꯔꯤ꯫ ꯂꯩꯁꯦꯝꯕ ꯃꯊꯟꯗ ꯈꯜꯂꯤ, "ꯀꯔꯤꯒꯤꯅꯣ ꯑꯉꯥꯡꯁꯤꯒꯤ ꯊꯋꯥꯏꯁꯤꯕꯨ ꯂꯧꯁꯤꯟꯕꯤꯔꯤꯕꯗꯤ?" ꯁꯨꯝꯅ ꯍꯥꯏꯗꯕꯗꯤ ꯌꯥꯗꯕꯅꯤꯅ ꯏꯕꯦꯝꯍꯜ ꯑꯃꯗꯤ ꯇꯣꯝꯕꯒꯤ ꯃꯐꯝꯗ ꯍꯥꯏꯔꯛꯂꯤ꯫ ꯂꯩꯁꯦꯝꯕꯅ, "ꯇꯣꯝꯕ, ꯅꯈꯣꯏꯒꯤ ꯅꯆꯥꯒꯤ ꯊꯋꯥꯏꯁꯦ ꯈꯨꯜꯒꯤ ꯂꯥꯏꯔꯦꯝꯕꯤ ꯃꯥꯅ ꯑꯃꯨꯛ ꯂꯧꯁꯤꯟꯕꯤꯈ꯭ꯔꯦꯅꯦ꯫" ꯋꯥꯗꯨ ꯇꯥꯕꯗ ꯃꯇꯩ ꯃꯅꯥꯎꯗꯨꯗꯤ ꯁꯥꯒꯠꯂꯝꯕ ꯑꯁꯥ, ꯃꯃꯤꯠꯇ ꯃꯆꯥ ꯎꯔꯅꯤ ꯍꯔꯥꯎꯖꯔꯝꯕ ꯃꯌꯥꯝꯗꯣ ꯑꯣꯏꯔꯔꯣꯏ ꯈꯟꯕꯗ ꯃꯊꯃꯣꯏꯁꯤꯡꯗꯨ ꯄꯨꯕ ꯉꯝꯗ꯭ꯔꯦ꯫ ꯇꯣꯝꯕꯅ, "ꯑꯣꯖꯥ ꯃꯥꯏꯕ, ꯀꯔꯤꯒꯤꯅꯣ ꯂꯥꯏ ꯃꯈꯣꯏꯅ ꯁꯨꯛ ꯐꯠꯇ꯭ꯔꯤꯕ? ꯅꯨꯃꯤꯠ ꯈꯔꯇꯃꯛ ꯍꯔꯥꯎꯅꯕ ꯁꯤꯟꯕꯤꯔꯤꯕ ꯃꯈꯣꯏꯒꯤ ꯂꯤꯂꯥꯔꯥ?" ꯂꯩꯁꯦꯝꯕꯅ, "ꯉꯥꯏꯈꯣ ꯇꯣꯝꯕ, ꯑꯩ ꯑꯃꯨꯛꯇꯒ ꯂꯥꯏꯔꯦꯝꯕꯤ ꯃꯥꯒꯤ ꯃꯐꯝꯗ ꯍꯟꯈꯤꯒꯦ꯫ ꯑꯗꯨꯕꯨ ꯅꯣꯏꯒꯤ ꯍꯟꯇꯛꯀꯤ ꯃꯇꯧꯁꯤ ꯑꯩꯁꯨ ꯑꯍꯥꯟꯕꯅꯤ꯫ ꯀꯔꯤꯒꯤꯗꯃꯛ ꯈꯨꯜꯁꯤꯒꯤ ꯐꯅꯕꯗ ꯈꯜꯂꯤꯕ ꯈꯨꯜꯒꯤ ꯂꯥꯏꯔꯦꯝꯕꯤꯃꯛꯅ ꯁꯨꯝꯅ ꯇꯧꯔꯤꯕꯅꯣ ꯈꯟꯕꯗ ꯑꯩꯁꯨ ꯑꯉꯛꯄ ꯐꯥꯎꯏ꯫" ꯏꯕꯦꯝꯍꯜꯗꯤ ꯃꯊꯃꯣꯏ ꯄꯦꯟꯅ ꯀꯞꯆꯔꯤ꯫ ꯃꯇꯧꯁꯤ ꯌꯦꯡꯕ ꯉꯝꯗ꯭ꯔꯗꯨꯅ ꯂꯩꯁꯦꯝꯕꯁꯨ ꯆꯠꯂꯒꯦ ꯍꯥꯏꯔꯝꯗꯨꯅ ꯃꯌꯨꯝ ꯇꯝꯅ ꯂꯥꯛꯂꯤ꯫ ꯂꯩꯁꯦꯝꯕ ꯃꯌꯨꯝ ꯌꯧꯔꯗꯨꯅ ꯃꯥꯒꯤ ꯂꯥꯏ ꯀꯥꯗ ꯆꯪꯗꯨꯅ ꯂꯥꯏ ꯈꯨꯔꯨꯝꯅꯕ ꯁꯦꯝ ꯁꯥꯕ ꯍꯧꯈ꯭ꯔꯦ꯫ ꯁꯨꯝꯅ ꯈꯨꯜꯒꯤ ꯂꯥꯏꯔꯦꯝꯕꯤ ꯃꯍꯥꯛꯄꯨ ꯆꯦꯠꯅ ꯅꯤꯡꯖꯗꯨꯅ ꯃꯤꯠꯂꯨ ꯄꯤꯔꯥꯡꯅ ꯁꯦꯡꯂꯕ, ꯂꯨꯅ ꯂꯪꯂꯕ ꯂꯩꯁꯦꯝꯕꯒꯤ ꯄꯤꯔꯥꯡꯅ ꯂꯥꯏꯔꯦꯝꯕꯤ ꯃꯥꯒꯤ ꯃꯐꯝꯗ ꯏꯁꯤꯡ ꯏꯔꯤꯛ ꯑꯣꯏꯅ ꯀꯠꯂꯕꯗ ꯂꯥꯏꯔꯦꯝꯕꯤ ꯃꯥꯁꯨ ꯅꯨꯡꯉꯥꯏꯇꯅ ꯂꯩꯁꯦꯝꯕꯒꯤ ꯃꯃꯥꯡꯗ ꯊꯣꯔꯛꯂꯤ꯫ ꯂꯥꯏꯔꯦꯝꯕꯤꯗꯨꯅ, "ꯀꯔꯤꯒꯤꯅꯣ ꯑꯃꯥꯏꯕ ꯑꯗꯨꯛ ꯅꯤꯡꯉꯝꯗꯅ ꯀꯞꯂꯤꯕꯗꯤ? ꯀꯔꯤ ꯄꯦꯟꯗꯕ ꯂꯩ? ꯏꯃꯥꯗ ꯇꯝꯃꯨ꯫" ꯂꯩꯁꯦꯝꯕꯅ, "ꯏꯃꯥ, ꯀꯔꯤꯒꯤꯅꯣ ꯏꯃꯥꯗꯒꯤ ꯅꯤꯖꯈꯤꯕ ꯑꯉꯥꯡ ꯅꯋꯥ ꯑꯗꯨꯕꯨ ꯂꯧꯁꯤꯟꯕꯤꯔꯤꯕ?" ꯂꯥꯏꯔꯦꯝꯕꯤꯗꯨꯅ, "ꯇꯥꯔꯣ ꯑꯃꯥꯏꯕ, ꯅꯍꯥꯛꯇꯤ ꯈꯣꯌꯨꯝ ꯂꯥꯏ ꯑꯩꯈꯣꯏꯒ ꯄꯥꯡꯀꯛꯅꯤ꯫ ꯅꯍꯥꯛꯀꯤ ꯈꯪꯖ ꯍꯩꯖꯕ ꯂꯧꯁꯤꯡꯅ ꯑꯩ ꯐꯥꯎꯕ ꯊꯃꯣꯏ ꯈꯨꯗꯨꯝ ꯆꯟꯕ ꯉꯝꯃꯤ꯫ ꯑꯗꯨꯕꯨꯅꯦ, ꯏꯃꯥ ꯋꯥ ꯑꯃ ꯍꯥꯏꯒꯦ, ꯃꯨꯟꯅ ꯇꯥꯎꯀꯣ ꯑꯃꯥꯏꯕ꯫ ꯑꯩꯅ ꯏꯃꯣꯝꯗꯨꯒꯤ ꯄꯤꯕꯨꯛꯅꯨꯡꯗ ꯅꯥꯎꯄꯨꯍꯟꯈꯤꯕ ꯑꯉꯥꯡꯗꯨ ꯑꯩꯒꯤ ꯏꯆꯥ ꯁꯛꯅ ꯑꯩꯅ ꯅꯥꯎꯄꯨꯍꯟꯈꯤꯕꯅꯤ꯫ ꯑꯗꯨꯕꯨꯅꯦ ꯑꯃꯥꯏꯕ, ꯑꯉꯥꯡꯗꯨꯕꯨ ꯑꯩꯅ ꯂꯧꯁꯤꯟꯕꯗꯤ ꯊꯋꯥꯏꯗꯨꯕꯨ ꯑꯩꯒꯤ ꯐꯝꯗ ꯑꯃꯨꯛ ꯊꯝꯕꯅꯤꯀꯣ꯫" ꯂꯩꯁꯦꯝꯕꯅ, "ꯃꯔꯝ ꯄꯨꯝꯕ ꯇꯥꯛꯄꯤꯌꯨ ꯂꯥꯏꯔꯦꯝꯕꯤ꯫ ꯋꯥꯐꯝꯁꯤꯡꯗꯨꯒꯤ ꯃꯔꯨꯝꯗ ꯀꯔꯤꯒꯨꯝꯕ ꯑꯃꯗꯤ ꯂꯩꯔꯤ ꯍꯥꯏꯕ ꯇꯣꯜꯂꯕ ꯑꯩꯅ ꯈꯪꯖꯔꯦ꯫" ꯂꯥꯏꯔꯦꯝꯕꯤꯗꯨꯅ, "ꯏꯃꯣꯝ ꯃꯥꯕꯨ ꯅꯨꯡꯁꯤꯗꯕ, ꯌꯦꯡꯊꯤꯕ ꯀꯅꯥꯒꯨꯝꯕ ꯑꯃꯅ ꯊꯋꯥꯏꯁꯤꯕꯨ ꯂꯧꯒꯦ ꯇꯧꯔꯕꯗ ꯏꯃꯥꯅ ꯀꯜꯍꯟꯕꯅꯤꯀꯣ꯫ ꯇꯝꯕ ꯅꯤꯄꯥꯗꯨꯕꯨ ꯃꯥꯏꯊꯤꯕ ꯍꯥꯟꯅ ꯄꯤꯌꯨ꯫ ꯃꯇꯝꯗꯨꯗ ꯊꯋꯥꯏꯁꯤꯕꯨ ꯑꯩꯅ ꯅꯪꯒꯤ ꯅꯐꯝꯗ ꯁꯤꯟꯅꯒꯅꯤꯀꯣ ꯑꯃꯥꯏꯕ꯫" ꯂꯩꯁꯦꯝꯕꯅ, "ꯇꯥꯛꯄꯤꯔꯣ, ꯀꯅꯥꯅꯣ ꯇꯝꯕꯗꯣ?" ꯂꯥꯏꯔꯦꯝꯕꯤꯗꯨꯅ, "ꯇꯝꯕꯗꯨ ꯀꯅꯥꯁꯨ ꯅꯠꯇꯦ, ꯑꯃꯥꯏꯕ ꯑꯃꯈꯛꯅꯤ꯫ ꯃꯈꯥ ꯇꯥꯕꯗꯤ ꯅꯪꯒꯤ ꯊꯧꯗꯥꯡ ꯑꯣꯏꯖꯔꯣ꯫ ꯏꯃꯣꯝ ꯑꯣꯏꯔꯤꯕ ꯃꯥꯒ ꯌꯥꯝꯅ ꯂꯥꯞꯅꯈ꯭ꯔꯦ꯫" ꯃꯁꯤ ꯍꯥꯏꯔꯝꯗꯨꯅ ꯂꯥꯏꯔꯦꯝꯕꯤ ꯃꯥꯁꯨ ꯃꯥꯡꯈ꯭ꯔꯦ꯫ ꯑꯃꯥꯏꯕ ꯂꯩꯁꯦꯝꯕ ꯇꯝꯕ ꯅꯤꯄꯥꯁꯤ ꯀꯅꯥꯅꯣ ꯊꯤꯔꯛꯄꯗ ꯃꯥꯒꯤ ꯋꯥꯈꯜꯗ ꯑꯃꯥꯏꯕ ꯈꯣꯏꯔꯨ ꯅꯤꯡꯁꯤꯡꯂꯛꯂꯤ꯫ ꯂꯩꯁꯦꯝꯕ ꯈꯪꯂꯦ ꯅꯤꯄꯥꯁꯤ ꯑꯃꯥꯏꯕ ꯈꯣꯏꯔꯨ ꯑꯣꯏꯒꯅꯤ ꯍꯥꯏꯗꯅ꯫ ꯃꯊꯪꯒꯤ ꯅꯨꯃꯤꯠ ꯑꯌꯨꯛ ꯉꯟꯅ ꯇꯣꯝꯕꯒꯤ ꯃꯅꯥꯛꯇ ꯂꯥꯛꯇꯨꯅ ꯄꯥꯎ ꯄꯨꯝꯕ ꯇꯝꯃꯤ꯫ ꯇꯣꯝꯕꯁꯨ ꯁꯥꯎꯗꯤ ꯌꯥꯝꯅ ꯁꯥꯎꯅꯤꯡꯏ, ꯑꯗꯨꯕꯨ ꯇꯞꯊꯅ ꯂꯩꯁꯦꯝꯕꯗ, "ꯑꯣꯖꯥ ꯑꯃꯥꯏꯕ, ꯑꯗꯨꯗꯤ ꯍꯧꯖꯤꯛ ꯀꯩꯗꯧꯒꯅꯤ?" ꯂꯩꯁꯦꯝꯕꯅ, "ꯃꯥꯕꯨ ꯉꯁꯤ ꯑꯍꯤꯡ ꯑꯊꯦꯡꯕꯒꯤ ꯃꯇꯝꯗ ꯀꯔꯤꯒꯨꯝꯕ ꯑꯃꯈꯛ ꯇꯧꯁꯤ꯫ ꯃꯇꯨꯡꯗ ꯃꯍꯥꯛ ꯈꯨꯜꯁꯤꯗ ꯂꯩꯕ ꯉꯝꯃꯔꯣꯏꯗꯕꯅꯤ꯫" ꯁꯨꯝꯅ ꯅꯨꯃꯤꯠꯇꯨꯒꯤ ꯑꯍꯤꯡ ꯑꯊꯦꯡꯕꯒꯤ ꯃꯇꯝꯅꯤ꯫ ꯈꯣꯏꯔꯨꯗꯤ ꯍꯔꯥꯎꯅ ꯃꯥꯒꯤ ꯑꯅꯤꯡꯕ ꯊꯨꯡꯈ꯭ꯔꯦ ꯍꯥꯏꯗꯅ ꯅꯨꯡꯉꯥꯏꯅ ꯇꯨꯝꯂꯤꯉꯩ ꯃꯇꯝꯁꯤꯗ ꯈꯣꯏꯔꯨꯒꯤ ꯃꯁꯥꯗ ꯌꯥꯝꯅ ꯁꯥꯕ ꯀꯔꯤꯒꯨꯝꯕ ꯑꯃꯅ ꯊꯦꯡꯂꯛꯄꯒꯨꯝ ꯈꯪꯄꯣꯛ ꯄꯣꯛꯂꯛꯂꯤ꯫ ꯈꯣꯏꯔꯨ ꯈꯪꯄ꯭ꯔꯦꯛ ꯈꯪꯅ ꯃꯤꯀꯞ ꯊꯣꯛꯂꯛꯄꯗ ꯃꯁꯥꯗꯨ ꯍꯦꯛꯇ ꯃꯩꯒꯨꯝꯅ ꯁꯥꯒꯠꯂꯛꯂꯤ꯫ ꯃꯩꯁꯥꯗꯨꯗ ꯈꯥꯡꯕ ꯉꯝꯗ ꯈꯣꯏꯔꯨ ꯂꯩꯔꯤꯕ ꯃꯅꯤꯡꯒꯤ ꯄꯨꯈ꯭ꯔꯤꯗꯨꯗ ꯆꯣꯡꯊꯩ꯫ ꯃꯇꯝꯗꯨꯗ ꯃꯥꯅ ꯅꯤꯡꯖꯔꯤꯕ ꯃꯨꯁꯤꯟ ꯃꯨꯕ ꯊꯋꯥꯏꯗꯨ ꯊꯣꯔꯛꯂꯤ꯫ ꯊꯋꯥꯏꯗꯨꯅ, "ꯍꯦ ꯑꯃꯥꯏꯕ, ꯈꯨꯜꯁꯤꯗꯒꯤ ꯀꯅꯥꯁꯨ ꯂꯩꯇꯕ ꯃꯐꯝꯗ ꯅꯊꯋꯥꯏ ꯍꯤꯡꯖꯅꯕ ꯆꯦꯜꯂꯣ꯫ ꯈꯨꯜꯁꯤꯒꯤ ꯂꯥꯏꯔꯦꯝꯕꯤꯒꯤ ꯊꯧꯁꯤꯅ ꯅꯪꯕꯨ ꯑꯃꯥꯏꯕ ꯂꯩꯁꯦꯝꯕꯅ ꯅꯍꯥꯛꯀꯤ ꯊꯋꯥꯏ ꯃꯤꯔꯦꯜꯕꯨ ꯇꯨꯝꯂꯤꯉꯩ ꯂꯩꯔꯤꯕ ꯑꯋꯥꯡ ꯆꯤꯡꯁꯤꯗ ꯐꯥꯗꯨꯅ ꯊꯝꯈ꯭ꯔꯦ꯫ ꯃꯐꯝꯗꯨ ꯇꯝꯅ ꯊꯋꯥꯏ ꯍꯤꯡꯅꯕ ꯆꯠꯂꯨ꯫ ꯑꯃꯥꯏꯕ, ꯃꯇꯝ ꯑꯃꯗ ꯂꯃꯜ ꯁꯤꯡꯖꯧ꯫" ꯁꯨꯝꯅ ꯋꯥꯈꯜꯁꯤꯡꯁꯦ ꯈꯟꯗꯨꯅ ꯂꯩꯁꯦꯝꯕ ꯐꯃꯨꯡꯗ ꯂꯩꯔꯝꯕꯗꯒꯤ ꯍꯌꯦꯡꯗꯤ ꯇꯣꯝꯕꯒꯤ ꯃꯅꯥꯛꯇ ꯆꯠꯂꯒꯦ ꯈꯟꯗꯨꯅ ꯇꯨꯝꯊꯈ꯭ꯔꯦ꯫ ꯃꯊꯪꯒꯤ ꯑꯌꯨꯛꯀꯤ ꯃꯇꯝꯅꯤ꯫ ꯇꯣꯝꯕ ꯑꯃꯗꯤ ꯏꯕꯦꯝꯍꯜ ꯂꯩꯁꯦꯝꯕꯒꯤ ꯃꯅꯥꯛ ꯆꯠꯀꯦꯗꯅ ꯃꯄꯥꯜ ꯊꯣꯛꯂꯛꯄꯒ, ꯂꯩꯁꯦꯝꯕ ꯀꯣꯟꯊꯣꯡꯔꯣꯝꯗꯒꯤ ꯌꯥꯝꯅ ꯐꯤꯡꯅ ꯆꯪꯂꯛꯂꯤꯕꯗꯨ ꯎꯕꯗ ꯑꯅꯤꯗꯨ ꯌꯦꯡꯅꯩ꯫ ꯂꯩꯁꯦꯝꯕꯅ, "ꯏꯍꯦ ꯇꯣꯝꯕ, ꯅꯈꯣꯏꯕꯨ ꯀꯗꯥꯏ ꯆꯠꯀꯦ ꯍꯥꯏꯕꯅꯣ?" ꯇꯣꯝꯕꯅ, "ꯑꯩꯈꯣꯏꯁꯦ ꯑꯣꯖꯥ ꯃꯥꯏꯕꯒꯤꯗ ꯂꯥꯛꯆꯒꯦ ꯇꯧꯖꯔꯝꯂꯤꯕꯅꯤ꯫" ꯂꯩꯁꯦꯝꯕ ꯃꯥꯡꯒꯣꯜꯗ ꯀꯥꯈꯠꯇꯨꯅ ꯐꯝꯊꯔꯛꯂꯤ꯫ ꯑꯗꯨꯒ, "ꯐꯝꯃꯣ, ꯅꯈꯣꯏ ꯑꯅꯤꯁꯨ ꯀꯔꯤꯒꯨꯝꯕ ꯑꯃꯇ ꯍꯪꯒꯦ ꯂꯥꯛꯂꯤꯕꯅꯤ꯫" ꯋꯥꯐꯝꯁꯦ ꯇꯥꯕꯗ ꯑꯅꯤꯗꯨ ꯆꯤꯡꯅꯕ ꯍꯧꯔꯛꯂꯕꯅꯤ꯫ ꯃꯈꯣꯏꯅ ꯈꯜꯂꯝꯕꯗꯨ ꯁꯣꯏꯗꯅ ꯑꯣꯏꯔꯝꯂꯒꯅꯤ ꯑꯁꯤ ꯈꯪꯈ꯭ꯔꯦ꯫ ꯂꯩꯁꯦꯝꯕꯅ, "ꯅꯤꯄꯥ ꯃꯆꯥꯗꯨꯗꯤ ꯀꯔꯥꯏ ꯆꯠꯈꯤ?" ꯇꯣꯝꯕ ꯑꯃꯗꯤ ꯏꯕꯦꯝꯍꯜ ꯄꯥꯎꯈꯨꯝ ꯄꯤꯔꯛꯇ ꯌꯦꯡꯅꯗꯨꯅ ꯂꯩ꯫ ꯂꯩꯁꯦꯝꯕꯅ, "ꯁꯦꯡꯅ ꯍꯥꯏꯌꯨ ꯇꯣꯝꯕ, ꯑꯩ ꯏꯆꯥꯕꯨ ꯀꯟꯕ ꯂꯥꯛꯂꯤꯕꯅꯤ꯫" ꯏꯕꯦꯝꯍꯜ ꯃꯆꯥꯅ ꯆꯠꯂꯝꯗꯥꯏꯗ ꯍꯥꯏꯔꯝꯕ ꯄꯨꯝꯅꯃꯛ ꯇꯝꯈꯤ꯫ ꯑꯗꯨꯒ ꯃꯍꯥꯛꯀꯤ ꯃꯪꯂꯥꯟꯗ ꯇꯠꯇꯅ ꯃꯆꯥꯅ ꯎꯠꯂꯝꯈꯤꯕ ꯐꯤꯕꯝꯁꯨ ꯇꯝꯖꯩ꯫ ꯋꯥꯐꯝꯗꯨ ꯇꯥꯕꯗ ꯂꯩꯁꯦꯝꯕꯗꯤ ꯇꯨ ꯆꯨꯡꯉꯤ꯫ "ꯀꯔꯤ? ꯑꯋꯥꯡꯆꯤꯡꯗ ꯎ ꯌꯥꯟꯕ ꯆꯠꯈꯤ ꯍꯥꯏꯕ? ꯍꯣ, ꯁꯣꯏꯔꯦꯗꯅ" ꯍꯥꯏꯅ ꯂꯥꯏꯔꯦꯝꯕꯤ ꯏꯃꯥꯒꯤ ꯃꯐꯝꯗ ꯑꯃꯨꯛ ꯍꯟꯅ ꯊꯋꯥꯏꯗꯨꯕꯨ ꯅꯤꯖꯕ ꯃꯇꯝꯗ, ꯃꯇꯝ ꯆꯨꯞꯄꯗ ꯊꯋꯥꯏꯁꯤꯕꯨ ꯑꯩꯅ ꯁꯦꯟꯅꯒꯅꯤ ꯋꯥꯁꯛꯈꯤꯕ ꯉꯁꯤꯗꯤ ꯀꯥꯏꯔꯕ꯫ ꯏꯆꯥꯗꯣ ꯁꯣꯏꯗꯅ ꯑꯋꯥꯐꯝꯗ ꯇꯥꯔꯝꯂꯒꯅꯤ꯫ ꯃꯈꯥ ꯇꯥꯔꯛꯂꯤ ꯂꯩꯁꯦꯝꯕꯅ, "ꯇꯣꯝꯕ, ꯀꯔꯤꯒꯤꯅꯣ ꯑꯁꯨꯛ ꯀꯨꯏꯕꯁꯦ ꯑꯩꯉꯣꯟꯗ ꯄꯥꯎ ꯄꯤꯔꯛꯇ꯭ꯔꯤꯕꯗꯤ? ꯏꯆꯥꯗꯣ ꯅꯈꯣꯏ ꯑꯅꯤꯅ ꯑꯗꯨꯛ ꯅꯨꯡꯉꯥꯏꯇꯕꯗꯨ ꯎꯕꯗ ꯏꯕꯦꯝꯃꯒꯤ ꯃꯃꯤꯠꯇ ꯃꯆꯥ ꯎ ꯍꯥꯏꯗꯨꯅ ꯇꯝꯂꯝꯗ꯭ꯔꯕꯗꯨꯗ ꯅꯨꯡꯉꯥꯏꯇꯅ ꯏꯆꯥꯕꯨ ꯅꯈꯣꯏꯒꯤ ꯅꯐꯝꯗ ꯈꯨꯠꯃꯛꯅ ꯁꯤꯟꯅꯕꯅꯤ꯫ ꯑꯗꯨꯕꯨ ꯏꯆꯥꯗꯣ ꯃꯄꯥ ꯑꯩꯅ ꯑꯋꯥꯐꯝꯗ ꯑꯁꯨꯛ ꯀꯨꯏꯅ ꯊꯝꯂꯕ?" ꯇꯣꯝꯕꯅ, "ꯑꯣꯖꯥ, ꯑꯁꯨꯛ ꯀꯨꯏꯕꯁꯦ ꯑꯣꯖꯥꯗ ꯑꯩꯅ ꯍꯪꯅꯤꯡꯕ ꯋꯥꯐꯝ ꯑꯃ ꯉꯁꯤ ꯐꯥꯎꯕ ꯂꯣꯠꯇꯨꯅ ꯂꯩꯖꯔꯤ꯫ ꯉꯁꯤ ꯍꯪꯖꯔꯒꯦ꯫ ꯏꯆꯥ ꯉꯥꯟꯕꯒꯤ ꯃꯃꯥ ꯀꯔꯤ ꯊꯧꯗꯣꯛ ꯊꯣꯛꯈ꯭ꯔꯕꯒꯦ?" ꯂꯩꯁꯦꯝꯕꯅ, "ꯇꯣꯝꯕ, ꯅꯈꯣꯏꯒꯤ ꯅꯐꯝꯗ ꯍꯥꯏꯗꯕꯅꯤ, ꯈꯪꯕꯒꯤ ꯃꯊꯧ ꯇꯥꯗꯦ ꯍꯥꯏꯗꯅ ꯑꯩꯅ ꯅꯐꯝꯗ ꯁꯤꯟꯅꯈꯤꯕ ꯑꯉꯥꯡ ꯅꯋꯥꯗꯨ ꯇꯥꯏꯕꯪ ꯃꯤꯑꯣꯏꯕꯅ ꯄꯣꯛꯄ ꯅꯋꯥ ꯅꯠꯇꯦ꯫ ꯂꯥꯏꯔꯦꯝꯕꯤ ꯃꯁꯥꯃꯛꯅ ꯏꯈꯨꯠꯇ ꯁꯤꯟꯅꯔꯛꯈꯤꯕꯅꯤ꯫ ꯃꯇꯝꯗꯨꯗ ꯑꯩꯅ ꯂꯥꯏꯔꯦꯝꯕꯤ ꯏꯃꯥꯒꯤ ꯃꯐꯝꯗ ꯍꯥꯏꯖꯈꯤ, ꯑꯉꯥꯡꯁꯤꯕꯨ ꯑꯩꯅ ꯁꯦꯟꯅꯒꯅꯤꯗꯅ꯫ ꯑꯗꯨꯕꯨ ꯉꯁꯤꯗꯤ ꯑꯀꯥꯎ ꯄꯔꯩ ꯆꯟꯗꯨꯅ ꯏꯆꯥꯕꯨ ꯅꯤꯡꯁꯤꯡꯂꯨꯗ꯭ꯔꯦ" ꯁꯤ ꯍꯥꯏꯗꯨꯅ ꯀꯞꯆꯔꯤ꯫ ꯇꯣꯝꯕꯅ, "ꯑꯣꯖꯥ ꯃꯥꯏꯕ, ꯏꯆꯥꯁꯤꯕꯨ ꯑꯃꯨꯛꯇ ꯀꯟꯕꯤꯌꯨ꯫ ꯊꯦꯡꯊꯔꯒꯅꯨ ꯑꯣꯖꯥ, ꯏꯆꯥꯁꯤꯡꯕꯨ ꯀꯟꯕꯤꯔꯣ꯫" ꯂꯩꯁꯦꯝꯕꯅ, "ꯆꯤꯡꯗꯨꯗ ꯀꯅꯥꯁꯨ ꯆꯪꯅꯗꯕꯅꯤ꯫ ꯃꯇꯝꯗꯨꯗ ꯑꯃꯥꯏꯕ ꯈꯣꯏꯔꯨꯕꯨ ꯃꯐꯝꯗꯨꯗ ꯂꯥꯏꯔꯦꯝꯕꯤꯒꯤ ꯃꯇꯦꯡꯅ ꯊꯥꯈꯤꯕꯅꯤ꯫ ꯋꯥꯐꯝꯁꯤ ꯑꯩꯅ ꯅꯈꯣꯏꯗ ꯇꯝꯂꯝꯂꯕꯗꯤ ꯉꯁꯤ ꯊꯣꯛꯂꯤꯕꯁꯤ ꯊꯣꯛꯂꯝꯂꯣꯏꯗꯕꯅꯤ꯫ ꯑꯗꯨꯕꯨ ꯍꯧꯈ꯭ꯔꯕꯗꯤ ꯍꯧꯈ꯭ꯔꯦ꯫ ꯏꯆꯥꯗꯣ ꯍꯤꯡꯂꯤ ꯍꯥꯏꯕꯗꯤ ꯂꯥꯏꯔꯦꯝꯕꯤ ꯃꯥꯒꯤ ꯃꯇꯦꯡꯅ ꯑꯩꯅ ꯈꯪꯏ꯫ ꯍꯧꯖꯤꯛꯃꯛ ꯑꯋꯥꯡ ꯆꯤꯡꯗ ꯆꯠꯇꯨꯅ ꯏꯆꯥꯁꯤꯡ ꯑꯗꯨꯕꯨ ꯀꯜꯂꯨꯔꯁꯤ꯫" ꯁꯤ ꯍꯥꯏꯗꯅ ꯑꯃꯥꯏꯕ ꯂꯩꯁꯦꯝꯕ ꯑꯃꯗꯤ ꯇꯣꯝꯕ ꯃꯈꯣꯏ ꯑꯅꯤꯇꯃꯛ ꯆꯤꯡꯗꯨꯗ ꯂꯥꯛꯂꯤ꯫ ꯁꯣꯝꯗꯅ ꯀꯝꯗꯧꯔꯤ, ꯃꯔꯨꯞ ꯃꯉꯥ ꯑꯗꯨ ꯀꯔꯤꯁꯨ ꯄꯤꯖꯔꯛꯇꯕꯅ ꯃꯈꯣꯏ ꯃꯔꯤꯗꯤ ꯌꯥꯝꯅ ꯃꯁꯥ ꯁꯣꯛꯆꯜꯂꯤ꯫ ꯑꯗꯨꯕꯨ ꯉꯥꯟꯕꯗꯤ ꯃꯁꯥꯗ ꯀꯔꯤꯒꯨꯝꯕ ꯏꯊꯤꯜ ꯑꯃ ꯇꯠꯇꯅ ꯐꯥꯎꯔꯛꯂꯤ꯫ ꯃꯥꯒꯤ ꯋꯥꯈꯜꯗ ꯐꯥꯎꯔꯤꯕꯁꯤ ꯃꯁꯥꯅꯗꯤ ꯀꯔꯤꯅꯣꯏꯗꯅ ꯈꯪꯖꯗꯦ꯫ ꯑꯗꯨꯕꯨ ꯃꯥꯒꯤ ꯊꯃꯣꯏꯗ ꯃꯥꯕꯨ ꯀꯟꯕ ꯂꯥꯛꯀꯅꯤ ꯍꯥꯏꯕꯁꯤ ꯃꯁꯥꯗ ꯂꯦꯞꯄ ꯂꯩꯇꯅ ꯊꯥꯖꯔꯤ꯫ ꯁꯨꯝꯅ ꯂꯩꯁꯦꯝꯕ ꯑꯃꯗꯤ ꯇꯣꯝꯕ ꯆꯤꯡꯗꯨ ꯌꯧꯔꯛꯇꯨꯅ ꯀꯥꯕ ꯍꯧꯒꯦꯗꯅ ꯆꯤꯡꯗꯨꯗ ꯃꯈꯣꯡ ꯍꯦꯛ ꯊꯦꯡꯕꯒ ꯃꯁꯥꯗ ꯑꯀꯟꯕ ꯁꯥꯎꯝ ꯑꯃ ꯐꯥꯎꯏ꯫ ꯁꯥꯎꯝꯗꯣ ꯍꯥꯟꯅ ꯈꯪꯂꯔꯕ ꯂꯩꯁꯦꯝꯕꯅ ꯀꯔꯤꯁꯨ ꯑꯀꯤꯕ ꯌꯥꯎꯗꯅ ꯆꯤꯡꯗꯨ ꯂꯦꯞꯇꯅ ꯀꯥꯔꯛꯂꯤ꯫ ꯑꯃꯥꯏꯕ ꯈꯣꯏꯔꯨꯁꯨ ꯈꯪꯂꯤ, ꯃꯐꯝꯁꯤꯗ ꯃꯇꯤꯛ ꯃꯌꯥꯏ ꯂꯩꯔꯤꯕ ꯀꯅꯥꯒꯨꯝꯕ ꯑꯃ ꯂꯥꯛꯂꯔꯦ ꯍꯥꯏꯕ꯫ ꯃꯇꯝꯁꯤꯗ ꯃꯈꯣꯏ ꯃꯉꯥꯕꯨ ꯍꯥꯠꯂꯒꯦꯗꯅ ꯃꯈꯨꯠꯇ ꯊꯥꯡ ꯑꯃ ꯄꯥꯏꯗꯨꯅ ꯉꯥꯟꯕꯒꯤ ꯃꯁꯥꯗ ꯍꯥꯟꯅ ꯇꯥꯞ ꯄꯥꯏꯗꯨꯅ ꯆꯤꯡꯊꯣꯛꯀꯦ ꯇꯧꯏ꯫ ꯃꯇꯝꯁꯤꯗ ꯃꯥꯅ ꯍꯥꯟꯅ ꯐꯪꯈꯤꯕ ꯃꯩꯁꯥ ꯑꯗꯨꯒꯨꯝ ꯃꯈꯨꯠꯇꯨꯅ ꯃꯩꯅ ꯄꯣꯛꯄꯒꯨꯝꯅ ꯀꯟꯅ ꯁꯥꯔꯛꯂꯤ꯫ ꯃꯇꯧꯗꯨꯗ ꯑꯃꯥꯏꯕ ꯈꯣꯏꯔꯨ ꯍꯧꯖꯤꯛꯇ ꯋꯥꯈꯜ ꯇꯥꯔꯤ꯫ ꯃꯥꯅ ꯅꯍꯥꯟꯗꯒꯤ ꯊꯤꯔꯛꯂꯤꯕ ꯅꯤꯄꯥ ꯃꯆꯥ ꯑꯁꯤ ꯃꯁꯤ ꯑꯣꯏꯒꯅꯤ ꯈꯟꯅ ꯉꯥꯟꯕꯒꯤ ꯊꯋꯥꯏ ꯃꯤ ꯀꯧꯊꯣꯛꯅꯕ ꯐꯝꯊꯔꯛꯄꯗ ꯉꯥꯏꯔꯤ꯫ ꯅꯥꯀꯟꯗꯒꯤ ꯂꯩꯁꯦꯝꯕꯅ ꯎꯇꯨꯞ ꯑꯃꯅ ꯊꯣꯝꯊꯔꯛꯏ꯫ ꯆꯩꯅꯥꯗꯨ ꯈꯥꯡꯕ ꯉꯝꯗ ꯑꯃꯥꯏꯕ ꯈꯣꯏꯔꯨ ꯋꯥꯈꯜ ꯃꯥꯡꯗꯨꯅ ꯇꯥꯈ꯭ꯔꯦ꯫ ꯇꯣꯝꯕꯅ ꯄꯨꯔꯛꯂꯤꯕ ꯏꯁꯤꯡꯗꯨꯕꯨ ꯄꯤꯊꯛꯇꯨꯅ ꯃꯁꯥꯗ ꯄꯨꯜꯂꯤꯕꯁꯤꯡꯗꯨ ꯂꯧꯊꯣꯛꯄꯤꯔꯤ꯫ ꯂꯩꯁꯦꯝꯕꯅ, "ꯇꯣꯝꯕ, ꯏꯁꯤꯡꯗꯣ ꯈꯔ ꯍꯩꯖꯤꯜꯂꯨ, ꯒ꯭ꯌꯥꯟ ꯂꯥꯛꯅꯅꯕ꯫ ꯒ꯭ꯌꯥꯟꯒ ꯃꯥꯡꯈꯤꯕ ꯌꯥꯕ ꯅꯠꯇꯦ, ꯈꯔ ꯑꯣꯠꯂꯒ ꯍꯥꯠꯁꯤ꯫" ꯁꯨꯝꯅ ꯇꯣꯝꯕꯅ ꯏꯁꯤꯡꯗꯨ ꯈꯣꯏꯔꯨꯒꯤ ꯃꯃꯥꯏꯗ ꯈꯔ ꯍꯩꯖꯤꯜꯂꯤ꯫ ꯑꯗꯨꯕꯨ ꯑꯃꯥꯏꯕ ꯈꯣꯏꯔꯨ ꯋꯥꯈꯜ ꯂꯥꯛꯇ꯭ꯔꯤ꯫ ꯃꯇꯝꯁꯤꯗ ꯁꯪꯗꯨꯒꯤ ꯃꯄꯥꯜꯗ ꯑꯉꯛꯄ ꯐꯪꯅ ꯁꯞꯇ꯭ꯔ ꯀꯌꯥ ꯑꯃ ꯇꯧꯔꯛꯄꯅꯤ꯫ ꯍꯦꯛꯇ ꯂꯩꯔꯤꯕ ꯎꯌꯥꯝꯁꯤ ꯇꯦꯛꯀꯗꯕꯒꯤ ꯃꯑꯣꯡꯗ ꯐꯦꯔꯦ ꯐꯦꯔꯦ ꯍꯥꯏꯔꯤ꯫ ꯂꯩꯔꯤꯕ ꯃꯈꯣꯏꯁꯤꯡꯗꯨꯁꯨ ꯀꯤꯕꯅ ꯃꯁꯥꯗꯨ ꯊꯛ ꯊꯛ ꯅꯤꯛꯂꯤ꯫ ꯑꯗꯨꯕꯨ ꯑꯃꯥꯏꯕ ꯂꯩꯁꯦꯝꯕꯗꯤ ꯈꯪꯏ, ꯈꯣꯏꯔꯨꯅ ꯂꯣꯏꯅꯕ ꯂꯥꯏꯃꯨꯁꯤꯅ ꯇꯧꯔꯤꯕꯅꯤ ꯍꯥꯏꯕꯗꯨ꯫ ꯂꯩꯁꯦꯝꯕꯅ, "ꯀꯤꯒꯅꯨ, ꯀꯔꯤꯁꯨ ꯇꯧꯔꯛꯂꯣꯏ꯫ ꯃꯨꯠꯂꯝꯗꯥꯏ ꯊꯧꯃꯩꯅ ꯌꯥꯝꯅ ꯉꯥꯜꯂꯤ ꯍꯥꯏꯕꯗꯨꯅꯤ꯫ ꯃꯈꯣꯏꯁꯨ ꯉꯁꯤꯅ ꯂꯣꯏꯔꯕꯅꯤ꯫" ꯁꯤ ꯍꯥꯏꯗꯨꯅ ꯇꯣꯝꯕꯅ ꯄꯥꯏꯔꯤꯕ ꯏꯁꯤꯡꯗꯨ ꯂꯧꯗꯨꯅ ꯂꯥꯏꯋꯥ ꯈꯔ ꯁꯣꯜꯂꯒ ꯑꯀꯣꯏꯕꯗꯨꯗ ꯈꯔ ꯆꯥꯏꯊꯣꯛꯏ꯫ ꯂꯩꯁꯦꯝꯕꯅ, "ꯃꯁꯤꯒꯤ ꯃꯤꯐꯠꯇꯁꯤ ꯍꯤꯡꯅ ꯊꯝꯂꯝꯕꯗ ꯃꯇꯨꯡꯗ ꯃꯍꯥꯛ ꯑꯇꯣꯞꯄꯗ ꯑꯃꯨꯛ ꯇꯧꯔꯛꯀꯗꯣꯏ ꯁꯔꯨꯛ ꯃꯐꯝꯁꯤꯗ ꯑꯔꯣꯏꯕ ꯑꯣꯏꯖꯔꯁꯅꯨ꯫" ꯁꯤ ꯍꯥꯏꯔꯒ ꯁꯪꯗꯨꯒꯤ ꯃꯅꯨꯡꯗ ꯂꯩꯔꯤꯕ ꯈꯣꯏꯔꯨ ꯌꯥꯎꯅ ꯄꯨꯟꯅ ꯃꯩ ꯊꯥꯗꯣꯛꯂꯤ ꯁꯪꯗꯨ꯫ ꯑꯃꯥꯏꯕ ꯈꯣꯏꯔꯨꯅ ꯑꯔꯣꯏꯕ ꯑꯣꯏꯈ꯭ꯔꯕꯗ ꯃꯥꯒ ꯂꯣꯏꯅꯔꯝꯕ ꯂꯥꯏꯃꯨꯗꯨꯁꯨ ꯑꯗꯨꯃꯛ ꯃꯐꯝꯗꯨꯗꯒꯤ ꯃꯥꯡꯈ꯭ꯔꯦ꯫ ꯑꯃꯥꯏꯕ ꯂꯩꯁꯦꯝꯕꯅ ꯇꯧꯗꯨꯅ ꯃꯈꯣꯏ ꯄꯨꯟꯅ ꯈꯨꯜꯗꯨꯗ ꯍꯜꯂꯛꯂꯦ꯫ ꯃꯆꯥꯁꯤꯡꯒꯤ ꯐꯤꯕꯝꯗꯨ ꯎꯕꯗ ꯃꯃꯥ ꯃꯄꯥ ꯑꯣꯏꯔꯤꯕꯁꯤꯡꯗꯤ ꯑꯣ ꯈꯣꯡ ꯃꯈꯩ ꯀꯞꯂꯤ꯫ ꯑꯗꯨꯕꯨ ꯉꯥꯟꯕ ꯃꯥꯗꯤ ꯀꯔꯤꯁꯨ ꯇꯧꯖꯕ ꯅꯠꯇꯦ꯫ ꯁꯨꯝꯅ ꯂꯩꯁꯦꯝꯕ ꯑꯃꯗꯤ ꯉꯥꯟꯕ ꯍꯥꯟꯅꯁꯨ ꯈꯪꯅꯈꯤꯕ ꯑꯣꯏꯕꯅ ꯍꯔꯥꯎꯅ ꯋꯥꯔꯤ ꯋꯥꯇꯥꯏ ꯀꯌꯥ ꯑꯃ ꯁꯥꯔꯤ꯫ ꯋꯥꯔꯤꯗꯨꯒꯤ ꯃꯔꯛ ꯊꯠꯇꯨꯅ ꯏꯕꯦꯝꯍꯜꯅ ꯉꯥꯟꯕ ꯃꯥꯒꯤ ꯍꯧꯔꯛꯐꯝꯕꯨ ꯃꯌꯦꯛ ꯁꯦꯡꯅ ꯇꯥꯛꯂꯤ꯫ ꯍꯧꯖꯤꯛꯇꯤ ꯉꯥꯟꯕꯁꯨ ꯈꯪꯂꯤ, ꯑꯃꯥꯏꯕ ꯈꯣꯏꯔꯨꯅ ꯃꯥꯒꯤ ꯃꯐꯝꯗ ꯁꯣꯛꯄꯗ ꯆꯩꯅꯥ ꯐꯥꯎꯈꯤꯕꯒꯤ ꯃꯔꯝ꯫ ꯑꯗꯨꯝꯅ ꯂꯥꯏꯔꯦꯝꯕꯤ ꯃꯥꯒꯤ ꯃꯐꯝꯗ ꯑꯉꯝꯕ ꯈꯔ ꯅꯨꯡꯇꯤꯒꯤ ꯉꯥꯟꯕ ꯃꯁꯥꯃꯛ ꯆꯠꯅ ꯀꯠꯆꯗꯨꯅ ꯂꯩꯁꯦꯝꯕ ꯑꯃꯗꯤ ꯉꯥꯟꯕ ꯃꯈꯣꯏ ꯏꯃꯨꯡ ꯄꯨꯟꯅ ꯅꯨꯡꯉꯥꯏꯅ ꯍꯤꯡꯃꯤꯟꯅꯈꯤ꯫ ꯑꯃꯥꯏꯕ ꯈꯣꯏꯔꯨ ꯃꯥꯁꯨ ꯂꯃꯟ ꯈꯨꯝꯒꯦ ꯈꯜꯂꯨꯕ ꯈꯨꯠ ꯐꯥꯎꯕ ꯊꯥꯕ ꯅꯪꯗ ꯃꯥꯅ ꯇꯧꯖꯔꯨꯕꯒꯤ ꯃꯍꯩ ꯐꯪꯖꯗꯨꯅ ꯂꯥꯏꯔꯝꯂꯦꯟ ꯌꯥꯎꯉꯝꯗ ꯌꯥꯝꯅ ꯄꯦꯟꯗꯅ ꯆꯤꯡꯗꯨꯗꯒꯤ ꯍꯦꯟꯇꯣꯛꯄ ꯐꯥꯎꯕ ꯉꯝꯗ ꯑꯗꯨꯃꯛ ꯀꯅꯥꯁꯨ ꯆꯪꯅꯗ꯭ꯔꯕ ꯆꯤꯡ ꯑꯣꯏꯗꯨꯅ ꯂꯩꯈꯤ꯫ ꯃꯇꯥꯡ ꯑꯁꯤꯗ ꯋꯥꯔꯤꯁꯤ ꯃꯄꯨꯡ ꯐꯥꯅ ꯂꯣꯏꯁꯤꯟꯖꯔꯤ꯫ ꯃꯌꯥꯝꯕꯨ ꯑꯃꯨꯛꯀ ꯍꯟꯅ ꯕꯤꯀꯥꯁ NBSꯅ ꯏꯀꯣꯛ ꯅꯣꯟꯅ ꯈꯨꯔꯨꯝꯖꯔꯤ꯫